ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ MBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯃꯅꯤꯡꯒꯤ ꯎꯃꯪ ꯍꯥꯏꯔꯤꯕ ꯋꯥꯔꯤ ꯑꯁꯤꯒꯤ ꯑꯅꯤꯁꯨꯕ ꯑꯃꯗꯤ ꯑꯔꯣꯏꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤꯔꯣ꯫ ꯅꯨꯡꯊꯤꯜꯒꯤ ꯃꯇꯝ ꯑꯗꯨꯗꯒꯤ ꯍꯧꯅ ꯃꯅꯦꯝ ꯑꯣꯏꯔꯤꯕꯤ, ꯑꯍꯜ ꯑꯣꯏꯔꯕꯤ ꯃꯍꯥꯛꯇꯤ ꯃꯃꯧ ꯅꯨꯄꯤꯒꯤ ꯃꯑꯣꯡ ꯃꯇꯧ ꯑꯍꯣꯡꯕ ꯀꯌꯥ ꯑꯗꯨꯕꯨ ꯈꯜꯂꯨ ꯈꯜꯂꯨꯔꯒ ꯃꯁꯥꯁꯤ ꯌꯨꯝ ꯑꯁꯤꯗ ꯂꯩꯇꯥꯅ ꯂꯩꯕ ꯉꯝꯗ꯭ꯔꯦ꯫ ꯉꯁꯥꯏ ꯑꯌꯨꯛꯁꯨ ꯃꯉꯥꯏꯔꯦ, ꯆꯥꯛ ꯆꯥꯕ ꯃꯇꯝꯗ ꯃꯅꯦꯝꯄꯣꯛ ꯑꯗꯨꯅ ꯆꯥꯛꯇꯣ ꯈꯣꯠꯊ ꯈꯣꯠꯊꯔꯒ ꯆꯥꯕ ꯃꯇꯝꯗ ꯆꯥꯛꯂꯨꯛ ꯃꯌꯥꯏꯗꯨꯗ ꯃꯨꯁꯤꯟ ꯃꯨꯕ ꯃꯩꯇꯥꯜ ꯑꯃ ꯐꯨꯝꯗꯨꯅ ꯂꯩꯔꯝꯈꯤ꯫ ꯃꯩꯇꯥꯜ ꯑꯗꯨꯕꯨ ꯃꯈꯨꯠ ꯑꯗꯨꯅ ꯄꯥꯏꯔꯒ ꯂꯧꯈꯠꯂꯦ ꯍꯥꯏꯔꯒ ꯃꯃꯧ ꯅꯨꯄꯤ ꯂꯣꯏꯇꯥꯡꯗ ꯋꯥ ꯍꯪꯒꯦꯗꯅ ꯌꯦꯡꯂꯨꯕ ꯃꯇꯝꯗ ꯃꯃꯤꯠ ꯈꯥꯅ ꯃꯃꯧ ꯅꯨꯄꯤ ꯃꯉꯣꯟꯗ ꯅꯣꯛꯈꯤ ꯅꯣꯛꯈꯤ ꯇꯧꯔꯒ ꯌꯦꯡꯂꯒ ꯂꯩꯔꯝꯃꯤ꯫ ꯃꯗꯨ ꯎꯕꯗ ꯃꯍꯥꯛꯇꯤ ꯃꯈꯨꯠꯅ ꯄꯥꯏꯔꯤꯕ ꯃꯩꯇꯥꯟꯗꯣ ꯈꯪꯍꯧꯗꯅ ꯄꯨꯈꯝ ꯄꯥꯟꯗ ꯊꯥꯗꯈꯤ꯫ ꯑꯗꯨꯒ ꯌꯦꯡꯁꯤꯟꯅꯗꯕ ꯎꯁꯤꯟꯅꯗꯕ ꯁꯥꯗꯨꯅ ꯆꯥꯛ ꯑꯗꯨ ꯈꯔ ꯆꯥꯔꯦ ꯍꯥꯏꯔꯒ ꯍꯧꯒꯠꯂꯛꯈꯤꯕꯅꯤ꯫ ꯄꯨꯝꯅꯃꯛ ꯑꯁꯤ ꯃꯆꯥꯅꯤꯄꯥꯗ ꯍꯥꯏꯔꯨꯔꯕꯁꯨ ꯀꯥꯟꯅꯔꯣꯏ, ꯋꯥꯊꯤ ꯇꯥꯗꯨꯅ ꯇꯣꯛꯀꯅꯤ ꯈꯜꯂꯗꯅ ꯍꯥꯏꯗ꯭ꯔꯦꯗꯣ ꯃꯍꯥꯛꯇꯤ꯫ ꯑꯩꯕꯨ ꯑꯁꯨꯝꯅ ꯑꯗꯨꯃꯛ ꯂꯩꯔꯒꯗ꯭ꯔꯅꯦ? ꯉꯁꯥꯏ ꯃꯥꯏꯕ ꯋꯥꯡꯊꯧꯅ ꯍꯥꯏꯔꯛꯂꯤꯕꯗꯨꯗꯤ ꯑꯃꯨꯛꯇꯪꯗꯤ ꯃꯅꯥꯛꯇ ꯄꯨꯔꯛꯎ ꯍꯥꯏꯕꯅꯤ꯫ ꯑꯗꯨꯕꯨ ꯑꯩꯒꯤ ꯏꯆꯥ ꯅꯤꯄꯥꯁꯤꯅ ꯌꯥꯗ꯭ꯔꯦꯗꯣ꯫ ꯀꯔꯤꯕꯨ ꯊꯣꯛꯂꯒꯕ ꯍꯦ ꯇꯥꯏꯕꯪ ꯁꯦꯝꯕꯤꯕ ꯃꯄꯨ? ꯑꯐ ꯐꯠꯇꯕ ꯄꯨꯝꯅꯃꯛ ꯅꯍꯥꯛꯅ ꯇꯝꯕꯤꯕ ꯉꯥꯛꯇꯅꯤ꯫ ꯑꯐꯕꯇ ꯑꯣꯏꯍꯟꯕꯤꯌꯨꯀꯣ ꯏꯃꯧ ꯅꯨꯄꯤꯒꯤ ꯄꯨꯟꯁꯤꯗ꯫ ꯁꯤ ꯍꯥꯏꯗꯅ ꯃꯥꯡꯒꯣꯜ ꯑꯗꯨꯗ ꯐꯝꯅ ꯃꯍꯥꯛ ꯅꯨꯡꯊꯤꯜ ꯑꯗꯨꯗ ꯂꯩꯔꯤ꯫ ꯃꯇꯝ ꯑꯁꯤꯗ "ꯏꯃꯥ" ꯍꯥꯏꯗꯅ ꯈꯪꯀꯧ ꯀꯧꯔꯛꯏ꯫ ꯃꯃꯥꯏꯗꯨ ꯅꯣꯡꯈꯠꯂꯒ ꯌꯦꯡꯂꯨꯕ ꯃꯇꯝꯗ ꯃꯃꯧ ꯅꯨꯄꯤꯗꯣ ꯃꯅꯥꯛꯇ ꯂꯦꯞꯂꯒ ꯂꯩꯔꯝꯃꯤ꯫ ꯈꯪꯕꯣꯏ ꯀꯩꯕꯣꯏ ꯄꯥꯈꯠꯅ, "ꯑꯍꯥ, ꯀꯔꯤ ꯍꯥꯏꯕ ꯏꯕꯦꯝꯃ?" "ꯏꯃꯥ, ꯏꯃꯥꯕꯨ ꯏꯁꯥ ꯌꯥꯝ ꯅꯨꯡꯉꯥꯏꯇ꯭ꯔꯕꯗꯤ ꯄꯣꯊꯥꯕꯤꯔꯣ ꯂꯥꯎꯗꯅ, ꯅꯃꯧꯅ ꯈꯣꯡ ꯈꯨꯠ ꯅꯝꯂꯒ ꯁꯦꯕꯥ ꯇꯧꯖꯒꯦ꯫" "ꯏꯕꯦꯝꯃ, ꯑꯩ ꯌꯥꯔꯅꯤꯗ꯫" "ꯌꯥꯔꯣꯏꯌꯦ, ꯂꯥꯛꯑꯣ ꯏꯃꯥ꯫" ꯁꯤ ꯍꯥꯏꯔꯒ ꯃꯅꯦꯝꯕꯣꯛꯀꯤ ꯃꯈꯨꯠ ꯁꯝꯂꯒ ꯏꯃꯨꯡꯗ ꯄꯨꯁꯤꯜꯂꯛꯏ꯫ ꯃꯇꯝ ꯑꯁꯤꯗ ꯁꯦꯂꯨꯡꯕꯁꯨ, "ꯍꯥ, ꯏꯃꯥꯒꯤ ꯁꯦꯕꯥ ꯇꯧꯕꯤꯒꯦ ꯍꯥꯏꯔꯤꯕ꯭ꯔꯣ? ꯇꯧ ꯇꯧ, ꯏꯃꯥꯗꯣ ꯃꯁꯥ ꯅꯨꯡꯉꯥꯏꯇꯦꯗꯅ ꯍꯥꯏꯕꯅꯤ꯫ ꯃꯈꯣꯡ ꯃꯈꯨꯠ ꯈꯔ ꯈꯔ ꯅꯣꯏꯕꯤꯌꯨ꯫ ꯑꯗꯣ, ꯏꯃꯥ, ꯑꯩꯁꯨ ꯁ꯭ꯋꯥꯏꯐꯥꯎꯇꯪ ꯁꯨꯝ ꯏꯃꯥꯟꯅꯕ ꯑꯝꯇꯪ ꯎꯅꯔꯨꯈꯤꯒꯦ꯫ ꯀꯨꯏꯔꯦ ꯏꯃꯥꯟꯅꯕꯁꯤꯡ ꯎꯅꯗꯕ꯫ ꯑꯗꯣ ꯀꯨꯏꯔꯛꯂꯣꯏ ꯏꯃꯥ, ꯅꯃꯧ ꯅꯨꯄꯤꯒ ꯂꯩꯕꯤꯔꯝꯃꯨꯀꯣ꯫" "ꯏꯕꯨꯡꯉꯣ, ꯆꯠꯂꯨꯔꯣ, ꯆꯠꯂꯨꯔꯣ ꯃꯣꯏ ꯇꯥꯗ꯫ ꯑꯩ ꯏꯃꯥꯒ ꯁꯨꯝ ꯂꯩꯖꯔꯝꯒꯦ꯫" ꯃꯅꯦꯝꯒꯤ ꯋꯥꯗꯨ ꯊꯠꯂꯒ ꯍꯥꯏꯈ꯭ꯔꯦ꯫ "ꯍꯣꯏ ꯏꯃꯥ, ꯑꯩ ꯀꯨꯏꯔꯛꯂꯣꯏꯗ" ꯍꯥꯏꯔꯒ ꯁꯦꯂꯨꯡꯕꯁꯨ ꯊꯣꯛꯈ꯭ꯔꯦ꯫ ꯃꯅꯦꯝꯕꯣꯛ ꯑꯗꯨꯕꯨ ꯃꯅꯦꯝꯕꯣꯛꯀꯤ ꯐꯃꯨꯡꯗ ꯄꯨꯁꯤꯜꯂꯛꯂꯦ ꯍꯥꯏꯔꯒ ꯂꯣꯡꯈ꯭ꯔꯥꯛ ꯂꯣꯡꯅ ꯍꯤꯞꯍꯜꯂꯒ ꯈꯨꯌꯥ ꯑꯗꯨꯗ ꯐꯝ ꯃꯈꯣꯡ ꯑꯗꯨꯕꯨ ꯅꯣꯏꯕꯤꯔꯤ꯫ ꯀꯤꯔꯨꯝ ꯀꯤꯔꯨꯝ ꯃꯁꯥꯒ ꯅꯤꯛꯄ ꯃꯈꯩ ꯍꯅꯨꯕꯤ ꯑꯗꯨꯗꯤ ꯃꯃꯧ ꯅꯨꯄꯤ ꯂꯣꯏꯇꯥꯡꯗ ꯌꯦꯡꯂꯤ꯫ ꯂꯣꯏꯇꯥꯡꯁꯨ ꯅꯣꯛꯈꯤ ꯅꯣꯛꯈꯤ ꯃꯅꯦꯝꯗ ꯌꯦꯡꯅ ꯋꯥꯍꯩ ꯈꯔ ꯍꯥꯏꯔꯛꯂꯤ꯫ "ꯏꯃꯥ, ꯅꯃꯧꯅ ꯏꯁꯥ ꯅꯣꯏꯕꯁꯤꯕꯨ ꯅꯨꯡꯉꯥꯏꯇ꯭ꯔꯕ꯭ꯔꯥꯅꯦ? ꯏꯃꯥꯒꯤ ꯈꯣꯡ ꯈꯨꯠ ꯁꯥꯖꯤꯡ ꯇꯣꯏꯅ ꯍꯧꯕꯤꯗꯣ ꯁꯨꯃꯛ ꯇꯧꯔꯤꯕ꯭ꯔꯥ? ꯏꯕꯦꯝꯃ, ꯑꯩ ꯌꯥꯔꯅꯤ꯫ ꯅꯪ ꯅꯪꯒꯤ ꯇꯧꯗꯧꯕ ꯇꯧꯖꯔꯨꯔꯣ꯫ ꯑꯩ ꯃꯄꯥꯜꯗ ꯑꯣꯏꯅ ꯐꯝꯒꯦꯗꯅ꯫" "ꯌꯥꯔꯣꯏ ꯏꯃꯥ, ꯅꯝꯕ ꯍꯧꯕꯗ ꯉꯥꯏꯔꯤ꯫ ꯉꯥꯏꯍꯥꯛꯇꯪꯒ ꯅꯃꯧ ꯅꯝꯖꯈꯤꯒꯦ꯫" "ꯏꯕꯦꯝꯃ, ꯌꯥꯔꯅꯤ ꯑꯩꯕꯣ꯫" ꯃꯈꯨꯠ ꯑꯗꯨꯅ ꯐꯃꯨꯡ ꯅꯥꯀꯜꯗ ꯅꯝꯂꯒ ꯍꯧꯒꯠꯂꯛꯏ꯫ ꯑꯗꯨꯒ ꯃꯃꯧ ꯅꯨꯄꯤꯗ ꯌꯦꯡꯂꯨꯕ ꯃꯇꯝꯗ ꯃꯃꯧ ꯅꯨꯄꯤꯗꯨ ꯃꯃꯤꯠ ꯉꯥꯡꯁꯪ ꯉꯥꯡꯉꯩ ꯃꯉꯣꯟꯗ ꯁꯪꯅ ꯌꯦꯡꯂꯒ ꯂꯩꯔꯝꯃꯤ꯫ ꯊꯛ ꯊꯛ ꯅꯤꯛꯂꯦ ꯀꯤꯅ꯫ ꯃꯃꯧ ꯅꯨꯄꯤꯒꯤ ꯈꯣꯟꯖꯦꯜꯗꯣ ꯑꯅꯤ ꯑꯍꯨꯝ ꯊꯣꯛꯅ ꯑꯃꯨꯛ ꯑꯁꯨꯝꯅ, "ꯑꯩꯅ ꯌꯥꯔꯣꯏ ꯍꯥꯏꯔꯕꯗꯤ ꯌꯥꯔꯣꯏ꯫ ꯍꯤꯞꯄꯨ, ꯐꯖꯅ ꯍꯤꯞꯄꯨ꯫" "ꯏꯕꯦꯝꯃ, ꯅꯪꯅ ꯇꯧꯔꯤꯕꯁꯤꯕꯨ ꯀꯔꯤꯅꯣ? ꯏꯃꯥ!" ꯍꯥꯏꯗꯅ ꯀꯟꯅ ꯍꯦꯛ ꯂꯥꯎꯔꯛꯏ꯫ ꯃꯗꯨꯗꯒꯤ ꯈꯪꯍꯧꯗꯅ ꯍꯅꯨꯕꯤꯗꯣ ꯐꯝꯂꯝꯕꯗꯒꯤ ꯕꯝ ꯂꯥꯎꯅ ꯃꯁꯥꯗꯨ ꯇꯨꯊꯈꯤ꯫ ꯃꯁꯥꯅ ꯇꯨꯊꯒꯦꯅ ꯇꯨꯊꯕ ꯅꯠꯇꯦ, ꯁꯥꯐꯨ ꯑꯃꯒ ꯂꯣꯏꯅꯅ ꯃꯁꯥꯗ ꯏꯜꯂꯛꯄꯒꯨꯝ ꯇꯧꯔꯛꯄꯗꯒꯤ ꯐꯃꯨꯡꯗ ꯂꯣꯡꯈ꯭ꯔꯥꯛ ꯂꯣꯡꯈꯤꯕꯅꯤ꯫ ꯃꯁꯥ ꯊꯛ ꯊꯛ ꯅꯤꯛꯉꯩ ꯃꯄꯤ ꯏꯔꯥ ꯆꯦꯟꯅ ꯃꯃꯧ ꯅꯨꯄꯤꯗꯨꯗ ꯌꯦꯡꯂꯤ꯫ ꯃꯇꯝ ꯑꯁꯤꯗ ꯃꯃꯧ ꯅꯨꯄꯤ ꯈꯨꯌꯥꯗ ꯐꯝꯅ ꯃꯍꯥꯛꯀꯤ ꯃꯈꯣꯡ ꯅꯣꯏꯔꯝꯕꯗꯣ ꯇꯞꯅ ꯇꯞꯅ ꯃꯁꯥ ꯇꯥꯎꯈꯠꯂꯛꯄꯒꯨꯝ ꯃꯥꯂꯪ ꯑꯗꯨꯗ ꯇꯧꯈꯠꯂꯛꯏ꯫ ꯍꯅꯨꯕꯤ ꯑꯗꯨ ꯃꯈꯣꯜ ꯊꯣꯛꯅ ꯂꯥꯎꯕ ꯉꯝꯗꯈꯩ "ꯏ, ꯏ, ꯏ" ꯍꯥꯏꯗꯅ ꯅꯥꯍꯦꯔꯒ ꯌꯦꯡꯂꯒ ꯂꯩꯔꯤ ꯀꯤꯅ꯫ ꯂꯣꯏꯇꯥꯡꯒꯤ ꯃꯁꯥꯗꯨ ꯃꯝꯂꯤ ꯃꯝꯂꯤ ꯇꯧꯔꯕ ꯂꯥꯏꯀꯥ ꯑꯁꯤꯗ ꯍꯤꯞ ꯂꯩꯔꯤꯕꯤ ꯑꯍꯜ ꯑꯗꯨꯒꯤ ꯃꯃꯥꯏ ꯃꯄꯥ ꯑꯗꯨꯗ ꯄꯥꯏꯁꯤꯜꯂꯛꯂꯦꯗꯣ, ꯃꯁꯝ ꯏꯐꯥ ꯐꯥ ꯃꯈꯩ ꯃꯥꯂꯪꯗꯨꯗ ꯃꯈꯨꯠꯀꯗꯣ ꯐꯜꯂꯒ "ꯏ" ꯍꯥꯏꯗꯨꯅ ꯍꯅꯨꯕꯤꯗꯨꯗ ꯅꯥꯍꯦꯔꯤ ꯃꯃꯧ ꯅꯨꯄꯤꯒꯤ ꯐꯤꯕꯝꯗꯨ ꯎꯕꯗꯨꯗ꯫ "ꯏꯕꯦꯝꯃ, ꯏꯕꯦꯝꯃ, ꯑꯩ ꯀꯤ, ꯑꯩ ꯀꯤ!" ꯃꯃꯤꯠꯇꯨ ꯎꯏꯁꯜꯂꯒ ꯃꯁꯥꯗꯨ ꯅꯤꯛꯄꯗ ꯂꯣꯏꯔꯦ꯫ ꯃꯇꯝ ꯑꯁꯤꯗ, "ꯏꯃꯥ, ꯀꯩꯗꯧꯔꯒꯦ?" ꯃꯃꯤꯠ ꯈꯪꯄꯥꯡ ꯄꯥꯡꯂꯛꯄꯗ ꯃꯃꯧ ꯅꯨꯄꯤꯗꯨꯗꯤ ꯉꯁꯥꯏꯒꯤ ꯐꯤꯕꯝ ꯑꯗꯨꯗ ꯂꯩꯅ ꯃꯈꯣꯡ ꯑꯗꯨꯃꯛ ꯃꯦꯠꯂꯒ ꯂꯩꯔꯝꯃꯤ꯫ "ꯏꯃꯥꯕꯨ ꯀꯩꯗꯧꯕꯤꯔꯒꯦ?" ꯄ꯭ꯔꯞ ꯄ꯭ꯔꯞ ꯆꯪꯉꯛꯏ, ꯃꯃꯥꯒꯤ ꯃꯀꯣꯛꯇꯣ ꯅꯥꯟꯊꯕꯤꯔꯤ꯫ "ꯏꯃꯥ, ꯏꯃꯥꯁꯤ ꯍꯨꯃꯥꯡ ꯉꯥꯛꯇ ꯉꯥꯏꯔꯦ꯫ ꯑꯩ ꯏꯁꯤꯡ ꯈꯔ ꯄꯨꯊꯣꯛꯆꯔꯛꯀꯦꯀꯣ, ꯏꯁꯤꯡ ꯂꯧꯔꯨꯈꯤꯒꯦ" ꯍꯥꯏꯔꯒ ꯂꯣꯏꯇꯥꯡ ꯆꯥꯛꯈꯨꯝꯂꯣꯝꯗ ꯆꯪꯈꯤ꯫ ꯇꯥꯟꯖꯥꯗꯨ ꯂꯧꯔꯦ ꯍꯥꯏꯔꯒ ꯍꯅꯨꯕꯤ ꯑꯗꯨ ꯐꯨꯛ ꯂꯥꯎꯅ ꯃꯍꯥꯛ ꯍꯧꯒꯠꯂꯦ ꯍꯥꯏꯔꯒ ꯃꯣꯂꯤ ꯃꯣꯂꯤ ꯊꯣꯛꯂꯛꯂꯦ꯫ ꯑꯗꯨꯒ ꯃꯥꯡꯒꯣꯜꯒꯤ ꯐꯛ ꯑꯗꯨꯗ ꯇꯨꯃꯤꯟꯅ ꯐꯝꯂꯒ ꯏꯃꯨꯡ ꯑꯗꯨꯗ ꯀꯤꯔꯨꯝ ꯀꯤꯔꯨꯝ ꯌꯦꯡꯂꯤ꯫ ꯃꯇꯝ ꯑꯁꯤꯗ ꯃꯃꯧ ꯅꯨꯄꯤ ꯈꯨꯖꯥꯏ ꯑꯃꯗ ꯏꯁꯤꯡ ꯄꯤꯛ ꯊꯟꯅ ꯀꯜꯂꯤ ꯍꯥꯏꯔꯒ ꯊꯣꯛꯂꯛꯏ꯫ ꯃꯅꯦꯝꯒꯤ ꯃꯅꯥꯛꯇ ꯉꯦꯛ ꯐꯝꯂꯒ, "ꯁꯤ ꯏꯃꯥ, ꯏꯁꯤꯡꯁꯤ ꯑꯃꯨꯛꯇ ꯊꯛꯎ꯫ ꯀꯔꯝꯅꯅꯣ ꯏꯃꯥꯗꯤ ꯃꯐꯝ ꯑꯁꯤꯗ ꯂꯩꯔꯝꯂꯤꯕ? ꯑꯩꯅꯗꯤ ꯈꯣꯡꯁꯤ ꯅꯣꯏꯈꯤꯒꯦ ꯍꯥꯏꯔꯒ꯫ ꯂꯥꯛꯎ ꯏꯃꯥ, ꯆꯪꯁꯤ ꯂꯥꯛꯎ꯫" ꯃꯅꯦꯝꯒꯤ ꯈꯨꯗꯥꯡ ꯇꯥꯞ ꯄꯥꯏ꯫ "ꯏꯕꯦꯝꯃ, ꯑꯩ ꯁꯤꯗ ꯁꯨꯝ ꯂꯩꯔꯒꯦ꯫ ꯏꯃꯨꯡꯗ ꯆꯪꯕꯗ ꯑꯩ ꯏꯁꯥꯁꯦ ꯍꯨꯃꯥꯡ ꯌꯥꯝ ꯀꯥꯡꯉꯤ꯫ ꯑꯩ ꯂꯩꯔꯒꯦ, ꯏꯕꯨꯡꯉꯣꯁꯨ ꯂꯥꯛꯑꯅꯤꯗ꯫" ꯃꯃꯤꯠꯇꯣ ꯁꯪꯅ ꯁꯥꯎꯔꯞ ꯃꯅꯦꯝꯗꯨꯗ ꯃꯨꯟꯅ ꯌꯦꯡꯉꯤ꯫ ꯃꯈꯨꯠꯀꯗꯣ ꯊꯛ ꯊꯛ ꯅꯤꯛꯄ ꯃꯈꯩ ꯈꯨꯖꯥꯏꯗꯣ ꯊꯥꯡꯒꯠꯂꯦ ꯍꯥꯏꯔꯒ ꯏꯁꯤꯡ ꯊꯛꯂꯦ ꯍꯅꯨꯕꯤꯗꯣ꯫ ꯃꯇꯝ ꯑꯁꯤꯗ ꯈꯪꯍꯧꯗꯅ ꯅꯨꯄꯥ ꯃꯆꯥ ꯑꯃꯈꯛ ꯃꯈꯣꯡꯗꯣ ꯐꯟ ꯐꯟ ꯆꯣꯡꯂꯦ ꯍꯥꯏꯔꯒ ꯂꯥꯛꯂꯤ꯫ ꯑꯗꯨꯒ "ꯏꯕꯣꯛ, ꯏꯕꯣꯛ" ꯍꯥꯏꯗꯨꯅ ꯀꯧꯔꯛꯏ꯫ ꯃꯨꯟꯅ ꯌꯦꯡꯂꯝꯕ ꯂꯣꯏꯇꯥꯡ ꯃꯤꯠꯐꯝ ꯍꯣꯡꯈ꯭ꯔꯦ꯫ ꯍꯅꯨꯕꯤꯗꯨꯅ, "ꯀꯔꯤ, ꯀꯔꯤ ꯏꯕꯨꯡꯉꯣ?" "ꯏꯕꯣꯛ, ꯑꯩꯈꯣꯏ ꯃꯥꯅꯅꯦ, ꯏꯕꯣꯛꯇꯒꯤꯅꯦ, ꯇꯔꯦꯡ ꯂꯧꯔꯨꯆꯣꯅ ꯂꯥꯛꯏꯅꯦ꯫" "ꯍꯥ? ꯇꯔꯦꯡ? ꯅꯃꯥ ꯀꯕꯣꯛ ꯂꯩꯅ ꯇꯔꯦꯡ ꯄꯣꯔꯛꯑꯣ ꯍꯥꯏꯕ? ꯌꯥ, ꯉꯍꯥꯟꯁꯨ ꯍꯥꯏꯔꯝꯕꯅꯤꯅꯦ꯫ ꯏꯕꯣꯛꯇꯤ ꯀꯨꯏꯔꯦ ꯇꯔꯦꯡꯒ ꯁꯤꯖꯤꯟꯅꯗꯕ꯫ ꯌꯦꯅꯈꯥꯗ ꯌꯥꯜꯂꯒ ꯊꯝꯕꯅꯤ꯫ ꯅꯪꯕꯨ ꯇꯔꯦꯡꯗꯨꯕꯨ ꯄꯨꯕ ꯉꯝꯒꯗꯣꯔꯤꯕ꯭ꯔꯥꯅꯦ?" "ꯉꯝꯒꯅꯤ ꯑꯕꯣꯛ, ꯑꯗꯨꯗꯤ ꯑꯃꯨꯛꯇ ꯂꯧꯊꯕꯤꯌꯣ꯫" ꯍꯧꯒꯠꯀꯦ ꯇꯧꯏ ꯍꯅꯨꯕꯤꯗꯣ꯫ "ꯌꯥꯔꯅꯤ ꯏꯃꯥ, ꯅꯃꯧ ꯑꯣꯏꯅ ꯂꯧꯊꯣꯛꯆꯔꯨꯔꯒꯦ꯫" ꯄ꯭ꯔꯞ ꯄ꯭ꯔꯞ ꯌꯦꯅꯈꯥꯗ ꯆꯪꯈꯤ꯫ ꯑꯉꯥꯡ ꯑꯗꯣ ꯂꯣꯏꯇꯥꯡ ꯑꯁꯤꯗ ꯀꯤꯔꯨꯝ ꯀꯤꯔꯨꯝ ꯌꯦꯡꯂꯤ, ꯀꯔꯤꯒꯤꯅꯣꯗꯤ ꯈꯪꯗꯕꯤꯗ꯫ ꯌꯥꯜꯂꯤꯕ ꯇꯔꯦꯡꯗꯣ ꯂꯣꯏꯇꯥꯡꯅ ꯀꯤꯁꯤ ꯊꯥꯔꯦ ꯍꯥꯏꯔꯒ ꯂꯧꯊꯣꯛꯄꯤꯔꯤ꯫ ꯑꯗꯨꯒ ꯑꯉꯥꯡ ꯑꯗꯨꯗ ꯁꯦꯗꯨꯅ ꯄꯤ꯫ "ꯅꯪꯗꯤ ꯀꯅꯥꯒꯤ ꯅꯨꯄꯤꯅꯣ?" ꯑꯉꯥꯡꯗꯨ ꯏꯔꯤ ꯂꯤꯈꯩ ꯍꯪꯉꯤ꯫ "ꯑꯩꯃ, ꯑꯕꯨꯡꯉꯣ ꯃꯆꯥ, ꯑꯩꯗꯤ ꯅꯪꯒꯤ ꯀꯀꯥꯅꯦ, ꯀꯀꯥ ꯁꯦꯂꯨꯡꯕꯒꯤ ꯅꯨꯄꯤꯅꯦ꯫" "ꯅꯪꯗꯤ ꯅꯁꯛ ꯌꯥꯝ ꯐꯖꯩꯅ꯫" "ꯑꯁꯦꯡꯕꯒꯤꯔꯅꯦ?" "ꯌꯥꯝꯅ ꯐꯖꯩꯌꯦ꯫ ꯑꯗꯨꯗꯤ ꯁꯦ" ꯍꯥꯏꯗꯅ ꯐꯤꯖꯤꯗꯒꯤ ꯁꯦꯟ ꯑꯆꯣꯏꯕ ꯂꯨꯄꯥ 2 ꯆꯞꯄꯤ ꯑꯃ ꯂꯧꯊꯣꯛꯂꯦ ꯍꯥꯏꯔꯒ ꯑꯉꯥꯡ ꯑꯗꯨꯗ ꯄꯤ꯫ "ꯁꯦ ꯑꯗꯨꯗꯤ ꯑꯁꯤꯅꯅꯦ ꯉꯥꯃꯣꯛ ꯆꯥꯔꯨꯔꯣ꯫" "ꯑꯁꯦꯡꯕꯩꯔꯣ? ꯁꯦꯜꯁꯤꯗꯤ ꯌꯥꯝꯅ ꯌꯥꯝꯃꯤꯍꯦ꯫" "ꯆꯥꯖꯔꯨꯔꯣ, ꯆꯥꯖꯔꯨꯔꯣ, ꯆꯠꯂꯣ꯫" ꯁꯨꯝꯅ ꯑꯉꯥꯡ ꯑꯗꯨꯁꯨ ꯀꯤꯔꯨꯝ ꯀꯤꯔꯨꯝ ꯂꯩꯔꯝꯕꯗꯣ ꯁꯦꯜ ꯄꯤꯔꯛꯂꯕꯗꯨꯗ ꯇꯩꯔꯦꯡ ꯑꯗꯨ ꯄꯨꯔꯒ ꯍꯔꯥꯎ ꯍꯔꯥꯎ ꯆꯦꯟꯈꯤ꯫ ꯑꯍꯜ ꯑꯣꯏꯔꯕꯤ ꯃꯅꯦꯝꯗꯨꯗꯤ ꯀꯔꯤꯅꯣ ꯉꯁꯥꯏ ꯃꯍꯥꯛꯅ ꯎꯈ꯭ꯔꯤꯕꯗꯨꯕꯨ ꯍꯥꯏꯗꯅ ꯅꯤꯡꯁꯤꯡꯂꯒ ꯂꯩꯔꯤ꯫ ꯃꯃꯧ ꯅꯨꯄꯤꯒꯤ ꯃꯅꯥꯛꯇ ꯐꯝꯅ ꯃꯉꯣꯟꯗ ꯌꯦꯡꯂꯝꯕ ꯃꯤꯠꯌꯦꯡ ꯀꯔꯤꯒꯨꯝꯕ ꯑꯃꯗꯤ ꯇꯧꯔꯦ ꯍꯥꯏꯕꯁꯤ ꯈꯪꯂꯤ꯫ ꯑꯗꯨꯅ ꯃꯍꯥꯛ ꯋꯥꯡꯊꯧꯒꯤ ꯃꯅꯥꯛꯇ ꯆꯠꯅꯤꯡꯕꯅꯗꯤ ꯂꯣꯏꯔꯝꯃꯤ꯫ ꯃꯃꯧ ꯅꯨꯄꯤꯗꯨ ꯃꯅꯥꯛꯇ ꯐꯝꯂꯦ ꯍꯥꯏꯔꯒ ꯑꯃꯨꯛ ꯂꯩꯔꯤ꯫ ꯀꯤꯅ ꯀꯤꯅ ꯍꯅꯨꯕꯤ ꯑꯗꯨꯅ, "ꯕꯦꯝꯃ, ꯑꯩ ꯀꯩꯅꯣꯝꯇꯪ ꯍꯥꯏꯒꯦꯗꯅ꯫" "ꯍꯥꯏꯌꯣ ꯏꯃꯥ, ꯀꯔꯤꯅꯣ ꯂꯀꯛ ꯂꯀꯛ ꯇꯧꯔꯒ ꯂꯩꯔꯤꯕꯗꯤ?" "ꯕꯦꯝꯃ, ꯅꯪꯕꯨ ꯑꯃꯥꯏꯕ ꯋꯥꯡꯊꯧꯒꯤ ꯃꯅꯥꯛꯇ ꯑꯃꯨꯛꯇꯪꯗꯤ꯫" "ꯀꯔꯤꯒꯤꯅꯣ ꯏꯃꯥ, ꯑꯃꯥꯏꯕ ꯑꯃꯥꯏꯕ ꯍꯥꯏꯗꯅ ꯍꯥꯏꯔꯤꯕꯁꯤꯕꯣ? ꯅꯆꯥꯕꯨ ꯀꯩꯗꯧꯔꯕꯒꯦ?" "ꯑꯗꯨꯒꯤ ꯋꯥꯗꯨ ꯑꯃꯨꯛ ꯍꯟꯅ ꯄꯜꯂꯛꯀꯅꯨ꯫ ꯑꯩꯅ ꯍꯥꯏꯔꯤꯕꯁꯤꯅꯤꯀꯣ, ꯑꯃꯥꯏꯕꯒꯤ ꯋꯥ ꯄꯜꯂꯛꯂꯕꯗꯤ ꯏꯃꯥ, ꯑꯩꯗꯤ ꯀꯌꯥ ꯅꯨꯡꯉꯥꯏꯔꯣꯏꯗꯧꯅꯤ꯫" "ꯀꯔꯤꯅꯣꯅꯦ ꯏꯕꯦꯝꯃ, ꯅꯪꯒꯤ ꯋꯥꯉꯥꯡꯗꯨꯕꯨ ꯍꯥꯟꯅꯒ ꯃꯥꯟꯅꯗꯕ ꯑꯃ ꯏꯇꯧ ꯇꯧꯏꯅꯦ ꯅꯪꯕꯣ꯫ ꯅꯁꯥ ꯑꯁꯤꯗ ꯇꯤꯟꯌꯦꯠ ꯂꯥꯌꯦꯠꯄꯁꯨ ꯃꯥꯜꯂꯤ꯫ ꯑꯃꯨꯛꯇꯪꯗꯤ ꯏꯃꯥꯒ ꯑꯣꯏꯔꯕꯁꯨ ꯆꯠꯂꯨꯁꯤꯗꯅ꯫" "ꯏꯃꯥ, ꯋꯥ ꯃꯈꯥ ꯇꯥꯅꯒꯨꯝꯁꯤ" ꯍꯥꯏꯗꯅ ꯍꯧꯒꯠꯂꯒ ꯏꯃꯨꯡ ꯑꯗꯣꯝꯗ ꯁꯨꯛꯇꯣꯛꯂꯒ ꯆꯪꯈꯤ꯫ ꯃꯥꯅ ꯏꯃꯨꯡꯗ ꯆꯪꯈꯤꯕꯗꯨꯗ ꯈꯖꯤꯛꯇꯪꯗꯤ ꯑꯍꯜ ꯑꯣꯏꯕꯤꯗꯨ ꯁꯥꯐꯩ ꯋꯥꯈꯟꯗꯨ ꯃꯅꯥꯛꯇ ꯐꯝꯂꯗ꯭ꯔꯦ ꯍꯥꯏꯗꯅ꯫ ꯌꯥꯆꯪꯂꯛꯄꯒꯤ ꯃꯇꯝꯅꯤ꯫ ꯁꯦꯂꯨꯡꯕꯁꯨ ꯁꯤꯡ ꯈꯔ ꯈꯥꯏꯔꯤ꯫ ꯑꯋꯥꯡ ꯊꯪꯕ ꯁꯨꯃꯥꯡ ꯃꯇꯣꯜꯗ ꯄꯨꯊꯣꯛꯂꯦ ꯍꯥꯏꯔꯒ, ꯂꯣꯏꯇꯥꯡꯁꯨ ꯏꯃꯨꯡꯒꯤ ꯊꯕꯛ ꯏꯪꯈꯥꯡ ꯂꯣꯏꯁꯤꯜꯂꯤꯕꯅꯤ ꯍꯥꯏꯗꯨꯅ ꯏꯁꯩ ꯉꯪ ꯉꯪꯗꯨꯅ ꯏꯁꯩ ꯂꯣꯏꯁꯤꯜꯂꯤ꯫ ꯍꯅꯨꯕꯤ ꯑꯗꯨꯗꯤ ꯉꯁꯥꯏ ꯅꯨꯡꯊꯤꯜꯗꯒꯤ ꯏꯃꯨꯡꯗꯒ ꯆꯪꯕ ꯀꯤꯗꯅ ꯃꯥꯡꯒꯣꯜ ꯑꯗꯨꯗ ꯑꯗꯨꯃꯛ ꯐꯝꯃꯒ ꯂꯩꯔꯤꯕꯅꯤ꯫ ꯁꯦꯂꯨꯡꯕꯅ ꯁꯤꯡ ꯈꯥꯏꯅ ꯈꯥꯏꯅ, "ꯏꯃꯥ, ꯏꯇꯥꯎ ꯆꯥꯎꯕꯤꯍꯜꯗꯣ, ꯃꯗꯨꯕꯨ ꯃꯁꯥꯗꯨꯕꯨ ꯍꯟꯗꯛꯁꯦ ꯏꯅꯨꯡ ꯅꯨꯡꯉꯥꯏꯇꯦꯅ ꯍꯥꯏꯅꯦ꯫ ꯅꯍꯥꯟ ꯅꯣꯡꯃ ꯃꯅꯤꯡꯒꯤ ꯎꯃꯪꯗ ꯆꯪꯂꯨꯕꯗ ꯀꯔꯤꯅꯣ ꯃꯁꯛ ꯃꯑꯣꯡ ꯈꯪꯗꯕ ꯃꯤꯑꯣꯏꯕꯁꯨ ꯃꯥꯟꯒꯨꯝ ꯇꯧꯕ ꯑꯃꯅ ꯇꯥꯟꯅꯔꯦ ꯍꯥꯏꯅꯦ꯫ ꯑꯗꯨꯗꯒꯤꯅꯦ, ꯃꯥ ꯉꯁꯤ ꯐꯥꯎ ꯃꯁꯥ ꯅꯨꯡꯉꯥꯏꯇꯦꯅ ꯇꯧꯍꯧꯏ꯫ ꯏꯔꯤꯗꯅ ꯂꯩꯍꯧꯔꯤꯅꯦ ꯃꯁꯥꯗꯣ꯫ ꯉꯁꯥꯏ ꯏꯇꯥꯎ ꯈꯔꯒ ꯆꯪꯂꯒ ꯑꯅꯥꯕ ꯍꯪꯕꯤꯔꯨꯕꯅꯤ꯫ ꯑꯩꯈꯣꯏ ꯃꯅꯤꯡꯒꯤ ꯎꯃꯪꯁꯤꯕꯨ ꯏꯃꯥ ꯊꯥꯏꯅꯉꯩꯗꯒ ꯀꯔꯤ ꯀꯔꯤꯒ ꯇꯧꯈꯤꯕꯒ ꯂꯩꯕꯒꯦꯅꯦ?" "ꯏꯕꯨꯡꯉꯣ, ꯁꯤꯡꯗꯣ ꯈꯥꯏꯕ ꯂꯣꯏꯁꯤꯜꯂꯣ, ꯑꯗꯨꯒ ꯁꯤꯗ ꯏꯃꯥꯒ ꯋꯥꯔꯤ ꯁꯥꯁꯤ ꯂꯥꯎ꯫" "ꯍꯣꯏ, ꯍꯣꯏ, ꯏꯃꯥ꯫" ꯁꯤꯡ ꯈꯥꯏꯕ ꯂꯣꯏꯁꯤꯜꯂꯦ ꯍꯥꯏꯔꯒ ꯃꯃꯥꯒꯤ ꯃꯅꯥꯛꯇ ꯆꯪꯉꯒ ꯐꯝ꯫ ꯃꯇꯝ ꯑꯁꯤꯗ ꯌꯨꯝꯒꯤ ꯌꯦꯅꯈꯥ ꯂꯨꯈꯥꯗ ꯍꯔꯤꯅ ꯉꯥꯡꯈꯠꯂꯛꯄ ꯈꯣꯡꯕꯁꯨ ꯍꯧꯔꯛꯂꯦꯗꯣ, ꯌꯥꯆꯪꯂꯛꯄ ꯃꯇꯝꯒꯤ꯫ ꯎꯆꯦꯛ ꯋꯥꯌꯥꯁꯤꯡꯁꯨ ꯃꯀꯣꯜꯗ ꯆꯪꯅꯔꯛꯂꯕ ꯃꯇꯝꯅꯤ꯫ "ꯍꯥꯏꯌꯨꯅꯦ ꯏꯃꯥ, ꯃꯅꯤꯡꯒꯤ ꯎꯃꯪꯁꯤꯕꯨ ꯀꯔꯤ ꯀꯔꯤꯒ ꯍꯥꯏꯅꯈꯤꯕ ꯂꯩꯕꯒꯦ? ꯃꯃꯥꯡꯗꯁꯨ ꯑꯩꯈꯣꯏꯒꯤ ꯂꯣꯏꯇꯥꯡꯈꯣꯏꯒꯤ ꯈꯨꯟꯗꯒꯤꯁꯨ ꯅꯨꯄꯥ ꯑꯃ ꯅꯍꯥꯟꯋꯥꯏ ꯂꯩꯈꯤꯗꯦꯗꯅ ꯍꯥꯏꯐꯦꯠ ꯍꯥꯏꯒꯨꯝ ꯇꯧꯏ, ꯀꯨꯏꯔꯕꯒꯤ ꯃꯃꯥꯡꯗ꯫" "ꯏꯕꯨꯡꯉꯣ, ꯃꯅꯤꯡꯒꯤ ꯎꯃꯪꯁꯦ ꯑꯐꯕ ꯅꯠꯇꯦꯅꯦ, ꯐꯠꯇꯕ ꯂꯥꯏꯒꯤ ꯀꯥꯏꯗꯣꯡꯐꯝꯅꯤꯅꯦ꯫ ꯃꯁꯤꯗꯕꯨ ꯑꯣꯛꯅꯔꯨꯔꯕ ꯃꯤꯗꯣ ꯍꯤꯡꯂꯔꯣꯏ ꯏꯕꯨꯡꯉꯣ, ꯍꯤꯡꯂꯔꯣꯏ꯫" "ꯑꯗꯨꯗꯤ ꯏꯃꯥ, ꯏꯇꯥꯎ ꯆꯥꯎꯕꯤꯍꯟꯗꯨꯕꯣ?" "ꯏꯕꯨꯡꯉꯣ, ꯌꯥꯔꯔꯣꯏꯗꯧꯅꯤ ꯑꯗꯣ꯫" "ꯑꯁ, ꯑꯗꯨꯗꯤ ꯀꯃꯥꯏꯅ ꯇꯧꯅꯤ? ꯍꯧꯖꯤꯛ ꯐꯥꯎꯒꯤꯗꯤ ꯃꯁꯥꯗꯨ ꯏꯔꯤ ꯍꯧꯕ ꯈꯛꯇꯅꯤ, ꯌꯥꯝ ꯀꯥ ꯍꯦꯟꯅꯗꯤ ꯍꯦꯟꯖꯟꯍꯧꯗ꯭ꯔꯤ꯫ ꯃꯥꯒꯤꯁꯤꯕꯨ ꯃꯥꯏꯕ ꯃꯥꯏꯕꯤ ꯍꯥꯟꯅꯒ ꯑꯝꯇ ꯇꯥꯟꯅꯗ꯭ꯔꯕ꯭ꯔꯗꯤ ꯈꯪꯗꯦ꯫ ꯍꯥꯏꯕꯤꯔꯨꯕꯅ ꯐꯔꯣꯏꯗꯣ ꯏꯃꯥ?" ꯌꯥꯆꯪꯂꯛꯄꯒꯤ ꯃꯇꯝ ꯑꯁꯤꯗ ꯃꯆꯥ ꯁꯦꯂꯨꯡꯕꯁꯤ ꯌꯨꯝ ꯑꯁꯤꯗꯒꯤ ꯍꯦꯟꯗꯣꯛꯍꯟꯅꯤꯡꯗ꯭ꯔꯦꯗꯣ ꯃꯃꯥ ꯑꯣꯏꯕꯤ ꯃꯍꯥꯛꯅ꯫ ꯃꯔꯝ ꯑꯗꯨꯅ, "ꯏꯕꯨꯡꯉꯣ, ꯆꯠꯈ꯭ꯔꯒꯅꯨꯗ꯫ ꯅꯪ ꯌꯨꯝꯗꯒꯤ ꯍꯦꯟꯗꯣꯛꯂꯨꯔꯅꯨ꯫ ꯅꯪꯅ ꯃꯗꯨ ꯍꯪꯖꯜꯍꯧ, ꯅꯪꯅ ꯆꯠꯄꯤꯗ꯭ꯔꯒ ꯂꯣꯏꯔꯦ꯫ ꯑꯇꯩꯗꯤ ꯀꯔꯤꯃꯠꯇ ꯍꯦꯛ ꯈꯜꯂꯨꯅꯨꯀꯣ꯫ ꯏꯃꯥꯅ ꯍꯥꯏꯔꯤꯕꯁꯤꯅꯤ꯫ ꯃꯈꯣꯏꯅ ꯆꯠꯂꯨꯔꯕꯗꯨꯒꯤ ꯗꯁꯥꯗꯣ ꯑꯗꯨꯃꯛ ꯐꯪꯖꯕꯅꯤ꯫ ꯏꯆꯥꯗꯤ ꯑꯗꯨ ꯌꯥꯗꯦꯀꯣ꯫ ꯆꯠꯄ ꯌꯥꯗꯦ, ꯏꯆꯥ ꯏꯕꯨꯡꯉꯣ, ꯆꯠꯄ ꯌꯥꯗꯦ꯫" "ꯑꯗꯨꯕꯨ ꯏꯃꯥ, ꯏꯇꯥꯎ ꯆꯥꯎꯕꯤꯍꯜꯗꯨ ꯌꯥꯝ ꯐꯕꯅꯤꯅꯦ꯫ ꯑꯁ, ꯃꯇꯨ ꯐꯪꯉꯦ, ꯊꯤꯖꯤꯟꯕꯗ ꯉꯥꯏꯔꯤ꯫ ꯃꯆꯥ ꯐꯪꯉꯦ, ꯍꯧꯖꯤꯛ ꯐꯪꯗ꯭ꯔꯤꯕꯅꯤ꯫ ꯑꯁ, ꯑꯩꯁꯨ ꯅꯨꯡꯉꯥꯏꯇꯦꯗ꯫" "ꯐꯔꯦ, ꯐꯔꯦ, ꯏꯕꯨꯡꯉꯣ, ꯆꯠꯂꯣ꯫ ꯑꯗꯨ ꯉꯥꯏꯈꯣ, ꯏꯃꯧ ꯅꯨꯄꯤꯁꯤꯕꯨ ꯑꯃꯨꯛꯇꯪꯗꯤ ꯑꯃꯥꯏꯕ ꯋꯥꯡꯊꯧꯒꯤ ꯃꯅꯥꯛꯇ ꯄꯨꯅꯤꯡꯉꯤꯗ꯫ ꯏꯃꯥꯅꯅꯦ, ꯃꯍꯧꯁꯥꯒ ꯃꯥꯟꯅꯗꯕ꯫" ꯋꯥꯍꯩꯗꯣ ꯍꯥꯏꯕ ꯂꯣꯏꯗ꯭ꯔꯤꯉꯩ ꯁꯦꯂꯨꯡꯕꯅ, "ꯏꯃꯥ, ꯃꯗꯨꯒꯤ ꯋꯥꯊꯤꯗꯨ ꯇꯧꯕꯤꯔꯅꯨ꯫ ꯅꯃꯧ ꯅꯨꯄꯤꯁꯦ ꯍꯧꯖꯤꯛ ꯀꯔꯤꯁꯨ ꯇꯧꯗ꯭ꯔꯕꯅꯤ꯫ ꯃꯈꯣꯡ ꯍꯥꯝꯗꯕꯒꯤꯅꯦꯗꯅ ꯑꯗꯨꯛ ꯐꯖꯅ ꯍꯥꯏꯔꯦꯗꯅ꯫ ꯍꯧꯖꯤꯛ ꯌꯦꯡꯉꯣ, ꯅꯨꯡꯁꯤꯗ꯭ꯔꯣ ꯅꯃꯧ ꯅꯨꯄꯤꯅ ꯏꯁꯩ ꯉꯪ ꯉꯪꯗꯅ ꯏꯃꯨꯡꯒꯤ ꯊꯕꯛ ꯏꯪꯈꯥꯡ ꯃꯊꯟꯇ ꯂꯣꯏꯁꯤꯟꯖꯔꯤꯕꯁꯦ? ꯃꯤꯔꯣꯜꯅꯒ ꯂꯩꯇꯕꯅꯤ꯫ ꯑꯃꯥꯏꯕꯗꯨꯒꯤ ꯋꯥꯗꯣ ꯏꯃꯥ, ꯂꯥꯞꯅ ꯊꯝꯈꯤꯁꯤꯀꯣ꯫ ꯃꯥꯏꯕ ꯍꯥꯏꯕꯁꯤꯗꯤ ꯏꯃꯥ, ꯀꯔꯤꯒꯨꯝꯕ ꯀꯥꯟꯗꯁꯨ ꯍꯦꯛ ꯊꯥꯖꯒꯗꯕꯅꯤ, ꯑꯗꯨꯒ ꯀꯔꯤꯒꯨꯝꯕ ꯀꯥꯟꯗꯁꯨ" ꯍꯥꯏꯗꯅ ꯀꯔꯤꯁꯨ ꯊꯋꯥ ꯁꯥꯗꯕꯒꯤ ꯃꯑꯣꯡꯗ ꯃꯆꯥꯅꯤꯄꯥ ꯁꯦꯂꯨꯡꯕꯅꯁꯨ ꯍꯥꯏꯔꯝꯂꯒ ꯏꯃꯨꯡꯗ ꯆꯪꯈꯤ꯫ ꯃꯃꯤꯠꯇ ꯃꯄꯤ ꯏꯔꯥ ꯆꯦꯜꯂꯤ꯫ ꯃꯃꯧ ꯅꯨꯄꯤ ꯑꯁꯤꯒ ꯃꯍꯥꯛ ꯂꯩꯃꯤꯟꯅꯒꯅꯤ ꯈꯟꯕꯗ ꯀꯔꯤꯒꯨꯝꯕ ꯑꯃꯗꯤ ꯇꯧꯔꯛꯀꯗꯧꯔꯦ ꯍꯥꯏꯕꯁꯤ ꯃꯊꯃꯣꯏꯗꯨꯗ ꯆꯤꯡꯅꯗꯕꯗꯤ ꯅꯠꯇꯦ꯫ ꯃꯇꯝꯗꯤ ꯁꯨꯃꯛ ꯍꯧꯖꯤꯟꯈꯤ꯫ ꯅꯨꯃꯤꯗꯥꯡꯒꯤ ꯆꯥꯛ ꯇꯣꯛꯂꯕ ꯃꯇꯨꯡꯅꯤ꯫ ꯐꯅ ꯀꯨꯏꯅ ꯍꯅꯨꯕꯤ ꯑꯗꯨꯁꯨ ꯃꯌꯥꯏ ꯀꯥ ꯑꯗꯨꯗ ꯐꯝꯗꯅ ꯂꯩꯔꯤ꯫ ꯃꯥꯒꯤ ꯇꯨꯝꯐꯝ ꯀꯥꯗ ꯆꯪꯗꯦ꯫ ꯁꯦꯂꯨꯡꯕꯁꯨ ꯃꯥꯒꯤ ꯇꯨꯝꯐꯝ ꯀꯥꯗ ꯆꯪꯈ꯭ꯔꯦ꯫ ꯃꯃꯧ ꯅꯨꯄꯤꯗꯨꯅ ꯊꯕꯛ ꯏꯪꯈꯥꯡ ꯂꯣꯏꯁꯤꯜꯂꯦ ꯍꯥꯏꯔꯒ ꯃꯉꯣꯟꯗ, "ꯏꯃꯥ, ꯇꯨꯝꯕꯤꯔꯨꯔꯣꯗꯅ꯫ ꯏꯃꯥꯕꯨ ꯏꯁꯥ ꯀꯌꯥꯝ ꯅꯨꯡꯉꯥꯏꯕꯤꯗ꯭ꯔꯕꯒꯦꯅꯦ? ꯇꯨꯝꯕꯤꯔꯨꯔꯣ ꯏꯃꯥ, ꯇꯨꯝꯕꯤꯔꯨꯔꯣ꯫" "ꯏꯕꯦꯝꯃ, ꯑꯩ ꯉꯥꯏꯍꯥꯛꯇꯪ ꯐꯝꯈꯤꯒꯦꯗ꯫ ꯃꯣꯏ ꯇꯥꯗ, ꯃꯣꯏ ꯇꯥꯗ!" "ꯍꯥꯎꯅꯦ, ꯑꯁ, ꯑꯩꯗꯤ ꯎꯏꯔꯨꯝ ꯎꯏꯔꯨꯝꯕꯨ ꯇꯧꯔꯕꯅꯤꯅꯦ꯫ ꯂꯥꯛꯀꯧ ꯂꯥꯛꯀꯧ ꯀꯧꯔꯛꯏꯕꯨ ꯀꯩꯅꯣꯅꯦ ꯅꯪꯕꯣ?" "ꯍꯣ, ꯏꯃꯥꯁꯦ ꯃꯁꯥ ꯅꯨꯡꯉꯥꯏꯇ꯭ꯔꯦ꯫ ꯏꯃꯥꯒ ꯉꯁꯤꯗꯤ ꯑꯩ ꯄꯣꯊꯥꯃꯤꯟꯅꯔꯒꯦ꯫" "ꯍꯣ, ꯍꯣ, ꯐꯔꯦ, ꯐꯔꯦ꯫ ꯏꯃꯥꯗꯣ ꯈꯔ ꯁꯦꯟꯅꯕꯤꯌꯨꯀꯣ꯫ ꯑꯩ ꯇꯨꯝꯅꯤꯡꯕꯅ ꯉꯥꯎꯔꯦ, ꯇꯨꯝꯃꯤ꯫" "ꯏꯕꯦꯝꯃ, ꯀꯔꯤ? ꯑꯩ ꯌꯥꯔꯅꯤ꯫ ꯑꯩ ꯏꯁꯥꯅ ꯑꯗꯨꯝ ꯇꯨꯝꯖꯔꯒꯦ꯫ ꯑꯩ ꯆꯪꯉꯦ, ꯆꯪꯉꯦ꯫ ꯅꯪꯁꯨ ꯆꯪꯉꯨꯀꯣ꯫" ꯐꯨꯛ ꯍꯧꯒꯠꯂꯛꯄꯒ ꯃꯍꯥꯛ ꯃꯍꯥꯛꯀꯤ ꯀꯥꯗꯨꯗ ꯆꯪꯒꯦ ꯇꯧꯕꯒ ꯃꯃꯧ ꯅꯨꯄꯤꯅ ꯃꯈꯨꯗꯥꯡꯗꯣ ꯇꯥꯞ ꯄꯥꯏ꯫ ꯃꯁꯥ ꯊꯛ ꯊꯛ ꯅꯤꯛꯄꯅ ꯂꯣꯏꯈ꯭ꯔꯦ꯫ ꯑꯍꯜ ꯑꯣꯏꯔꯤꯕ ꯃꯍꯥꯛꯇꯤ ꯃꯃꯥꯏ ꯇꯞꯅ ꯂꯩꯊꯣꯔꯛꯏ꯫ ꯃꯇꯝ ꯑꯁꯤꯗ ꯃꯌꯥꯏ ꯀꯥ ꯑꯁꯤꯗ ꯊꯥꯜꯂꯤꯕ ꯊꯥꯎꯃꯩꯗꯨꯁꯨ ꯃꯩ ꯐꯨꯠ ꯂꯥꯎꯅ ꯃꯨꯠꯈ꯭ꯔꯦ꯫ ꯏꯃꯝꯒ ꯃꯝꯕꯅꯤ, ꯍꯦꯟꯅ ꯍꯦꯟꯅ ꯃꯤꯍꯨꯜ ꯆꯣꯡꯕ ꯍꯧꯔꯛꯂꯦꯗꯣ, ꯍꯨꯃꯥꯡꯒ ꯑꯔ ꯇꯥꯕ ꯃꯈꯩ꯫ "ꯏꯃꯥ, ꯏꯃꯥ ꯏꯊꯟ ꯇꯨꯝꯕꯗꯨ ꯅꯨꯡꯉꯥꯏꯔꯣꯏꯌꯦ꯫ ꯅꯃꯧꯗꯤ ꯏꯁꯥ ꯀꯔꯤꯁꯨ ꯇꯧꯗ꯭ꯔꯦ꯫ ꯏꯃꯥꯕꯨ ꯁꯪꯖꯒꯦ꯫ ꯈꯣꯡ ꯈꯨꯠ ꯅꯃꯧꯅ ꯅꯣꯏꯖꯒꯦ꯫ ꯏꯃꯥ ꯑꯗꯨꯃꯛ ꯇꯨꯝꯕꯤꯌꯨ꯫" "ꯏꯕꯦꯝꯃ, ꯃꯩꯁꯨ ꯃꯨꯠꯈ꯭ꯔꯦ ꯇꯧꯔꯤꯁꯤ꯫ ꯃꯩ ꯆꯨꯈꯠꯆꯔꯛꯈꯤ꯫" ꯁꯤ ꯍꯥꯏꯔꯒ ꯃꯍꯥꯛꯅ ꯃꯩꯗꯨ ꯆꯨꯈꯠꯂꯛꯏ꯫ ꯃꯩꯈꯦꯠꯇꯣ ꯍꯟꯖꯤꯟ ꯍꯟꯖꯤꯟ ꯈꯦꯠꯂ ꯐꯥꯎꯕ ꯌꯥꯗꯦ꯫ ꯇꯔꯨꯛꯂꯛ ꯁꯨꯕꯗꯗꯤ ꯃꯩ ꯕ꯭ꯔꯪ ꯂꯥꯎꯅ ꯍꯧꯔꯛꯂꯒ ꯊꯥꯎꯃꯩꯗꯨꯗ ꯃꯩ ꯆꯨꯈꯠꯂꯤ꯫ ꯑꯗꯨꯒ ꯃꯅꯦꯝꯕꯣꯛꯇꯨꯕꯨ ꯁꯝꯂꯒ ꯄꯨꯁꯤꯜꯂꯛꯂꯤ꯫ ꯀꯤꯕꯅꯗꯤ ꯂꯣꯏꯔꯦ ꯍꯅꯨꯕꯤ ꯑꯗꯨ꯫ ꯃꯍꯥꯛꯇꯤ ꯃꯃꯧ ꯑꯁꯤ ꯀꯤꯕꯒꯤ ꯉꯁꯥꯏ ꯃꯈꯩ ꯇꯨꯝꯕ ꯆꯪꯂꯝꯗ꯭ꯔꯤꯕꯅꯤ꯫ ꯑꯗꯨꯕꯨ ꯑꯣꯏꯅꯗꯣ ꯃꯃꯧꯁꯤꯒ ꯃꯍꯥꯛ ꯇꯨꯝꯃꯤꯟꯅꯒꯗꯧꯔꯤ꯫ ꯐꯃꯨꯡ ꯑꯗꯨꯗ ꯂꯣꯡꯈ꯭ꯔꯥꯛ ꯂꯣꯡꯅ ꯍꯤꯞꯍꯜꯂꯦ ꯃꯃꯧ ꯅꯨꯄꯤ ꯑꯗꯨꯅ꯫ ꯑꯗꯨꯒ ꯃꯈꯣꯡ ꯈꯨꯌꯥ ꯑꯗꯨꯗ ꯐꯝꯂꯤ ꯍꯥꯏꯔꯒ ꯃꯈꯣꯡꯗꯨ ꯇꯥꯡ ꯊꯦꯛꯅ ꯅꯣꯏꯔꯤ꯫ "ꯏꯃꯥ, ꯈꯔ ꯌꯥꯡꯒꯗ꯭ꯔꯥ ꯌꯦꯡꯉꯣ ꯁꯨꯃꯥꯏꯅ ꯇꯧꯕꯁꯤꯅ꯫ ꯏꯕꯦꯝꯃ, ꯑꯩꯕꯨ ꯌꯥꯔꯅꯤꯗ꯫ ꯅꯪꯕꯨ ꯄꯣꯊꯥꯖꯔꯨꯔꯣꯗ, ꯅꯁꯥꯗꯨꯁꯨ ꯋꯥꯔꯝꯂꯒꯅꯤ꯫" "ꯑꯩ ꯋꯥꯗꯦ ꯏꯃꯥ, ꯏꯃꯥꯒꯤ ꯁꯦꯕꯥ ꯇꯧꯖꯒꯦ ꯏꯃꯥ, ꯏꯃꯥ ꯏꯁꯥ ꯅꯥꯕ ꯌꯥꯗꯦ꯫" "ꯀꯔꯤꯅꯣꯅꯦ ꯇꯧꯔꯤꯁꯤꯕꯨ ꯉꯁꯤꯕꯨ? ꯑꯩꯕꯨ ꯉꯁꯤꯁꯤꯅ ꯑꯔꯣꯏꯕ ꯑꯣꯏꯔꯗ꯭ꯔꯅꯦ?" "ꯏꯃꯥ, ꯏꯃꯥ ꯇꯨꯝꯕꯤꯔꯣ꯫ ꯏꯃꯥꯒꯤꯁꯦ ꯇꯨꯝꯕ ꯌꯥꯗꯕ ꯃꯥꯜꯂꯤ꯫ ꯑꯩꯅꯦ ꯏꯃꯥꯒꯤ ꯂꯋꯥꯏ ꯂꯥꯏꯕꯛꯁꯦ ꯅꯝꯖꯒꯦ" ꯍꯥꯏꯔꯒ ꯂꯥꯛꯂꯦꯒ ꯃꯃꯥꯒꯤ ꯂꯨꯈꯨꯝ ꯃꯄꯥꯗꯨꯗ ꯐꯝꯂꯒ ꯑꯃꯨꯛ ꯅꯝꯂꯤ꯫ ꯃꯃꯤꯠꯇꯨꯅ ꯃꯃꯥꯒꯤ ꯃꯃꯥꯏꯗꯨꯗ ꯃꯨꯟꯅ ꯌꯦꯡꯂꯒ ꯀꯤꯕꯅ ꯂꯣꯏꯔꯦ꯫ ꯃꯍꯥꯛꯀꯤ ꯀꯥꯁꯤꯗ ꯂꯩꯃꯤꯟꯅꯔꯕ ꯃꯇꯝꯁꯤꯗꯗꯤ ꯃꯃꯧ ꯅꯨꯄꯤ ꯑꯁꯤꯒꯤ ꯋꯥꯉꯥꯡ ꯁꯉꯥꯡꯁꯨ ꯇꯣꯞ ꯇꯣꯞꯄ ꯀꯔꯤꯒꯨꯝꯕ ꯑꯃꯗꯤ ꯇꯧꯔꯛꯂꯕꯅꯤ꯫ ꯑꯗꯨꯕꯨ ꯑꯍꯜꯒꯤ ꯃꯇꯝꯒ ꯑꯣꯏꯁꯤꯜꯂꯛꯄꯅꯤ꯫ ꯃꯀꯣꯛꯀ ꯅꯣꯏꯕꯤꯔꯛꯄꯗꯨꯗ, ꯂꯥꯏꯕꯛꯀ ꯅꯩꯕꯤꯔꯛꯄꯗꯨꯗ ꯎꯏꯔꯨꯝ ꯎꯏꯔꯨꯝꯗꯤ ꯃꯍꯥꯛꯁꯨ ꯇꯧꯊꯔꯛꯂꯕꯅꯤ꯫ ꯉꯥꯏꯍꯥꯛꯀꯤ ꯃꯤꯀꯨꯞꯇ ꯃꯃꯤꯠ ꯎꯏꯔꯨꯝ ꯎꯏꯔꯨꯝ ꯇꯥꯔꯛꯄꯒ ꯉꯁꯥꯏ ꯅꯨꯡꯊꯤꯜ ꯃꯍꯥꯛꯀꯤ ꯃꯃꯥꯡꯃꯛꯇꯗ ꯃꯥꯏꯂꯪꯗ ꯇꯥꯎꯅ ꯃꯁꯝ ꯏꯐꯥ ꯐꯥꯉꯩ ꯄꯥꯏꯁꯤꯜꯂꯛꯈꯤꯕꯗꯨ ꯈꯪꯎ ꯎꯔꯛꯏ꯫ "ꯏꯃꯥ!" ꯍꯥꯏꯗꯨꯅ ꯃꯆꯤꯜ ꯑꯗꯨꯗ ꯁꯣꯜꯂꯒ ꯍꯅꯨꯕꯤꯗꯨ ꯃꯃꯤꯠ ꯁꯤꯡꯉꯛꯏ꯫ ꯃꯃꯧ ꯅꯨꯄꯤꯗꯨꯅ ꯃꯃꯥꯏꯗꯨ ꯃꯉꯣꯟꯗ ꯊꯥꯟꯖꯤꯜꯂꯒ ꯃꯨꯟꯅ ꯅꯣꯛꯈꯤ ꯅꯣꯛꯈꯤ ꯌꯦꯡ ꯂꯩꯔꯝꯕꯗꯨꯗ ꯑꯃꯨꯛꯀꯁꯨ ꯈꯪꯉꯤ꯫ "ꯏꯃꯥ!" ꯍꯥꯏꯗꯅ ꯂꯥꯎꯏ꯫ ꯃꯆꯥꯅꯤꯄꯥꯁꯨ ꯈꯪꯄ꯭ꯔꯦꯛ ꯈꯪꯂꯗꯨꯅ ꯇꯥꯔꯗꯨꯅ, "ꯀꯩꯗꯧꯔꯒꯦꯅꯦ ꯏꯃꯥ?" ꯍꯥꯏꯗꯅ ꯐꯨꯛ ꯍꯧꯒꯠꯂꯒ ꯆꯦꯟꯁꯤꯜꯂꯛꯏ꯫ ꯃꯍꯥꯛꯀꯤ ꯅꯨꯄꯤꯅ ꯃꯀꯣꯛ ꯅꯣꯏꯕꯤꯗꯨꯅ ꯂꯩꯔꯝꯃꯤ꯫ ꯃꯃꯥ ꯑꯗꯨꯁꯨ ꯀꯤꯅ ꯃꯍꯥꯛꯀꯤ ꯅꯨꯄꯤꯗꯨꯗ ꯌꯦꯡꯂꯤꯕꯅꯤ꯫ "ꯀꯩꯗꯧꯔꯦ ꯂꯣꯏꯇꯥꯡ? ꯏꯃꯥꯕꯨ ꯀꯩꯗꯧꯔꯒꯦꯅꯦ? ꯏꯃꯥ, ꯅꯁꯥꯗꯨꯕꯨ ꯌꯥꯝ ꯅꯨꯡꯉꯥꯏꯇ꯭ꯔꯕ꯭ꯔꯣ?" ꯃꯃꯥꯅ ꯈꯨꯝꯗ꯭ꯔꯤꯉꯩꯗ ꯃꯃꯧ ꯅꯨꯄꯤꯗꯨꯅ ꯁꯠ, "ꯇꯥꯗ, ꯀꯩꯁꯨ ꯇꯧꯗꯦꯗ꯫ ꯃꯣꯏ ꯇꯥꯗ ꯀꯔꯤꯁꯨ ꯇꯧꯗꯤꯌꯦ꯫ ꯏꯃꯥꯁꯦ ꯃꯃꯪ ꯃꯍꯥ ꯅꯨꯡꯉꯥꯏꯇꯕ ꯃꯥꯜꯂꯦ ꯈꯪꯂꯤꯕ꯫" "ꯑꯣ, ꯐꯖꯅꯅꯦ, ꯏꯃꯥꯗꯨ ꯄꯣꯊꯥꯍꯜꯂꯣ꯫ "ꯑꯩ ꯇꯨꯝꯅꯤꯡꯕꯅ ꯉꯥꯎꯔꯕꯅꯤ꯫ ꯍꯟꯗꯛꯇꯤ ꯏꯃꯥ ꯈꯪꯍꯜꯂꯅꯨꯀꯣ꯫ ꯐꯖꯅ ꯁꯦꯕꯥ ꯇꯧꯕꯤꯒꯗꯕꯅꯤ꯫ ꯆꯪꯉꯦꯀꯣ꯫" ꯂꯣꯏꯇꯥꯡꯅ ꯃꯅꯦꯝꯕꯣꯛꯇꯨꯒꯤ ꯃꯃꯥꯏ ꯃꯄꯥ ꯑꯗꯨꯗ ꯈꯟꯖꯟꯅ ꯐꯝꯂꯒ ꯂꯩꯔꯕꯅꯤꯅ ꯃꯃꯥꯅ ꯄꯥꯈꯠ ꯊꯥꯈꯠꯂꯤꯕꯗꯨ ꯎꯈꯤꯗ꯭ꯔꯤꯗꯨ ꯃꯆꯥꯅꯤꯄꯥ ꯁꯦꯂꯨꯡꯕꯅꯗꯤ ꯋꯥꯍꯩ ꯑꯃꯠꯇꯁꯨ ꯍꯥꯏꯕ ꯉꯝꯗ ꯍꯅꯨꯕꯤ ꯑꯗꯨ ꯂꯩꯍꯧꯔꯦ꯫ ꯁꯨꯝ ꯇꯧꯅ ꯍꯅꯨꯕꯤ ꯑꯗꯨ ꯀꯤꯅ ꯃꯃꯧ ꯅꯨꯄꯤꯗꯨꯗ ꯂꯀꯛ ꯂꯀꯛ ꯌꯦꯡꯂꯤ꯫ ꯍꯟꯗꯛꯇꯤ ꯃꯃꯧ ꯅꯨꯄꯤꯁꯨ ꯋꯥ ꯀꯔꯤꯃꯠꯇ ꯍꯥꯏꯗꯦ꯫ ꯃꯈ꯭ꯌꯥꯛꯇ ꯏꯁꯥꯡ ꯁꯥꯡꯗꯕ ꯃꯈꯩ ꯈꯤ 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 ꯂꯥꯎꯅ ꯅꯣꯛꯂꯒ ꯃꯃꯤꯠ ꯑꯗꯨꯅ ꯃꯨꯅ ꯃꯃꯥ ꯑꯗꯨꯗ ꯌꯦꯡꯂꯒ ꯂꯩꯔꯤ꯫ ꯃꯀꯣꯛ ꯅꯣꯏꯕꯒꯤ ꯆꯥꯡꯗꯁꯨ ꯌꯥꯝꯅ ꯅꯨꯡꯉꯥꯏꯍꯜꯂꯛꯄ ꯇꯟꯖꯥꯅꯤ꯫ ꯃꯗꯨꯗꯒꯤꯗꯤ ꯍꯅꯨꯕꯤꯗꯣ ꯈ꯭ꯔꯣꯛ ꯈ꯭ꯔꯣꯛ ꯅꯥꯀꯧ ꯃꯈꯩ ꯇꯨꯝꯊꯈ꯭ꯔꯦꯗꯣ꯫ ꯑꯍꯤꯡ ꯆꯕꯨꯛꯀꯤ ꯃꯇꯝꯅꯤ꯫ ꯄꯨꯡ 12ꯒ ꯇꯥꯔꯛꯄ ꯄꯨꯡꯖꯥ ꯑꯗꯨ ꯌꯧꯁꯤꯜꯂꯛꯂꯕꯅꯤ꯫ ꯃꯇꯝ ꯑꯁꯤꯗ ꯆꯞ ꯍꯦꯛ ꯆꯥꯉꯩ ꯍꯅꯨꯕꯤ ꯑꯗꯨ ꯃꯃꯤꯠ ꯁꯤꯡꯉꯛꯏ꯫ ꯃꯃꯤꯠ ꯁꯤꯡꯉꯛꯄ ꯃꯇꯝꯗ ꯉꯁꯥꯏ ꯃꯃꯧ ꯅꯨꯄꯤ ꯃꯅꯥꯛꯇ ꯂꯩꯍꯧꯈꯤꯕꯗꯨ ꯅꯤꯡꯁꯤꯡꯂꯛꯏ꯫ ꯈꯨꯠ ꯂꯩꯗꯨꯅ ꯌꯦꯡꯉꯤ, ꯑꯗꯨꯕꯨ ꯃꯅꯥꯛꯇꯗꯤ ꯀꯅꯥꯁꯨ ꯂꯩꯔꯝꯗꯦ꯫ ꯐꯃꯨꯡꯒꯤ ꯀꯥꯡꯈꯜ ꯑꯗꯨꯁꯨ ꯊꯥꯗꯗꯕꯤ ꯂꯩꯔꯝꯃꯤ꯫ ꯍꯅꯨꯕꯤ ꯑꯗꯨ ꯄꯥꯈꯠꯄꯣꯏ ꯀꯩꯕꯣꯏ ꯀꯥꯡꯈꯟꯗꯣ ꯐꯠ ꯐꯠ ꯊꯥꯗꯔꯦ꯫ ꯑꯗꯨꯒ ꯐꯝꯗꯣ ꯌꯦꯞꯁꯤꯟꯕ ꯍꯧꯕꯒ ꯑꯣꯏꯌꯥ ꯑꯁꯣꯝꯗꯒꯤꯁꯨ ꯀꯥꯡꯈꯟꯗꯣ ꯃꯊꯟꯇ ꯆꯞ ꯆꯞ ꯌꯦꯞꯁꯤꯜꯂꯛꯏ꯫ ꯍꯅꯨꯕꯤꯗꯣ ꯄꯥꯈꯠꯅ ꯌꯦꯡꯂꯨꯕꯗ ꯈꯨꯌꯥ ꯑꯗꯨꯗ ꯆꯞꯇꯤꯡ ꯇꯤꯡꯉꯩ ꯃꯃꯧ ꯅꯨꯄꯤꯗꯣ ꯂꯦꯞꯂꯒ ꯀꯥꯡꯈꯜ ꯑꯗꯨ ꯌꯦꯞꯁꯤꯟꯕꯤꯔꯛꯂꯝꯃꯤ꯫ ꯃꯌꯥꯒꯤ ꯏꯍꯤ ꯍꯤꯒꯠꯄ ꯃꯈꯩ ꯃꯁꯝꯒ ꯐꯥꯔꯤ ꯐꯥꯔꯤ ꯃꯉꯣꯟꯗ ꯌꯦꯡꯂꯒ, "ꯀꯔꯤꯅꯣ ꯇꯧꯔꯤꯕ ꯐꯤꯕꯝꯁꯤꯕꯣ? ꯀꯔꯤ ꯗꯤꯍꯦꯅꯣ ꯑꯣꯏꯔꯤꯕꯁꯤꯕꯣ? ꯏꯕꯨꯡꯉꯣ, ꯏꯕꯨꯡꯉꯣ!" ꯁꯣꯜꯂꯤ꯫ ꯃꯇꯝ ꯑꯁꯤꯗ ꯈꯪꯍꯧꯗꯅ ꯃꯍꯥꯛꯀꯤ ꯍꯦꯛ ꯅꯥꯀꯜꯗ, "ꯏꯃꯥ, ꯇꯨꯝꯃꯁꯤꯗꯅ꯫" "ꯏꯃꯥ!" ꯍꯥꯏꯗꯅ ꯈꯪꯄ꯭ꯔꯦꯛ ꯈꯪ ꯌꯦꯡꯂꯨꯕꯗ ꯃꯃꯧ ꯅꯨꯄꯤꯗꯣ ꯃꯃꯤꯠ ꯇꯔꯥꯎ ꯇꯔꯥꯎ ꯄꯥꯡꯂꯒ ꯍꯤꯞꯄꯒ ꯂꯩꯔꯝꯃꯤ ꯃꯍꯥꯛꯀꯤ ꯅꯥꯀꯜ ꯑꯗꯨꯗ꯫ "ꯀꯔꯤꯅꯣ ꯇꯧꯔꯤꯕꯁꯤꯕꯣ? ꯏꯕꯦꯝꯃ, ꯑꯩꯒꯤ ꯊꯋꯥꯏꯗꯗꯤ ꯀꯟꯕꯤꯌꯨ꯫ ꯑꯩꯒꯤ ꯊꯋꯥꯏꯗꯗꯤ ꯀꯟꯕꯤꯌꯨ꯫" "ꯏꯃꯥ, ꯀꯩꯗꯧꯔꯒꯦ? ꯁꯦ, ꯏꯃꯥꯅ ꯃꯇꯥꯏ ꯊꯪꯂꯒ ꯍꯤꯞꯄꯗꯣ ꯅꯨꯡꯉꯥꯏꯇ꯭ꯔꯕꯗꯤ ꯃꯅꯨꯡ ꯊꯪꯕꯤꯔꯣ ꯂꯥꯛꯑꯣ꯫" "ꯑꯩ ꯃꯇꯥꯏ ꯊꯪꯖꯒꯦ꯫ ꯏꯕꯦꯝꯃ, ꯑꯩꯒꯤ ꯊꯋꯥꯏꯗꯗꯤ ꯀꯟꯕꯤꯌꯨ, ꯀꯩꯗꯧꯔꯕꯒꯦ? ꯑꯩꯒꯤ ꯊꯋꯥꯏꯗꯗꯤ ꯀꯟꯕꯤꯌꯨ꯫" "ꯏꯃꯥ, ꯏꯃꯥꯕꯨ ꯀꯩꯗꯧꯕꯤꯔꯒꯦ? ꯐꯔꯦꯁꯦ, ꯏꯃꯥꯅ ꯌꯥꯝꯅ ꯅꯨꯡꯉꯥꯏꯔꯣꯏꯗꯕ ꯇꯥꯔꯒꯗꯤꯅꯦ, ꯏꯃꯥ ꯏꯊꯟꯅ ꯇꯨꯝꯕꯤꯍꯧꯔꯣ꯫ ꯑꯩ ꯆꯠꯂꯒꯦ꯫" ꯋꯥ ꯉꯥꯡꯗꯦ, ꯂꯀꯛ ꯂꯀꯛ ꯃꯃꯧ ꯅꯨꯄꯤꯗꯨꯗ ꯌꯦꯡꯂꯤ꯫ ꯂꯣꯏꯇꯥꯡ ꯐꯨꯛ ꯍꯧꯒꯠꯂꯦ ꯍꯥꯏꯔꯒ ꯃꯍꯥꯛ ꯊꯣꯛꯈ꯭ꯔꯦ꯫ ꯃꯍꯥꯛ ꯃꯈꯣꯏꯒꯤ ꯀꯥꯗ ꯆꯪꯈ꯭ꯔꯦ꯫ ꯃꯗꯨꯗꯇ ꯃꯍꯥꯛꯀꯤ ꯃꯁꯥꯁꯨ ꯋꯥꯏ ꯁꯪꯕꯒꯨꯝ ꯈꯪꯌꯥꯡ ꯌꯥꯡꯕꯒꯨꯝ ꯇꯧꯍꯧꯔꯦꯗꯣ ꯍꯅꯨꯕꯤ ꯑꯗꯣ꯫ ꯃꯊꯪꯒꯤ ꯑꯌꯨꯛ ꯌꯦꯟꯗꯥ ꯑꯉꯟꯕꯗꯅꯤ꯫ ꯉꯔꯥꯡꯗꯤ ꯇꯨꯝꯕꯣꯏ ꯇꯨꯝꯗꯕꯣꯏ ꯑꯍꯜ ꯑꯗꯨ ꯀꯤꯕꯣꯏ ꯄꯥꯈꯠꯄꯣꯏ ꯇꯧꯈꯤꯕꯅꯤꯅ ꯍꯧꯖꯤꯛꯇꯤ ꯈ꯭ꯔꯣꯛ ꯈ꯭ꯔꯣꯛꯅ ꯈꯣꯡꯉꯩ ꯇꯨꯝꯂꯤ꯫ ꯅꯣꯡꯄꯣꯛ ꯃꯥꯏꯀꯩꯗꯒꯤꯁꯨ ꯅꯨꯃꯤꯠ ꯃꯍꯥꯛꯇꯣ ꯌꯥꯀꯥꯏꯔꯛꯂꯤ꯫ ꯂꯣꯏꯇꯥꯡꯁꯨ ꯉꯟꯅ ꯍꯧꯒꯠꯆꯔꯒ ꯏꯃꯨꯡꯒꯤ ꯊꯕꯛ ꯏꯪꯈꯥꯡꯁꯤꯡ ꯇꯧꯔꯤ꯫ ꯃꯇꯝ ꯑꯁꯤꯗ ꯁꯦꯂꯨꯡꯕꯁꯨ ꯍꯧꯒꯠꯂꯛꯂꯒ, "ꯅꯨꯄꯤ, ꯑꯩꯕꯨ ꯃꯪꯍꯥ ꯌꯥꯝ ꯅꯨꯡꯉꯥꯏꯇꯦꯅꯦ ꯉꯁꯤꯁꯦ꯫ ꯀꯔꯤꯒꯨꯝꯕ ꯑꯌꯨꯛꯁꯤꯗ ꯁꯕꯥꯎ ꯂꯥꯟꯕꯥꯎꯒꯨꯝꯕ ꯑꯃꯗꯤ ꯇꯥꯗꯧ ꯃꯥꯜꯂꯤꯁꯦ꯫" ꯁꯨꯝꯅ ꯍꯥꯏꯔꯤꯉꯩꯗ, "ꯏꯇꯥꯎ, ꯏꯇꯥꯎ" ꯍꯥꯏꯅ ꯊꯣꯡꯒꯥꯜꯂꯣꯝꯗꯒꯤ ꯀꯧ ꯀꯧꯗꯨꯅ ꯂꯥꯛꯂꯦꯗꯣ꯫ "ꯑꯩ, ꯏꯇꯥꯎ ꯏꯕꯣꯌꯥꯏ ꯅꯠꯇ꯭ꯔꯅꯦ ꯃꯈꯣꯟꯁꯤꯕꯣ?" "ꯃꯥꯜꯂꯦ ꯃꯄꯥ, ꯊꯣꯛꯑꯒ ꯍꯪꯕꯤꯌꯨ꯫" "ꯏꯇꯥꯎ, ꯏꯇꯥꯎ ꯏꯕꯣꯌꯥꯏ, ꯀꯔꯤ ꯂꯩꯔꯦ? ꯍꯥꯊꯨ ꯍꯥꯊꯨꯅ ꯊꯣꯡꯒꯥꯜꯗꯒꯤ ꯀꯧ ꯀꯧ ꯆꯪꯉꯛꯏꯗꯨꯕꯣ?" ꯈꯨꯗꯩ ꯑꯃ ꯁꯦꯠꯂꯒ ꯂꯦꯡꯌꯥꯟ ꯈꯨꯗꯩ ꯃꯆꯥ ꯑꯃꯁꯨ ꯏꯜꯂꯤ꯫ ꯑꯗꯨꯒ, "ꯏꯇꯥꯎ, ꯂꯥꯛꯑꯣꯅꯦ, ꯅꯪꯕꯨ ꯇꯥꯗ꯭ꯔꯤꯕꯔꯣ? ꯌꯥꯍꯧ ꯑꯗꯨꯛ ꯌꯥꯝ ꯊꯦꯡꯉꯤꯗꯨꯕꯨ ꯀꯔꯤꯒꯤꯅꯣ?" "ꯀꯔꯤ ꯇꯧꯔꯒꯦꯅꯦ ꯏꯇꯥꯎ?" "ꯏꯇꯥꯎ ꯆꯥꯎꯕꯤꯍꯜꯗꯣ ꯂꯩꯇ꯭ꯔꯦ ꯍꯥꯏꯅꯦ꯫ ꯅꯣꯡꯉꯥꯜꯂꯝꯗꯥꯏꯗꯨꯗ ꯀꯟꯅ ꯀꯟꯅ ꯅꯥꯍꯦꯔꯝꯂꯒ ꯃꯆꯤꯟꯗ ꯁꯣꯔꯣꯟ ꯄꯔꯣꯟ ꯂꯣꯜꯂꯒ ꯇꯠꯂꯦ ꯍꯥꯏꯅꯦ꯫ ꯑꯃꯨꯛꯇꯪ ꯌꯧꯕꯤꯔꯨꯁꯤ ꯂꯥꯎꯗꯅ꯫" "ꯀꯔꯤ ꯍꯥꯏꯕ? ꯏꯇꯥꯎ ꯆꯥꯎꯕꯤꯍꯜꯕꯣ?" "ꯑꯩ, ꯂꯣꯏꯇꯥꯡ꯫" "ꯇꯥꯔꯦ, ꯇꯥꯔꯦ, ꯃꯣꯏ ꯇꯥꯗ꯫ ꯏꯃꯥꯒ ꯐꯖꯅ ꯂꯩꯔꯝꯃꯨꯀꯣ꯫ ꯏꯃꯥꯁꯨ ꯊꯦꯡꯁꯨ ꯊꯦꯡꯂꯦ, ꯍꯧꯗꯣꯛꯄꯤꯔꯝꯂꯣ꯫ ꯏꯇꯥꯎ ꯆꯥꯎꯕꯤꯍꯜꯗꯣ ꯂꯩꯇ꯭ꯔꯦ ꯍꯥꯏꯌꯦ, ꯑꯃꯨꯛꯇ ꯌꯧꯕꯤꯔꯨꯈꯤꯒꯦ꯫" "ꯍꯣꯏ, ꯃꯣꯏ ꯇꯥꯗ꯫" ꯄ꯭ꯔꯞ ꯄ꯭ꯔꯞ ꯃꯇꯥꯎ ꯏꯕꯣꯌꯥꯏꯒ ꯇꯧꯔꯒ ꯁꯦꯂꯨꯡꯕ ꯆꯠꯈꯤꯔꯝꯃꯤ꯫ ꯑꯁꯤꯕꯒꯤ ꯍꯛꯆꯥꯡ ꯑꯗꯨ ꯄꯨꯊꯣꯔꯛꯂꯦ ꯍꯥꯏꯔꯒ ꯃꯥꯡꯒꯣꯜ ꯑꯗꯨꯗ ꯊꯝꯂꯤ꯫ ꯑꯁꯣꯝꯗ ꯀꯨ ꯆꯟꯅꯕ ꯀꯟꯅ ꯀꯣꯛ ꯀꯥꯛ ꯀꯣꯛ ꯀꯥꯛ ꯂꯩꯀꯥꯏꯒꯤ ꯅꯤꯄꯥ ꯅꯍꯥ ꯀꯌꯥ ꯑꯗꯨꯅ ꯇꯧꯔꯤ꯫ ꯐꯤꯕꯝ ꯑꯗꯨ ꯌꯦꯡꯕꯗ ꯃꯁꯥꯗꯨ ꯊꯨꯛ ꯂꯥꯎꯕ ꯑꯃꯗꯤ ꯐꯥꯎꯏꯗꯣ ꯀꯅꯥꯕꯨ ꯁꯦꯂꯨꯡꯕ꯫ ꯏꯕꯣꯌꯥꯏꯁꯨ ꯃꯆꯤꯜꯗꯨ ꯈꯨꯝꯖꯤꯜꯂꯒ, "ꯍꯩꯁ, ꯐꯤꯕꯝ ꯑꯃꯅꯤ ꯁꯤꯗꯤ, ꯃꯅꯝꯁꯨ ꯌꯥꯝꯅ ꯆꯦꯜꯂꯤ꯫ ꯉꯁꯤꯗ ꯂꯩꯇꯕꯅꯤ ꯍꯥꯏꯔꯒ ꯀꯔꯤꯅꯣ ꯃꯅꯝ ꯑꯁꯨꯛ ꯌꯥꯝꯅ ꯆꯦꯜꯂꯤꯕꯁꯤꯅ?" ꯁꯦꯂꯨꯡꯕꯁꯨ ꯃꯃꯤꯠꯇ ꯃꯄꯤ ꯏꯔꯥ ꯆꯦꯜꯂꯤ ꯍꯥꯏꯔꯒ ꯃꯇꯥꯎ ꯆꯥꯎꯕꯤꯍꯜꯒꯤ ꯃꯅꯥꯛ ꯆꯪꯁꯤꯜꯂꯒ ꯈꯨꯔꯨ ꯀꯨꯟꯊꯔꯒ, "ꯏꯇꯥꯎ, ꯅꯨꯡꯉꯥꯏꯅ ꯏꯪꯅ ꯆꯤꯛꯅ ꯂꯩꯔꯣꯀꯣ" ꯍꯥꯏꯔꯒ ꯃꯇꯥꯎ ꯆꯥꯎꯕꯤꯍꯜꯒꯤ ꯃꯁꯥꯗ ꯃꯃꯥꯏꯗ ꯍꯥꯏꯐꯦꯠ ꯅꯥꯜꯂꯨꯏ꯫ ꯃꯇꯝ ꯑꯗꯨꯗ ꯃꯁꯥꯗ ꯁ꯭ꯋꯥꯏ ꯁ꯭ꯋꯥꯏ ꯂꯥꯎꯕ ꯑꯃꯗꯤ ꯐꯥꯎꯈꯤ꯫ ꯑꯁꯨꯝ ꯇꯧꯅ ꯆꯥꯎꯕꯤꯍꯜꯒꯤ ꯃꯁꯥ ꯑꯗꯨ ꯀꯨꯗꯨꯗ ꯍꯥꯞꯂꯒ ꯄꯨꯊꯣꯔꯛꯂꯦ ꯍꯥꯏꯔꯒ ꯑꯔꯣꯏꯕ ꯃꯊꯧ ꯃꯉꯝ ꯇꯧꯔꯝꯃꯤ꯫ ꯃꯪꯗꯒꯤ ꯀꯥꯏꯔꯛꯂꯤ, ꯃꯁꯥꯗꯨ ꯄꯨꯡꯂꯨꯞ ꯂꯨꯞꯄ ꯃꯈꯩ꯫ ꯑꯗꯨꯒ ꯃꯩ ꯑꯣꯛꯊꯣꯛꯂꯒ ꯐꯖꯅ ꯏꯔꯨ ꯁꯥꯗꯦꯡꯂꯤꯗꯣ꯫ ꯃꯗꯨ ꯂꯣꯏꯔꯕ ꯃꯇꯨꯡꯗ ꯁꯦꯂꯨꯡꯕ ꯃꯍꯥꯛꯀꯤ ꯆꯥꯛ ꯑꯗꯨ ꯊꯥꯡꯗꯣꯛꯂꯒ "ꯆꯥꯛ ꯆꯥꯔꯣ" ꯍꯥꯏꯗꯅ ꯍꯥꯏꯔꯤ꯫ "ꯃꯣꯏꯇꯥꯡ, ꯑꯩ ꯆꯥꯛꯀ ꯏꯆꯥ ꯆꯥꯅꯤꯡꯗ꯭ꯔꯦꯗ꯫" "ꯀꯩꯗꯧꯔꯒꯦꯅꯦ ꯃꯣꯏꯇꯥꯗ? ꯏꯁꯥꯗꯨꯕꯨ ꯍꯪꯒꯣꯏꯕ ꯑꯃ ꯄꯣꯛꯂꯤꯕ꯭ꯔꯥ?" "ꯆꯥꯛꯃꯥꯡꯗꯕꯨꯗꯤ ꯐꯝꯃꯤ ꯍꯥꯏꯕꯕꯨ ꯑꯩ ꯊꯨꯛ ꯊꯨꯛ ꯂꯥꯎꯔꯦꯗ ꯅꯨꯄꯤ꯫ ꯃꯥꯒꯤ ꯃꯁꯥꯗꯨꯕꯨ ꯉꯔꯥꯡꯗ ꯁꯤꯕꯁꯨ ꯅꯠꯇꯦ, ꯉꯁꯥꯏ ꯑꯌꯨꯛꯇꯪ ꯅꯣꯡꯉꯥꯜꯂꯝꯗꯥꯏꯗ ꯂꯩꯈꯤꯗꯕꯅꯤ꯫ ꯃꯅꯝꯁꯨ ꯌꯥꯝꯅ ꯆꯦꯜꯂꯤ꯫ ꯄꯣꯠꯂꯣꯏꯕꯗꯒ ꯅꯝꯂꯤꯕ ꯃꯅꯝꯗꯨꯗꯤ ꯑꯣꯈꯥꯛꯄ ꯍꯥꯏꯕꯗ ꯀꯥꯟꯅꯗꯦ꯫ ꯎꯆꯤ ꯑꯄꯨꯝꯕꯗꯒꯤ ꯍꯦꯟꯅ ꯅꯝꯊꯤ ꯍꯥꯏ ꯋꯥꯅꯤ꯫ ꯑꯩ ꯆꯥꯛꯁꯤ ꯆꯥꯔꯔꯣꯏꯒꯦꯗ, ꯄꯨꯁꯜꯂꯣ꯫" "ꯍꯩ, ꯑꯗꯣ ꯃꯪ ꯀꯥꯔꯛꯄ ꯑꯩꯒꯤ ꯆꯥꯛꯅꯦ ꯇꯝꯈ꯭ꯔꯕꯁꯦ ꯅꯈꯣꯏꯗꯤ ꯁꯣꯛꯂꯨꯔꯅꯨ, ꯊꯦꯡꯉꯨꯔꯅꯨꯀꯣ꯫ ꯑꯩꯅ ꯍꯣꯔꯦꯟ ꯑꯃꯨꯛ ꯆꯥꯅꯤꯡꯉꯒ ꯆꯥꯔꯕꯗꯤ ꯐꯔꯦ꯫ ꯀꯔꯤꯒꯨꯝꯕ ꯆꯥꯗꯕ ꯇꯥꯔꯒꯗꯤ ꯏꯔꯦꯟꯖꯅꯕꯁꯦ ꯍꯨꯏꯗ ꯌꯦꯟꯗ ꯉꯥꯅꯨꯗ ꯀꯩꯗ ꯊꯥꯅꯕ ꯃꯐꯝ ꯑꯃꯗ ꯐꯖꯅ ꯊꯝꯈ꯭ꯔꯣꯀꯣ꯫ ꯅꯈꯣꯏꯅ ꯊꯦꯡꯉꯨ ꯁꯣꯛꯎꯔꯅꯨ ꯆꯥꯛ ꯌꯦꯟꯁꯥꯡꯁꯦ꯫" "ꯍꯣꯏ ꯃꯣꯏ ꯇꯥꯗ, ꯑꯗꯣ ꯌꯥꯝ ꯀꯥ ꯍꯦꯟꯅꯁꯨ ꯈꯟꯖꯤꯜꯂꯨꯒꯅꯨꯗ꯫ ꯃꯅꯤꯡꯒꯤ ꯎꯃꯪꯒꯤ ꯂꯥꯏꯑꯣꯛ ꯇꯤꯟꯑꯣꯛꯄꯁꯦ ꯑꯗꯨꯃꯥꯏꯅ ꯁꯨꯝ ꯇꯧꯅꯩꯌꯦꯅ ꯍꯥꯏꯕꯅꯤ꯫ ꯅꯍꯥꯟꯋꯥꯏꯁꯨ ꯑꯩꯈꯣꯏꯒꯤ ꯑꯕꯣꯛ ꯇꯝꯐꯥꯅꯁꯨ ꯑꯩꯉꯣꯟꯗ ꯌꯥꯝꯅ ꯍꯥꯏꯕꯤ꯫" "ꯑꯩ ꯉꯥꯏꯍꯥꯛ ꯏꯔꯦꯟꯖꯅ ꯄꯣꯊꯥꯔꯨꯒꯦ꯫ ꯏꯃꯥꯗꯤ ꯃꯋꯥ ꯈꯣꯜ ꯃꯅꯤꯜ ꯈꯣꯜ ꯇꯥꯗꯦꯗ, ꯀꯗꯥꯏ ꯆꯠꯈ꯭ꯔꯦ?" "ꯍꯣꯏ, ꯏꯃꯥꯁꯨꯅꯦ ꯆꯥꯛꯇꯣ ꯆꯥꯅꯤꯡꯗ꯭ꯔꯦ, ꯍꯣꯔꯦꯟ ꯃꯣꯏ ꯇꯥꯗ ꯂꯥꯛꯂꯒ ꯆꯥꯒꯦ ꯍꯥꯏꯔꯝꯕꯗꯒꯤ ꯇꯨꯝꯊꯈꯤꯕꯗꯒꯤ ꯍꯧꯖꯤꯛ ꯐꯥꯎꯕ ꯍꯧꯗ꯭ꯔꯤ꯫ ꯆꯥꯛ ꯆꯥ ꯃꯥꯡꯅ ꯇꯨꯝꯁꯟꯈꯤꯅꯨ ꯍꯥꯏꯕꯨ ꯌꯥꯗꯦ꯫ ꯑꯗꯨꯕꯨ ꯃꯣꯏ ꯇꯥꯗ, ꯏꯃꯥꯁꯦ ꯍꯟꯗꯛꯇꯤ ꯑꯩꯉꯣꯟꯗ ꯌꯥꯝꯅ ꯅꯨꯡꯉꯥꯏꯇꯕ꯭ꯔꯥ ꯈꯪꯗꯦ꯫ ꯑꯩꯉꯣꯟꯗ ꯃꯍꯥꯛ ꯇꯥꯊꯤ ꯇꯥꯊꯤꯅ ꯋꯥꯉꯥꯡ ꯈꯔ ꯉꯥꯡꯉꯤ꯫" "ꯑꯦ, ꯃꯁꯥ ꯅꯨꯡꯉꯥꯏꯇꯗꯅ ꯇꯧꯔꯤꯕꯅꯤꯗ, ꯌꯥꯝ ꯀꯥ ꯍꯦꯟꯅ ꯈꯟꯖꯤꯜꯂꯨꯅꯨ꯫ ꯐꯔꯦ, ꯏꯃꯥꯗꯣ ꯍꯧꯗꯣꯛꯄꯤꯔꯝꯂꯒꯦ꯫ ꯏꯃꯥꯁꯦ ꯆꯥꯛ ꯈꯔ ꯄꯤꯖꯅꯕ ꯇꯧꯁꯤ꯫" "ꯍꯣꯏ꯫" "ꯏꯃꯥ, ꯏꯃꯥ!" ꯃꯃꯥꯒꯤ ꯀꯥꯗ ꯆꯪꯉꯒ ꯍꯧꯗꯣꯛꯂꯤ꯫ ꯑꯐꯤꯡ ꯑꯐꯥꯏ ꯑꯣꯏꯅ, "ꯑꯩ ꯏꯕꯨꯡꯉꯣ, ꯀꯩꯗꯧꯔꯒꯦꯅꯦ ꯏꯃꯥ? ꯑꯩꯅꯤꯅꯦ꯫ ꯀꯔꯤ ꯃꯪ ꯃꯪꯂꯨꯔꯒꯦ ꯏꯃꯥꯕꯣ? ꯃꯇꯝꯁꯤ ꯑꯥ ꯌꯧꯈ꯭ꯔꯦ꯫ ꯆꯥꯛ ꯆꯥꯊꯣꯛꯅꯕ ꯍꯧꯒꯠꯄꯤꯔꯛꯂꯣ꯫" "ꯑꯁ ꯏꯕꯨꯡꯉꯣ, ꯅꯪ ꯂꯥꯛꯄ ꯌꯥꯝ ꯐꯔꯦꯗ꯫ ꯑꯩꯁꯦ ꯃꯪꯂꯥꯛꯅꯔꯨꯔꯤꯕꯅꯤꯅꯦ꯫" "ꯀꯔꯤ ꯃꯪꯅꯣꯅꯦ ꯏꯃꯥꯅ ꯃꯪꯕꯤꯔꯨꯕꯗꯨꯕꯣ?" ꯏꯃꯧ ꯅꯨꯄꯤꯅ ꯑꯩꯁꯦ ꯉꯛꯁꯝꯁꯤ ꯃꯦꯠꯂꯒ ꯍꯥꯠꯀꯗꯧꯔꯤꯕꯅꯤ ꯍꯥꯏꯗꯅ ꯇꯧꯔꯝꯂꯤꯕꯅꯤ ꯃꯈ꯭ꯌꯥꯒ ꯆꯤꯛꯇꯅ ꯃꯪꯗꯨꯗ꯫ ꯑꯗꯨꯅꯤ꯫ ꯑꯣ, ꯁꯦ ꯐꯔꯦ꯫ ꯃꯪꯃꯛꯀꯤ ꯃꯪꯗꯥꯅꯤ ꯏꯃꯥ꯫ ꯆꯥꯛꯆꯥ ꯃꯥꯡ ꯑꯌꯨꯛꯁꯤꯗ ꯇꯨꯝꯁꯤꯜꯂꯨꯕꯒꯤ ꯑꯣꯏꯔꯤꯅꯤ꯫ ꯆꯥꯛꯁꯤ ꯆꯥꯊꯣꯛꯄꯤꯔꯣ ꯂꯥꯛꯑꯣ꯫ ꯑꯩꯗꯤ ꯆꯥꯅꯤꯡꯗ꯭ꯔꯦ, ꯍꯣꯔꯦꯟ ꯑꯣꯏꯅ ꯆꯥꯔꯒꯦꯗꯅ ꯆꯥꯗ꯭ꯔꯤ꯫ ꯐꯔꯦ, ꯐꯔꯦ ꯏꯕꯨꯡꯉꯣ, ꯑꯩꯁꯨ ꯁꯤꯗ ꯆꯥꯔꯒꯦ꯫ ꯏꯃꯧꯗꯨꯗ ꯊꯥꯡꯖꯤꯜꯍꯜꯂꯛꯂꯣ꯫ ꯍꯩ, ꯇꯥꯔꯤꯕ꯭ꯔꯥ? ꯆꯥꯛꯇꯨ ꯊꯥꯡꯖꯤꯜꯂꯣꯅꯦ ꯏꯃꯥ, ꯁꯤꯗ ꯆꯥꯔꯒꯦ ꯍꯥꯏꯅꯦ꯫ ꯍꯣꯏ, ꯍꯣꯏ, ꯇꯥꯔꯦ ꯃꯣꯏ ꯇꯥꯗ꯫ ꯑꯁꯨꯝꯅ ꯃꯇꯝꯗꯤ ꯍꯧꯈꯤ꯫ ꯉꯁꯤꯒꯤꯁꯨ ꯅꯨꯃꯤꯗꯥꯡꯒꯤ ꯃꯇꯝ ꯍꯥꯏꯕꯗꯨ ꯑꯣꯏꯁꯤꯜꯂꯛꯂꯅꯤ꯫ ꯅꯨꯃꯤꯗꯥꯡꯒꯤ ꯃꯇꯝ ꯑꯣꯏꯔꯛꯀꯅꯤ ꯈꯟꯕꯗꯗ ꯑꯍꯜ ꯑꯣꯏꯔꯤꯕ ꯃꯍꯥꯛꯇꯤ ꯁꯥꯗꯣꯟ ꯅꯤꯛꯂꯤ꯫ ꯑꯗꯨꯅ ꯃꯍꯥꯛ ꯀꯔꯝ ꯇꯧꯅ ꯃꯃꯧ ꯅꯨꯄꯤꯁꯤꯕꯨ ꯃꯥꯏꯕꯒꯤ ꯃꯅꯥꯛꯇ ꯄꯨꯔꯒ ꯌꯦꯡꯍꯟꯁꯤꯒꯦꯗꯅ ꯋꯥꯈꯜ ꯑꯃ ꯈꯜꯂꯤ꯫ ꯌꯥꯆꯪꯂꯛꯄꯒꯤ ꯃꯇꯝ ꯑꯁꯤꯗ ꯑꯁꯣꯝꯗꯅ ꯑꯃꯨꯛ ꯀꯝꯗꯧꯔꯤ? ꯏꯕꯣꯌꯥꯏ ꯑꯗꯨꯅꯤ꯫ ꯑꯩꯁꯤ ꯏꯁꯥꯁꯤ ꯀꯌꯥ ꯅꯨꯡꯉꯥꯏꯇꯦꯗ꯫ ꯅꯨꯃꯤꯗꯥꯡꯒꯤ ꯃꯇꯝꯗꯤ ꯑꯣꯏꯁꯤꯜꯂꯛꯂꯦ꯫ ꯀꯝꯗꯧꯗꯣꯔꯤꯕꯅꯣ ꯃꯁꯤꯕꯣ? ꯅꯨꯄꯤ, ꯑꯩꯕꯨ ꯏꯁꯥꯁꯤ ꯌꯥꯝ ꯅꯨꯡꯉꯥꯏꯇꯦꯅꯦ ꯅꯪꯕꯣ꯫ ꯀꯔꯤ ꯇꯧꯕꯤꯔꯕꯒꯦ? ꯑꯩ ꯏꯁꯥꯁꯤ ꯌꯥꯝ ꯅꯨꯡꯉꯥꯏꯇꯦ꯫ ꯉꯁꯥꯏ ꯎ ꯈꯔ ꯍꯣꯜꯂꯨꯕꯗꯨꯗ ꯀꯔꯤꯅꯣ? ꯑꯩꯅꯗꯤ ꯍꯥꯏꯖꯕꯅꯤ, ꯃꯅꯤꯡꯒꯤ ꯎꯃꯪꯗꯨꯗ ꯆꯪꯂꯨꯔꯅꯨ ꯍꯥꯏꯗꯅ꯫ ꯁꯦꯜ ꯌꯥꯝꯅ ꯄꯥꯝꯃꯜꯂꯤꯅꯦ꯫ ꯃꯤꯅꯕꯨ ꯁꯦꯜ ꯄꯤꯅꯤ ꯍꯥꯏꯔꯕꯗꯤ ꯍꯦꯛꯇ ꯆꯪꯉꯤꯅꯦ꯫ ꯀꯅꯥ ꯀꯅꯥꯅꯣ ꯎ ꯍꯣꯜꯂꯤꯔꯕꯗꯨꯕꯨ ꯃꯅꯤꯡꯒꯤ ꯎꯃꯪꯗꯒꯤ? ꯍꯥ, ꯇꯥ ꯇꯣꯟꯗꯥꯡꯒ ꯑꯩꯒ ꯈꯛꯇꯅꯤꯗ꯫ ꯎꯗꯨꯁꯨ ꯍꯣꯟꯕꯕꯨꯗꯤ ꯂꯣꯏꯔꯝꯃꯦ꯫ ꯁꯦꯟꯁꯨ ꯐꯪꯂꯛꯂꯤꯗꯅ ꯑꯩꯁꯨ꯫ ꯑꯗꯨ ꯏꯁꯥꯁꯤ ꯌꯥꯝ ꯅꯨꯡꯉꯥꯏꯇꯦꯅꯦ꯫ ꯇꯥ ꯇꯣꯟꯗꯥꯡꯗ ꯀꯩꯝꯇ ꯇꯧꯗꯕ꯭ꯔꯥ ꯈꯪꯗꯦ꯫ ꯅꯇꯥꯎ ꯆꯥꯎꯕꯤꯍꯜꯇ ꯉꯁꯥꯏ ꯑꯌꯨꯛꯇ ꯄꯣꯠꯂꯣꯏꯈꯤꯕꯗ ꯉꯥꯏꯔꯤ꯫ ꯅꯨꯄꯥ ꯅꯪꯅ ꯀꯣ ꯁꯦꯜ ꯌꯥꯝꯅ ꯄꯥꯝꯃꯤ꯫ ꯑꯩꯅꯒ ꯃꯔꯣꯝ ꯑꯃ ꯏꯁꯥꯁꯦ ꯅꯨꯡꯉꯥꯏꯇꯕꯅꯦ꯫ ꯑꯩ, ꯐꯔꯦꯁꯦ, ꯇꯨꯝꯅꯕ ꯇꯧꯁꯤ꯫ ꯑꯩꯅꯦ, ꯋꯥ ꯌꯥꯝ ꯉꯥꯡꯅꯤꯡꯗꯦ ꯅꯪꯀꯣ꯫ ꯅꯁꯥꯗꯤ ꯍꯦꯟꯅ ꯐꯠꯇ꯭ꯔꯤꯗꯤ꯫ ꯑꯩꯅ ꯅꯣꯡ ꯐꯥꯗꯣꯛ ꯁꯨꯃꯥꯏꯅ ꯅꯨꯡꯉꯥꯏꯔꯛꯇꯕꯗꯤ ꯀꯔꯤꯁꯨ ꯂꯩꯇꯅ ꯈꯜꯂꯤꯅꯦ ꯍꯥ? ꯅꯪꯅ ꯀꯨꯝ ꯄꯨꯕꯤꯛ ꯑꯣꯏꯗꯅ ꯉꯥꯏꯍꯥꯛ ꯂꯩꯇ ꯅꯥꯕꯗꯗꯤ ꯑꯩꯅ ꯁꯦꯟꯅꯕꯤꯔꯤꯅꯦ ꯇꯨꯝꯕꯣꯏ ꯇꯨꯝꯗꯕꯣꯏ ꯇꯧꯔꯒ꯫ ꯀꯩꯝꯇ ꯍꯥꯏꯖꯔꯔꯣꯏ꯫ ꯇꯨꯝꯃꯣ, ꯇꯨꯝꯃꯣ, ꯑꯩꯁꯨ ꯇꯨꯝꯃꯦ꯫ ꯑꯁꯨꯝꯅ ꯃꯇꯩ ꯃꯅꯥꯎꯗꯣ ꯈꯔ ꯉꯥꯡꯅ, ꯈꯔ ꯏꯟꯅ ꯇꯥꯔꯒ ꯇꯨꯝꯅꯈ꯭ꯔꯦꯗꯣ꯫ ꯅꯥꯀꯜ ꯑꯃꯔꯣꯝꯗꯅ ꯆꯥꯛꯆꯥ ꯇꯣꯛꯂꯒ ꯇꯨꯝꯅꯕ ꯃꯇꯝꯅꯤ꯫ ꯃꯤ ꯑꯃꯁꯨ ꯍꯨꯃꯥꯡ ꯑꯅꯞꯄꯤ ꯀꯥꯈꯩ ꯀꯥꯡꯒꯜꯗ ꯆꯦꯠꯅ ꯐꯝꯖꯤꯜ ꯑꯗꯨꯗ ꯌꯦꯞꯁꯜꯂꯦ ꯍꯥꯏꯔꯒ ꯐꯅ ꯀꯨꯏꯅ ꯐꯃꯨꯡ ꯃꯌꯥꯏꯗꯨꯗ ꯐꯝꯃꯒ ꯂꯩꯔꯤ꯫ ꯃꯍꯥꯛꯀꯤ ꯆꯪꯐꯝꯒꯤ ꯊꯣꯡꯖꯤꯟ ꯄꯥꯟꯗꯨꯗ ꯃꯨꯟꯅ ꯃꯨꯟꯅ ꯌꯦꯡꯂꯒ ꯀꯔꯤꯁꯨ ꯇꯧꯔꯛꯇ꯭ꯔꯕꯗ ꯄꯨꯡ 10ꯒ ꯇꯥꯔꯝꯗꯥꯏꯗꯨꯗ ꯃꯥ ꯎꯏꯔꯨꯝ ꯎꯏꯔꯨꯝ ꯇꯧꯊꯔꯛꯄ ꯃꯇꯝꯅꯤ꯫ ꯃꯇꯝ ꯑꯁꯤꯗ ꯈꯣꯡꯊꯥꯡ ꯃꯈꯣꯜ ꯑꯃ ꯃꯍꯥꯛꯀꯤ ꯀꯥ ꯑꯁꯤꯗ ꯄꯔꯞ ꯄꯔꯞ ꯆꯪꯂꯛꯄꯒꯤ ꯃꯈꯣꯜꯗ ꯃꯃꯤꯠ ꯐꯠ ꯂꯥꯎꯅ ꯄꯥꯡꯊꯣꯛꯂꯨꯕꯗ, "ꯏꯃꯥ!" ꯍꯥꯏꯗꯅ ꯈꯪꯀꯧ ꯀꯧꯔꯛꯏ꯫ "ꯀꯔꯤꯅꯣꯅꯦ? ꯀꯅꯥ?" "ꯏꯃꯥ, ꯑꯩꯅꯦ꯫ ꯀꯔꯤꯅꯣ ꯏꯃꯥꯅ ꯑꯗꯨꯛ ꯈꯪꯕꯤꯔꯤꯕꯗꯨꯕꯣ?" "ꯀꯩꯗꯧꯅꯣ ꯅꯪ ꯑꯍꯤꯡ ꯑꯁꯤꯗ ꯆꯪꯉꯛꯏꯕꯁꯤꯕꯣ?" "ꯏꯃꯥ, ꯑꯍꯤꯡ ꯅꯠꯇꯤꯌꯦ꯫ ꯄꯨꯡ 10ꯃꯨꯛ ꯇꯥꯕꯗ ꯉꯥꯏꯔꯤ꯫ ꯇꯨꯝꯃꯝꯗꯥꯏꯁꯤꯗꯅꯦ, ꯑꯩ ꯂꯥꯏ ꯊꯥꯎꯃꯩ ꯑꯃꯨꯛꯇꯪ ꯊꯥꯔꯝꯒꯦꯗꯅ ꯆꯪꯉꯛꯂꯤꯕꯅꯤ꯫" "ꯀꯔꯤ? ꯇꯨꯝꯃꯝꯗꯥꯏꯗꯕꯨ ꯂꯥꯏ ꯊꯥꯎꯃꯩ ꯊꯥꯅꯕ꯭ꯔꯅꯦ, ꯏꯕꯦꯝꯃ?" "ꯍꯣꯏ, ꯏꯃꯥ꯫ ꯑꯩꯈꯣꯏ ꯑꯕꯣꯛ ꯇꯝꯐꯥꯅ ꯍꯥꯏꯕꯗꯗꯤ ꯑꯌꯨꯛ ꯑꯃ, ꯅꯨꯡꯊꯤꯜ ꯑꯃ, ꯅꯨꯃꯤꯗꯥꯡ ꯋꯥꯏꯔꯝ ꯑꯃ, ꯑꯗꯨꯒ ꯇꯨꯝꯃꯝꯗꯥꯏꯗꯁꯨ ꯑꯃꯨꯛ ꯉꯝꯂꯕꯗꯤ ꯊꯥꯎ ꯍꯥꯏꯌꯦ꯫ ꯑꯗꯨꯒꯤ ꯊꯥꯕ ꯆꯪꯂꯛꯂꯤꯕꯅꯤ꯫" "ꯏꯕꯦꯝꯃ, ꯉꯁꯤꯅꯤ ꯉꯁꯤ ꯑꯣꯏꯈ꯭ꯔꯦ꯫ ꯅꯊꯃꯣꯏ ꯁꯦꯡꯅ ꯊꯥꯔꯝꯃꯨ꯫ ꯍꯌꯦꯡꯗꯒꯤꯗꯤ ꯇꯨꯝꯃꯝꯗꯥꯏꯗꯗꯤ ꯊꯥꯕꯤꯔꯅꯨꯀꯣ, ꯏꯕꯦꯝꯃ꯫" "ꯑꯩꯈꯣꯏ ꯃꯥꯁꯤꯗꯤ" ꯍꯥꯏꯔꯒ ꯂꯥꯏ ꯊꯥꯎꯃꯩ ꯊꯥꯔꯝꯂꯦ ꯍꯥꯏꯔꯒ ꯄ꯭ꯔꯞ ꯄ꯭ꯔꯞ ꯊꯣꯛꯈꯤ꯫ "ꯑꯁ, ꯋꯥꯏ ꯁꯪꯉꯤꯗ꯫ ꯑꯩꯗꯤ ꯃꯤꯍꯨꯟꯒꯁꯦ ꯑꯥ ꯌꯧꯔꯨꯔꯦ꯫ ꯇꯨꯝꯕꯒ ꯌꯥꯔꯔꯣꯏꯗ, ꯑꯩ ꯃꯤꯍꯨꯜ ꯆꯦꯟꯈꯠꯈ꯭ꯔꯦꯗ꯫" ꯑꯃꯨꯛ ꯌꯦꯡꯂꯨꯕ ꯃꯇꯝꯗ ꯃꯃꯧ ꯅꯨꯄꯤꯗꯨꯅ ꯊꯣꯡꯖꯤꯟ ꯄꯥꯟꯗꯨꯗ ꯂꯨꯝꯃꯒ ꯃꯉꯣꯟꯗ ꯈꯤ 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 ꯅꯣꯛꯁꯤꯟꯅ ꯌꯦꯡꯂꯒ ꯂꯩꯔꯝꯃꯤ꯫ ꯑꯃꯨꯛꯀꯁꯨ ꯈꯪꯉꯤ꯫ ꯃꯃꯤꯠꯇꯣ ꯑꯃꯨꯛ ꯅꯣꯏꯔꯒ ꯌꯦꯡꯂꯨꯕꯗ ꯀꯅꯥꯁꯨ ꯂꯩꯔꯝꯗ꯭ꯔꯤ꯫ ꯅꯨꯃꯤꯗꯥꯡꯒꯤ ꯃꯇꯝ ꯑꯁꯤꯗ ꯁꯨꯡꯇꯨꯝ ꯇꯨꯝꯗ꯭ꯔꯤꯗꯣ ꯀꯅꯥꯕꯨ? ꯑꯍꯜꯒꯤ ꯃꯇꯝ ꯑꯣꯏꯔꯂꯤꯕ ꯃꯅꯦꯝꯕꯣꯛ ꯑꯁꯤ꯫ ꯋꯥꯈꯜ ꯃꯣꯟ ꯃꯣꯟ ꯈꯜꯂꯤ꯫ ꯑꯃꯨꯛꯇꯪꯗꯤ ꯃꯥꯏꯕ ꯋꯥꯡꯊꯧꯒꯤ ꯃꯅꯥꯛꯇ ꯄꯨꯔꯒ ꯌꯦꯡꯍꯟꯒꯦ, ꯌꯦꯡꯍꯟꯒꯦꯗꯅ ꯃꯍꯥꯛ ꯋꯥꯈꯜ ꯑꯁꯤꯅ ꯂꯥꯏꯃꯟ ꯑꯣꯏꯈ꯭ꯔꯦ꯫ ꯑꯗꯨꯅ ꯍꯌꯦꯡ ꯑꯌꯨꯛ ꯌꯦꯟꯗꯥꯗꯗꯤ ꯃꯍꯥꯛ ꯃꯍꯥꯛꯀꯤ ꯉꯝꯅꯕ ꯄꯥꯝꯕꯩ ꯑꯃ ꯇꯧꯔꯒ ꯃꯃꯧ ꯅꯨꯄꯤꯁꯤꯕꯨ ꯃꯥꯏꯕ ꯋꯥꯡꯊꯧꯒꯤ ꯃꯅꯥꯛꯇ ꯁꯣꯏꯗꯅ ꯄꯨꯔꯒꯦꯗꯅ ꯆꯞ ꯌꯨꯡꯅ ꯂꯦꯞꯈ꯭ꯔꯦꯗꯣ꯫ ꯅꯣꯡꯉꯥꯜꯂꯝꯗꯥꯏꯒꯤ ꯃꯇꯝꯗꯨꯗ ꯎꯏꯔꯨꯝ ꯎꯏꯔꯨꯝ ꯇꯧꯔꯤ꯫ ꯑꯗꯨꯕꯨ ꯃꯍꯥꯛ ꯃꯁꯥꯅ ꯎꯏꯔꯨꯝ ꯎꯏꯔꯨꯝ ꯇꯧꯕꯗꯨ ꯐꯅꯅꯕꯅꯤ, ꯇꯨꯝꯅꯤꯡꯕꯗꯨ ꯐꯅꯅꯕꯅꯤ ꯍꯥꯏꯗꯅ ꯊꯣꯔꯛꯂꯒ ꯁꯨꯃꯥꯡꯗꯨꯒꯤ ꯑꯀꯣꯏꯕꯗ ꯀꯣꯏꯔꯤ ꯀꯣꯏꯔꯤ ꯀꯣꯏꯅ ꯃꯍꯥꯛ ꯆꯠꯄ ꯁꯥꯟꯅꯔꯤ꯫ ꯃꯇꯝ ꯑꯁꯤꯗ ꯃꯈꯣꯏꯒꯤ ꯌꯦꯅꯈꯥ ꯂꯨꯈꯥ ꯑꯁꯤꯗꯒꯤ ꯀꯅꯥꯒꯨꯝꯕ ꯃꯤꯑꯣꯏ ꯑꯃꯅ ꯃꯉꯣꯟꯗ ꯂꯨꯝꯃꯒ ꯌꯦꯡꯂꯛꯄꯒꯨꯝ ꯃꯁꯥꯗꯗꯤ ꯃꯇꯣꯏꯅ ꯐꯥꯎꯏ꯫ ꯑꯃꯨꯛꯁꯨ ꯀꯤꯔꯗꯨꯅ ꯆꯪꯂꯦ ꯍꯥꯏꯔꯒ ꯃꯥꯡꯒꯣꯜꯗꯨꯗ ꯐꯝꯃꯦꯟ ꯐꯛꯇꯨ ꯊꯥꯔꯦ ꯍꯥꯏꯔꯒ ꯑꯃꯨꯛ ꯐꯝꯂꯤ꯫ ꯁꯨꯝꯅ ꯍꯧꯈꯤꯕꯅ ꯅꯣꯡ ꯃꯄꯨꯡ ꯐꯥꯅ ꯉꯥꯜꯂꯤ꯫ ꯃꯆꯥꯅꯤꯄꯥꯗꯨ ꯉꯟꯇꯥꯅ ꯍꯧꯒꯠꯂꯛꯄ ꯃꯇꯝꯗ ꯈꯪꯄ꯭ꯔꯦꯛ ꯈꯪꯂꯨꯔꯦ꯫ ꯃꯃꯥꯅ ꯃꯃꯥꯏ ꯃꯃꯤꯠꯀ ꯏꯄꯣꯝ ꯄꯣꯝꯉꯩ ꯃꯥꯡꯒꯣꯜꯗ ꯐꯝꯂꯒ ꯂꯩꯔꯝꯕꯗꯨꯗ, "ꯏꯃꯥ, ꯏꯃꯥꯗꯤ ꯀꯩꯗꯧꯔꯤꯕ ꯁꯤꯗ?" "ꯄꯨꯡꯉꯣ, ꯑꯩ ꯀꯔꯤꯁꯨ ꯇꯧꯗꯦ꯫ ꯑꯩ ꯁꯨꯝ ꯏꯁꯥꯁꯦ ꯑꯣꯂꯥꯡ ꯑꯣꯟꯁꯥꯡꯅꯩ ꯍꯥꯏꯗꯅ ꯅꯣꯡꯉꯥꯜꯂꯝꯗꯥꯏꯗ ꯊꯣꯛꯂꯛꯂꯒ ꯐꯝꯕꯅꯤ꯫" "ꯐꯔꯦ ꯏꯃꯥ, ꯑꯗꯣ ꯑꯩꯁꯨ ꯏꯁꯥ ꯏꯔꯨꯁꯦ ꯑꯃꯨꯛꯇꯪꯗꯤ ꯁꯦꯡꯗꯣꯛꯂꯒ ꯏꯇꯥꯎ ꯃꯅꯤ ꯍꯣꯏꯗ ꯆꯠꯂꯨꯈꯤꯒꯦ꯫ ꯑꯗꯨꯒ ꯍꯟꯗꯛ ꯑꯩꯈꯣꯏ ꯐꯧ ꯃꯔꯨꯞ ꯍꯧꯁꯦꯅ ꯍꯥꯏꯅꯕꯅꯤ, ꯑꯗꯨꯒꯤ ꯋꯥ ꯈꯟꯅꯔꯨꯈꯤꯒꯦ꯫" ꯁꯨꯝꯅ ꯍꯥꯏꯔꯤꯉꯩꯗ ꯑꯃꯨꯛ ꯅꯤꯄꯥ ꯃꯆꯥ ꯑꯃ ꯆꯦꯜꯂꯛꯂꯤ꯫ ꯑꯗꯨꯒ ꯇꯝꯂꯔꯦꯗꯣ ꯁꯦꯂꯨꯡꯕꯒꯤ ꯃꯐꯝꯗ ꯏꯕꯣꯌꯥꯏꯗꯣ ꯂꯩꯇ꯭ꯔꯦ ꯍꯥꯏꯗꯅ꯫ ꯃꯗꯨ ꯇꯥꯕꯗ ꯁꯦꯂꯨꯡꯕꯗꯤ ꯑꯃꯨꯛꯇ ꯑꯣꯏꯕ ꯃꯤꯍꯨꯜ ꯑꯥ ꯌꯧꯈ꯭ꯔꯦ꯫ ꯃꯃꯥ ꯏꯕꯦꯝꯃꯗꯨꯁꯨ ꯃꯉꯥꯏꯔꯦ, ꯄꯥꯈꯠꯄꯅ ꯑꯃꯨꯛꯇ ꯑꯣꯏꯕ ꯂꯣꯏꯈ꯭ꯔꯦ꯫ "ꯀꯔꯤ? ꯏꯇꯥꯎ ꯏꯕꯣꯌꯥꯏ ꯂꯩꯇ꯭ꯔꯦ ꯍꯥꯏꯕ? ꯃꯍꯥꯛꯇꯤ ꯀꯝꯗꯧꯅꯅꯣ? ꯑꯁ ꯏꯃꯥ, ꯑꯩꯕꯨ ꯏꯁꯥꯁꯤ, ꯏꯕꯨꯡꯉꯣ, ꯃꯍꯥꯛꯄꯨ ꯀꯔꯤ ꯑꯣꯏꯅ ꯅꯥꯕꯅꯣꯅꯦ? ꯉꯔꯥꯡꯇꯁꯨ ꯀꯧꯈꯤꯕꯒꯨꯝ ꯃꯈꯣꯜ ꯑꯃꯗꯤ ꯇꯥꯏꯗ꯫" "ꯏꯃꯥ, ꯀꯔꯤꯁꯨ ꯇꯧꯗꯕꯅꯤ꯫ ꯉꯔꯥꯡ ꯏꯇꯥꯎ ꯆꯥꯎꯕꯤꯍꯜꯒꯤ ꯄꯣꯠꯂꯣꯏꯕ ꯐꯥꯎ ꯆꯠꯃꯤꯟꯅꯔꯤꯕꯅꯤ, ꯌꯥꯎꯔꯤꯕꯅꯤ ꯏꯕꯥꯅꯤ꯫" "ꯄꯣꯠꯂꯣꯏꯕ ꯌꯥꯎꯔꯤꯕꯒꯤ ꯑꯣꯏꯔꯤꯕ꯭ꯔꯥ? ꯑꯁ, ꯑꯩ ꯀꯤꯈꯠꯂꯛꯂꯦꯗ ꯏꯃꯥ꯫ ꯑꯩ ꯄꯣꯠꯂꯣꯏꯕꯁꯤꯕꯨ ꯆꯠꯂꯔꯣꯏꯁꯤꯔ ꯈꯪꯗꯦꯗ꯫" "ꯍꯩ, ꯄꯣꯠꯂꯣꯏꯕ ꯌꯥꯎꯔꯒꯕꯨ ꯑꯗꯨꯝꯅ ꯃꯤ ꯁꯤꯅꯕ꯭ꯔꯅꯦ ꯍꯩ? ꯆꯠꯂꯨ, ꯈꯔ ꯊꯨꯅ ꯆꯠꯂꯨ꯫ ꯅꯇꯥꯎꯒꯤ ꯑꯗꯨꯒꯨꯝꯕ ꯑꯃ ꯊꯣꯛꯑꯒ ꯅꯪ ꯆꯠꯇ꯭ꯔꯕꯗꯤ ꯃꯇꯨ ꯃꯆꯥꯅ ꯑꯃꯨꯛ ꯋꯥꯔꯧꯈꯤꯅꯤ꯫" "ꯍꯣꯏ ꯏꯃꯥ, ꯑꯩ ꯉꯥꯏꯍꯥꯛ ꯌꯥꯎꯕꯤꯔꯨꯈꯤꯒꯦ꯫" "ꯆꯠꯂꯨꯀꯣ, ꯈꯔ ꯊꯨꯅ ꯆꯠꯂꯨ꯫" ꯃꯆꯤꯟ ꯃꯌꯥꯗꯨ ꯁꯦꯡꯗꯣꯛꯂꯦ ꯍꯥꯏꯔꯒ ꯄ꯭ꯔꯞ ꯄ꯭ꯔꯞ ꯆꯠꯈꯤ꯫ ꯃꯇꯝ ꯑꯁꯤꯗ ꯃꯃꯥ ꯑꯣꯏꯕꯤ ꯃꯍꯥꯛꯁꯨ ꯇꯥꯟ ꯑꯃ ꯆꯥꯔꯦ ꯈꯜꯂꯤ꯫ ꯃꯆꯥꯅꯤꯄꯥꯁꯤ ꯂꯩꯇ꯭ꯔꯤꯉꯩ ꯃꯃꯧ ꯅꯨꯄꯤꯁꯤ ꯄꯨꯔꯒ ꯆꯠꯂꯒꯦꯗꯅ ꯈꯜꯂꯤ ꯃꯥꯏꯕ ꯋꯥꯡꯊꯧꯒꯤ ꯃꯅꯥꯛꯇ꯫ ꯑꯗꯨꯝꯅ ꯃꯍꯥꯛꯅ ꯄ꯭ꯔꯞ ꯄ꯭ꯔꯞ ꯆꯪꯂꯒ ꯃꯃꯧ ꯅꯨꯄꯤ ꯃꯁꯥ ꯃꯔꯨ ꯏꯔꯨ ꯖꯥꯏꯊꯕ ꯂꯣꯏꯔꯦ ꯍꯥꯏꯔꯒ ꯆꯥꯛꯈꯨꯝꯗ ꯑꯦꯟꯁꯥꯡ ꯃꯟꯗꯨꯅ ꯂꯩꯔꯤꯕꯗꯨꯒꯤ ꯃꯅꯥꯛ ꯆꯪꯁꯤꯜꯂꯒ, "ꯏꯕꯦꯝꯃ, ꯏꯃꯥꯒ ꯊꯕꯛ ꯑꯃ ꯆꯠꯃꯤꯟꯅꯔꯨꯁꯤ ꯂꯥꯎ꯫" "ꯀꯗꯥꯏꯗꯅꯣ ꯏꯃꯥ?" "ꯆꯥꯛꯁꯦ ꯊꯣꯡꯒ ꯂꯣꯏꯁꯤꯜꯂꯛꯈꯤꯒꯦ, ꯑꯗꯨꯒ ꯆꯠꯂꯁꯦ꯫" "ꯍꯥꯏ, ꯆꯥꯛꯇꯣ ꯁꯨꯝ ꯌꯥꯏꯁꯜꯂꯝꯃꯣ ꯂꯥꯛꯑꯣ꯫" "ꯅꯪꯕꯨ ꯆꯥꯛꯇꯨꯕꯨ?" "ꯏꯃꯥ, ꯆꯥꯛꯄꯨꯗꯤ ꯃꯍꯤ ꯊꯥꯡꯒꯠꯇ ꯉꯥꯏꯔꯤꯌꯦ, ꯆꯦꯡ ꯁꯨꯖꯟꯗ꯭ꯔꯤꯌꯦ꯫" "ꯂꯥꯛꯑꯣ, ꯈꯔ ꯊꯨꯅ ꯆꯠꯁꯤ꯫ ꯃꯩꯒꯗꯣ ꯍꯣꯔꯦꯟ ꯆꯨꯈꯠꯂꯒ ꯐꯖꯅ ꯊꯣꯡꯉꯁꯤ ꯂꯥꯛꯑꯣ꯫ ꯏꯕꯨꯡꯉꯣꯁꯨꯅꯦ, ꯃꯇꯥꯎ ꯏꯕꯣꯌꯥꯏꯒꯤ ꯄꯣꯠꯂꯣꯏꯕ ꯌꯥꯎꯕ ꯆꯠꯈꯤ꯫" "ꯀꯔꯤ?" "ꯍꯣꯏ, ꯌꯥꯔꯦꯁꯦ, ꯃꯗꯨꯒꯤ ꯋꯥꯗꯨꯃ ꯇꯣꯉꯥꯟꯅ ꯊꯝꯈ꯭ꯔꯣ꯫ ꯏꯕꯣꯌꯥꯏꯗꯨꯁꯨ ꯂꯩꯇ꯭ꯔꯦ ꯍꯥꯏꯕꯅꯤ꯫ ꯂꯥꯛꯑꯣ, ꯏꯃꯥꯒ ꯊꯕꯛꯁꯤ ꯃꯇꯪ ꯊꯨꯅ ꯆꯠꯂꯨꯔꯁꯤ꯫ ꯅꯪꯍꯧꯔꯔꯣꯏꯅꯦ ꯏꯃꯥꯒꯤ ꯏꯕꯦꯝꯃ꯫" "ꯍꯣꯏ ꯏꯃꯥ, ꯐꯔꯦ, ꯆꯠꯂꯁꯤ꯫" ꯑꯁꯨꯝꯅ ꯃꯃꯥꯒ ꯃꯍꯥꯛꯀ ꯂꯥꯛꯃꯤꯟꯅꯔꯤꯗꯣ꯫ ꯑꯌꯨꯛꯀꯤ ꯃꯇꯝꯅꯤꯅ ꯃꯃꯧ ꯅꯨꯄꯤꯁꯤꯒ ꯆꯠꯃꯤꯟꯅꯕꯗꯁꯨ ꯃꯍꯥꯛ ꯀꯥ ꯍꯦꯟꯅ ꯑꯀꯤꯕ ꯍꯥꯏꯕꯗꯨꯗꯤ ꯑꯣꯏꯗꯦ꯫ ꯁꯨꯝ ꯁꯨꯝ ꯂꯥꯛꯂꯦ, ꯁꯨꯝ ꯁꯨꯝ ꯂꯥꯛꯂꯦ꯫ ꯀꯗꯥꯏꯗꯅꯣ ꯍꯪꯕꯗꯁꯨ ꯁꯨꯡꯈꯨꯝ ꯈꯨꯝꯗꯦ꯫ ꯃꯃꯧ ꯅꯨꯄꯤ ꯑꯁꯤꯅ ꯁꯥꯎꯔꯥꯡꯂꯅ ꯃꯃꯥꯏꯗꯨ ꯁꯨꯛꯇꯣꯛꯂꯒ ꯃꯃꯥꯒꯤ ꯃꯇꯨꯡ ꯏꯟꯅꯔꯛꯂꯤ꯫ ꯑꯁꯨꯝ ꯇꯧꯅ ꯑꯃꯥꯏꯕ ꯋꯥꯏꯊꯧ ꯅꯠꯇ꯭ꯔꯒꯅ ꯋꯥꯡꯊꯧ ꯍꯥꯏꯗꯅ ꯈꯪꯅꯔꯤꯕꯁꯤꯒꯤ ꯃꯌꯨꯝ ꯌꯧꯔꯛꯂꯤꯗꯣ꯫ "ꯕꯦꯝꯃ, ꯂꯥꯎ ꯆꯪꯁꯤ꯫" "ꯏꯃꯥ, ꯑꯩ ꯆꯪꯕ ꯉꯝꯃꯣꯏ, ꯏꯃꯥ, ꯑꯩ ꯆꯪꯕ ꯉꯝꯂꯣꯏ꯫" ꯁꯨꯝꯅ ꯇꯧꯔꯤꯉꯩ ꯍꯅꯨꯕꯤ ꯑꯁꯤꯅ, "ꯑꯃꯥꯏꯕ ꯋꯥꯏꯊꯧ, ꯑꯃꯥꯏꯕ ꯋꯥꯡꯊꯧ, ꯀꯅꯥ ꯀꯅꯥ ꯂꯩꯕꯒꯦ? ꯏꯃꯧ ꯅꯨꯄꯤꯁꯤꯕꯨ ꯑꯃꯨꯛꯇꯪ꯫" ꯁꯨꯝꯅ ꯍꯥꯏꯕꯗꯒꯤ ꯂꯥꯏꯒꯤꯜ ꯊꯧꯒꯜ ꯇꯧꯅꯕ ꯑꯃꯥꯏꯕ ꯋꯥꯡꯊꯧꯒꯤ ꯃꯅꯥꯏꯔꯣꯏ ꯈꯔ ꯂꯩꯔꯤꯕꯗꯣ ꯃꯅꯥꯏꯔꯣꯏ ꯅꯨꯄꯤꯁꯤꯡꯗꯨ ꯊꯣꯔꯛꯍꯜꯂꯦ ꯍꯥꯏꯔꯒ, ꯁꯦꯂꯨꯡꯕꯒꯤ ꯅꯨꯄꯤ ꯂꯣꯏꯇꯥꯡꯁꯤꯕꯨ ꯃꯅꯦꯝꯕꯣꯛꯅ ꯑꯌꯥꯕ ꯄꯤꯗꯨꯅ ꯃꯈꯨꯗꯥꯡ ꯄꯥꯏꯔꯒ ꯆꯤꯡꯂꯒ ꯄꯨꯁꯤꯜꯂꯛꯂꯦ꯫ ꯑꯗꯨꯒ ꯐꯛꯁꯥꯡ ꯑꯗꯨꯗ ꯐꯝꯍꯜꯂꯤ, ꯅꯥꯀꯜ ꯅꯥꯀꯜꯗ ꯃꯈꯨꯠ ꯐꯥꯔꯒ ꯃꯃꯤꯠ ꯈꯥꯅ ꯌꯦꯡꯂꯤ ꯂꯣꯏꯇꯥꯡꯅ ꯃꯅꯦꯝꯕꯣꯛ ꯑꯁꯤꯗ꯫ ꯃꯅꯦꯝꯕꯣꯛ ꯅꯥꯀꯜꯗ ꯂꯦꯞꯂꯤꯕꯗꯨꯗ "ꯎꯝ, ꯎꯝ" ꯍꯥꯏꯗꯨꯅ ꯁꯪꯒꯠꯅꯁꯨ ꯃꯍꯥꯛ ꯃꯅꯦꯝꯕꯣꯛꯇ ꯃꯃꯤꯠ ꯉꯥꯡꯁꯪ ꯉꯥꯡꯅ ꯌꯦꯡꯂꯤ꯫ ꯑꯃꯥꯏꯕ ꯋꯥꯏꯊꯧꯅ, "ꯏꯁ, ꯀꯔꯤꯅꯣ ꯇꯧꯔꯤꯕꯁꯤꯗꯤ? ꯁꯤꯗꯤ ꯄꯨꯡꯂꯣꯏ ꯂꯣꯏꯔꯦꯗꯅ꯫ ꯏꯅꯦ ꯏꯕꯦꯝꯃ, ꯀꯔꯤꯅꯣ ꯅꯪꯒꯤ ꯅꯃꯧ ꯅꯨꯄꯤꯁꯤꯗ ꯇꯧꯔꯤꯕꯁꯤꯕꯣ? ꯑꯁ, ꯋꯥꯗꯧꯔꯤꯗ, ꯋꯥꯗꯧꯔꯤ꯫" ꯃꯅꯥꯏꯔꯣꯏꯕꯤ ꯃꯉꯥ ꯇꯔꯨꯛꯅ ꯅꯥꯀꯟ ꯅꯥꯀꯟꯗ ꯍꯦꯛꯇ ꯃꯈꯨꯠ ꯃꯁꯥ ꯐꯥꯕꯗꯨꯕꯨ ꯉꯝꯁꯤꯜꯂꯛꯇ꯭ꯔꯦ꯫ ꯁꯞꯇ꯭ꯔ ꯐꯨꯗꯣꯛꯄ ꯍꯧꯔꯛꯂꯦꯗꯣ ꯂꯣꯏꯇꯥꯡ꯫ ꯀꯤꯅ ꯃꯃꯧ ꯅꯨꯄꯤꯗꯨꯅ ꯃꯤꯠ ꯆꯥꯟꯅꯕ ꯉꯝꯗꯅ ꯃꯅꯦꯝꯕꯣꯛ ꯑꯗꯨꯗꯤ ꯑꯃꯥꯏꯕ ꯋꯥꯏꯊꯧꯒ ꯂꯣꯠꯅ ꯅꯥꯀꯜ ꯑꯃꯗ ꯊꯩꯗꯣꯛꯂꯒ ꯋꯥꯔꯤ ꯁꯥꯟꯅꯔꯤ ꯋꯥꯏꯊꯧꯅ꯫ "ꯏꯅꯦ ꯏꯕꯦꯝꯃ, ꯅꯃꯧ ꯅꯨꯄꯤ ꯑꯁꯤ ꯍꯧꯖꯤꯛ ꯈꯛꯇꯗ ꯂꯥꯏ ꯈꯣꯏꯔꯝꯂꯒ ꯌꯥꯔꯣꯏꯗꯧꯔꯤꯅꯦ꯫ ꯃꯁꯤ ꯅꯨꯃꯤꯠ 7ꯅꯤ ꯆꯪꯅ ꯐꯤꯖꯪ ꯇꯔꯦꯠꯀꯤ ꯃꯔꯨꯝꯗ ꯊꯝꯂꯦ ꯍꯥꯏꯔꯒ ꯀꯥ ꯑꯃꯗ ꯂꯥꯏꯊꯧ ꯇꯧꯗꯕ ꯌꯥꯔꯣꯏꯗꯧꯔꯤ, ꯅꯨꯃꯤꯠ ꯃꯉꯥꯜ ꯐꯪꯍꯟꯗꯅ꯫ ꯅꯠꯇ꯭ꯔꯕꯗꯤ ꯃꯁꯥ ꯑꯁꯤꯗ ꯇꯣꯡꯁꯤꯟꯈ꯭ꯔꯤꯕꯁꯦ ꯃꯁꯤꯕꯨ ꯂꯧꯊꯣꯛꯄꯗꯤ ꯉꯝꯂꯣꯏꯗꯧꯔꯤꯅꯦ꯫" "ꯀꯔꯤ ꯍꯥꯏꯕ ꯑꯃꯥꯏꯕ? ꯀꯔꯤꯅꯣ ꯃꯉꯣꯟꯗ ꯇꯣꯡꯂꯤꯕ ꯆꯣꯡꯁꯤꯜꯂꯤꯕꯁꯤꯕꯣ?" "ꯁꯦꯡ ꯁꯦꯡꯅ ꯍꯥꯏꯔꯕꯗ, ꯅꯈꯣꯏ ꯈꯨꯜꯒꯤ ꯑꯩꯈꯣꯏ ꯈꯨꯜꯒꯤꯁꯨ ꯃꯅꯤꯡ ꯑꯣꯏꯔꯤꯕ ꯃꯅꯤꯡꯒꯤ ꯎꯃꯪꯒꯤ ꯂꯥꯏ ꯇꯣꯡꯁꯥ ꯑꯣꯛꯅꯕꯅꯤꯅꯦ ꯁꯤꯗꯤꯅꯦ꯫" "ꯀꯔꯤ? ꯂꯥꯏ ꯇꯣꯡꯁꯥ?" ꯃꯅꯦꯝꯗꯣ ꯂꯋꯥꯏ ꯂꯤꯄꯨ ꯁꯥꯠꯈ꯭ꯔꯦ꯫ "ꯃꯥꯅꯤ ꯏꯅꯦ, ꯃꯅꯤꯡꯒꯤ ꯎꯃꯪꯁꯤꯗ ꯊꯥꯏꯅꯗꯒꯤ ꯍꯧꯅ ꯏꯅꯦꯅꯁꯨ ꯍꯦꯟꯅ ꯈꯪꯕꯤꯔꯤꯕꯗꯨꯅꯤ꯫ ꯐꯠꯇꯕ ꯂꯥꯏ ꯀꯌꯥ ꯀꯥꯏꯗꯣꯡꯗꯨꯅ ꯆꯥꯛꯇꯥꯗꯨꯅ ꯂꯩ ꯍꯥꯏꯕ ꯍꯟꯗꯛꯇꯤ ꯃꯊꯤꯁꯨ ꯅꯧꯅ ꯐꯣꯡꯅꯔꯛꯂꯕꯅꯤ꯫ ꯑꯗꯨꯕꯨ ꯂꯥꯏ ꯇꯣꯡꯁꯥ ꯍꯥꯏꯕꯁꯤꯅ ꯃꯈꯣꯏ ꯎꯃꯪ ꯑꯗꯨꯒꯤ ꯈ꯭ꯋꯥꯏꯗꯒꯤ ꯇꯝꯊꯤꯕ, ꯈ꯭ꯋꯥꯏꯗꯒꯤ ꯂꯥꯏꯀꯣꯛ ꯄꯨꯀꯣꯛ ꯑꯣꯏꯔꯤꯕꯗꯨꯅꯤ꯫ ꯃꯍꯥꯛ ꯑꯁꯤꯅꯅꯤ ꯅꯃꯧ ꯅꯨꯄꯤ ꯑꯁꯤꯗ ꯀꯥꯏꯗꯣꯡꯗꯨꯅ ꯂꯩꯕꯅꯅꯤ ꯅꯈꯣꯏ ꯈꯨꯜꯒꯤꯗꯁꯨ ꯉꯔꯥꯡꯁꯨ ꯉꯁꯤꯁꯨ ꯃꯤꯑꯣꯏ ꯃꯊꯪ ꯃꯊꯪ ꯂꯩꯔꯛꯇ꯭ꯔꯤꯕꯁꯤ꯫ ꯂꯥꯏ ꯇꯣꯡꯁꯥꯁꯤ ꯈꯥꯏꯗꯣꯛꯇ꯭ꯔꯤꯕ ꯃꯈꯩ ꯅꯈꯣꯏ ꯈꯨꯜꯒꯤ ꯃꯤ ꯅꯣꯡꯃ ꯅꯣꯡꯃ ꯀꯥꯡꯗꯅ ꯑꯗꯨꯃꯛ ꯁꯣꯏꯗꯅ ꯁꯤꯔꯛꯀꯅꯤ꯫ ꯅꯆꯥꯅꯤꯄꯥꯁꯨ ꯆꯦꯛꯁꯤꯟꯅ ꯂꯩꯍꯜꯂꯨꯀꯣ꯫ ꯀꯝꯗꯧꯅꯤ ꯑꯁꯤꯗ? ꯑꯩ ꯐꯪꯉꯦ꯫ ꯏꯊꯟꯗꯅꯗꯤ ꯃꯁꯤꯗꯤ ꯂꯝꯕꯥꯅꯕ ꯌꯥꯔꯣꯏ꯫ ꯂꯝ ꯑꯊꯥꯞꯄꯗꯒꯤ ꯑꯃꯥꯏꯕ ꯁꯂꯥꯏꯗꯨ ꯀꯧꯗꯕ ꯌꯥꯔꯣꯏꯗꯧꯔꯤ꯫ ꯏꯇꯥꯎ ꯑꯃꯥꯏꯕ ꯁꯂꯥꯏ ꯏꯕꯥꯅꯤ ꯆꯪꯂꯒ ꯂꯥꯏꯊꯧ ꯑꯁꯤ ꯄꯥꯡꯒꯗꯕꯅꯤ꯫ ꯏꯊꯟꯅꯇꯗꯤ ꯃꯁꯤ ꯃꯥꯏꯄꯨꯅꯕ ꯉꯝꯂꯣꯏꯅꯦ꯫ ꯑꯗꯨꯗꯤ ꯏꯕꯨꯡꯉꯣ, ꯀꯝꯗꯧꯅꯤ ꯁꯤꯗꯤ? ꯑꯩꯕꯨ ꯌꯨꯝꯗ ꯍꯜꯂꯦ ꯍꯥꯏꯔꯒ ꯏꯆꯥ ꯅꯤꯄꯥꯗꯨꯒ ꯇꯥꯟꯅꯔꯨꯕꯅ ꯐꯔꯣꯏꯗ꯭ꯔꯥ? ꯏꯔꯝ ꯇꯛꯂꯝꯗꯕ ꯏꯃꯧꯁꯤ ꯄꯨꯔꯛꯄꯅꯤ꯫ ꯃꯍꯥꯛꯁꯨ ꯃꯃꯥꯟꯅꯕ ꯑꯃ ꯂꯩꯈꯤꯗꯕꯗꯨꯒꯤ ꯄꯣꯠꯂꯣꯏꯕ ꯌꯥꯎꯕ ꯆꯠꯈꯤ꯫ ꯀꯔꯤꯅꯣꯅꯦ ꯍꯥꯏꯕꯤꯔꯤꯕꯁꯤꯕꯨ ꯏꯅꯦ? ꯅꯆꯥ ꯅꯤꯄꯥꯒ ꯇꯥꯟꯅ ꯇꯥꯟꯅ ꯅꯃꯧ ꯅꯨꯄꯤꯁꯤꯕꯨ ꯅꯝꯖꯥ ꯅꯝꯊꯦꯛ ꯄꯨꯕꯤꯔꯛꯏ ꯍꯥꯏꯕ? ꯃꯁꯤ ꯑꯣꯏꯔꯕꯗꯤ ꯏꯅꯦ, ꯑꯩꯒꯤ ꯑꯣꯏꯅꯗꯤ ꯌꯨꯝꯗ ꯍꯜꯍꯟꯅꯤꯡꯈꯤꯗ꯭ꯔꯦ꯫ ꯌꯨꯝꯗ ꯍꯟꯕꯗ ꯈꯨꯗꯣꯡ ꯆꯥꯗꯕ ꯀꯌꯥꯁꯨ ꯊꯣꯛꯂꯛꯄ ꯌꯥꯏ꯫ ꯏꯕꯨꯡꯉꯣ ꯑꯃꯥꯏꯕ ꯋꯥꯏꯊꯧ, ꯅꯪꯅ ꯄꯥꯝꯕꯩ ꯑꯃ ꯅꯠꯇ꯭ꯔꯒ ꯑꯃ ꯇꯧꯗꯨꯅ ꯏꯃꯧꯁꯤꯒ ꯑꯩꯒꯗꯗꯤ ꯌꯨꯝꯗꯗꯤ ꯑꯃꯨꯛꯇꯗꯤ ꯍꯜꯍꯟꯕꯤꯌꯨ꯫ ꯑꯩꯈꯣꯏ ꯑꯅꯤꯅ ꯌꯨꯝꯗ ꯍꯜꯂꯨꯔꯦ ꯍꯥꯏꯔꯒꯅꯦ, ꯏꯆꯥ ꯅꯤꯄꯥꯗꯣ ꯃꯗꯨꯒ ꯀꯨꯞꯊꯅ ꯇꯥꯟꯅꯔꯒꯦ, ꯃꯍꯥꯛꯅ ꯌꯥꯗꯕꯁꯨ ꯌꯥꯔꯣꯏ꯫ ꯑꯗꯨꯒ ꯍꯣꯔꯦꯟ ꯍꯦꯛ ꯌꯧꯕꯒ ꯑꯃꯨꯛ ꯂꯥꯛꯆꯒꯦ, ꯆꯥꯛꯀ ꯆꯥꯗ꯭ꯔꯕꯁꯨ ꯁꯤꯗ ꯑꯣꯏꯔꯕꯁꯨ ꯆꯥꯖꯔꯒꯦ꯫ ꯑꯁ, ꯏꯅꯦ ꯏꯕꯦꯝꯃ, ꯑꯩꯗꯤ ꯆꯠꯍꯟꯅꯤꯡꯈꯤꯗ꯭ꯔꯦꯗ꯫ ꯏꯕꯨꯡꯉꯣ, ꯆꯠꯂꯨꯗꯕꯗ ꯂꯥꯟꯖꯥꯎ ꯊꯣꯛꯀꯗꯧꯔꯤꯅꯦ ꯇꯧꯔꯤꯁꯦ꯫ ꯐꯔꯦ, ꯅꯃꯧ ꯅꯨꯄꯤ ꯑꯁꯤꯗ ꯑꯩ ꯀꯔꯤꯒꯨꯝꯕ ꯂꯪꯂꯥ ꯑꯃ ꯈꯨꯗꯥꯡꯁꯤꯗ ꯀꯤꯕꯤꯔꯒꯦ꯫ ꯃꯁꯤꯃꯛꯅ ꯃꯤꯀꯨꯞ ꯄꯨꯡꯖꯥ ꯈꯔꯒꯤꯗꯤ ꯃꯉꯣꯟꯗꯒꯤ ꯉꯥꯛꯊꯣꯛꯄ ꯉꯝꯒꯅꯤ꯫ ꯃꯍꯥꯛꯀꯤ ꯃꯁꯥꯁꯦ ꯁꯥꯐꯣꯡꯂꯛꯇꯅꯕ ꯌꯥꯏꯅꯤ꯫ ꯑꯗꯨꯅ ꯏꯅꯦ, ꯊꯨꯅꯃꯛ ꯆꯠꯂꯦ ꯍꯥꯏꯔꯒ ꯌꯥꯔꯤꯕ ꯃꯈꯩ ꯊꯨꯅ ꯍꯟꯕꯤꯔꯛꯂꯣ꯫ ꯑꯩꯒꯤꯁꯨ ꯃꯤꯑꯣꯏ ꯑꯃꯈꯛ ꯌꯥꯎꯍꯟꯖꯔꯛꯀꯦ꯫ ꯕꯦꯝꯃ꯫ ꯇꯥꯏꯌꯦ, ꯑꯃꯥꯏꯕ꯫ ꯅꯪꯒꯅꯦ, ꯏꯅꯦꯁꯤꯒ ꯃꯃꯧ ꯅꯨꯄꯤꯁꯤꯒ ꯃꯌꯨꯝ ꯐꯥꯎꯗꯪ ꯆꯠꯃꯤꯟꯅꯔꯨꯁꯨ꯫" "ꯑꯦ, ꯑꯃꯥꯏꯕ, ꯑꯁꯨꯛ ꯀꯜꯂꯕ ꯂꯥꯏ ꯇꯣꯡ ꯁꯥ ꯇꯣꯡꯂꯤꯕꯤ ꯅꯨꯄꯤ ꯑꯁꯤꯒ ꯀꯔꯝꯅ ꯃꯌꯨꯝ ꯐꯥꯎ ꯆꯠꯃꯤꯟꯅꯔꯨꯒꯗꯕꯅꯣ? ꯑꯩꯗꯤ ꯉꯝꯖꯔꯣꯏ꯫" "ꯅꯪ ꯉꯝꯂꯔꯣꯏ? ꯐꯔꯦ꯫ ꯑꯗꯨꯗꯤ, ꯏꯕꯦꯝꯃ ꯂꯧꯕꯨꯛꯂꯩ, ꯅꯪꯒ ꯇꯧꯔꯒꯅꯦ ꯑꯃꯨꯛꯇꯪ ꯆꯠꯄꯤꯔꯨꯁꯨ꯫" "ꯍꯥꯏꯕꯤꯔꯤꯕꯁꯤꯕꯨ ꯏꯄꯥ ꯃꯥꯏꯕ, ꯅꯈꯣꯏ ꯀꯅꯥꯃꯠꯇ ꯌꯥꯔꯔꯣꯏꯗ꯭ꯔꯥ?" ꯂꯧꯕꯨꯛꯂꯩꯅ, "ꯍꯣꯏ, ꯑꯩꯒ ꯆꯠꯆꯔꯨꯔꯒꯦ꯫" ꯁꯣꯝꯅ ꯂꯋꯥꯏ ꯂꯤꯟꯐꯨ ꯑꯗꯨꯗ ꯂꯣꯏꯇꯥꯡꯒꯤ ꯂꯥꯏꯋꯥ ꯑꯃꯈꯛ ꯁꯣꯜꯂꯔꯦꯗꯣ ꯑꯃꯥꯏꯕ ꯋꯥꯏꯊꯧꯅ꯫ ꯄꯨꯡꯖꯥ ꯈꯔ ꯐꯥꯊꯕꯤꯕ ꯌꯥꯅꯕꯅꯤ ꯍꯥꯏꯗꯨꯅ ꯂꯪꯂꯥ ꯑꯗꯨꯃꯁꯨ ꯁꯤꯖꯤꯟꯕꯤꯔꯦ ꯑꯣꯏ ꯊꯪꯕ ꯈꯨꯗꯥꯡ꯫ ꯑꯗꯨꯒ ꯂꯧꯕꯨꯛꯂꯩ, ꯂꯣꯏꯇꯥꯡ ꯑꯃꯗꯤ ꯃꯅꯦꯝꯕꯣꯛ ꯃꯈꯣꯏ ꯑꯍꯨꯝꯗꯣ ꯂꯥꯛꯂꯤꯗꯣ ꯀꯦꯀ꯭ꯔꯨ ꯈꯨꯜꯒꯤ ꯃꯥꯏꯀꯩ ꯇꯝꯂꯗꯨꯅ꯫ ꯂꯣꯏꯇꯥꯡ ꯑꯗꯣ ꯃꯅꯦꯝꯕꯣꯛ ꯑꯗꯨꯗ ꯃꯃꯤꯠ ꯈꯥꯅ ꯈꯥꯅ ꯌꯦꯡꯂꯤ꯫ ꯂꯧꯕꯨꯛꯂꯩꯅ ꯂꯣꯏꯇꯥꯡꯕꯨ ꯁꯝꯕꯤꯔꯒ ꯂꯥꯛꯂꯤ꯫ ꯃꯅꯦꯝ ꯏꯕꯦꯝ ꯑꯗꯨꯅ ꯃꯃꯥꯡ ꯈꯖꯤꯛꯇꯪ ꯆꯠꯈꯠꯂꯒ ꯆꯠꯂꯤ꯫ ꯁꯨꯝ ꯁꯨꯝ ꯂꯥꯛꯂꯤ꯫ ꯈꯨꯜ ꯑꯅꯤꯒꯤ ꯇꯥꯏꯅꯐꯝꯗꯨ ꯌꯧꯔꯛꯂꯤ꯫ ꯃꯇꯝ ꯑꯁꯤꯗ ꯈꯪꯍꯧꯗꯅ ꯂꯧꯕꯨꯛꯂꯩ ꯃꯕꯨꯛꯇꯣ ꯈꯪꯊꯤꯟ ꯊꯤꯟꯒꯠꯂꯛꯂꯝꯃꯤ꯫ "ꯉꯥꯏꯈꯣ, ꯉꯥꯏꯈꯣ, ꯑꯃꯨꯛꯇ ꯉꯥꯏꯈꯣ" ꯍꯥꯏꯗꯅ ꯂꯝꯕꯤ ꯃꯇꯥꯏꯗꯨꯗ ꯃꯍꯥꯛ ꯄꯥꯛꯊꯔꯒ ꯔꯣꯛ ꯔꯣꯛ ꯍꯥꯏꯗꯅ ꯑꯣꯊꯔꯤ꯫ ꯃꯇꯝ ꯑꯁꯤꯗ ꯃꯅꯦꯝꯕꯣꯛ ꯑꯣꯏꯔꯤꯕꯤꯗꯨꯁꯨ ꯃꯃꯥꯏ ꯂꯩꯊꯣꯛꯑꯒ ꯌꯦꯡꯉꯛꯄ ꯃꯇꯝꯗ ꯃꯃꯧ ꯅꯨꯄꯤꯒꯤ ꯐꯤꯕꯝ ꯑꯗꯣ ꯑꯁꯨꯛꯀꯤ ꯃꯇꯤꯛ ꯃꯑꯣꯡ ꯃꯔꯤꯜ ꯑꯃꯗ ꯂꯩꯔꯝꯂꯤ꯫ ꯑꯗꯨꯒ ꯈꯪꯍꯧꯗꯅ ꯐꯜ ꯂꯥꯎꯅ ꯆꯣꯡꯁꯤꯜꯂꯛꯂꯦ ꯍꯥꯏꯔꯒ ꯃꯅꯦꯝꯕꯣꯛ ꯑꯗꯨꯒꯤ ꯃꯉꯛꯁꯝ ꯆꯔꯝ ꯑꯗꯨꯗ ꯃꯈꯨꯠ ꯑꯅꯤ ꯆꯪꯗꯨꯅ ꯃꯦꯠꯈ꯭ꯔꯦ꯫ ꯐ꯭ꯔꯤꯡ ꯐ꯭ꯔꯤꯡ ꯍꯥꯏꯗꯨꯅ ꯍꯅꯨꯕꯤ ꯑꯗꯨ ꯀꯥꯎꯕꯅꯤ꯫ "ꯀꯟꯕꯤꯌꯨ, ꯀꯟꯕꯤꯌꯨ" ꯍꯥꯏꯗꯨꯅ ꯃꯈꯣꯡꯗꯨ ꯀꯥꯎꯔꯤꯕꯅꯤ꯫ ꯑꯗꯨꯕꯨ ꯂꯝꯕꯤꯒꯤ ꯅꯥꯀꯜꯗ ꯂꯩꯔꯤꯕ ꯆꯥꯎꯔꯞ ꯇꯧꯔꯕ ꯂꯧꯈꯣꯡ ꯑꯗꯨꯗ ꯅꯝꯁꯤꯜꯂꯦ ꯍꯥꯏꯔꯒ ꯍꯦꯛꯇ ꯂꯧꯕꯨꯛ ꯂꯩꯅꯥꯡ ꯉꯥꯛꯇ ꯂꯩꯔꯤꯕꯗꯨꯗ ꯅꯝꯁꯤꯜꯂꯒ ꯈꯨꯗꯛꯇ ꯃꯊ꯭ꯋꯥꯏ ꯂꯧꯔꯤꯗꯣ ꯃꯅꯦꯝ ꯑꯗꯨꯒꯤ꯫ ꯐꯅ ꯀꯨꯏꯅ ꯐ꯭ꯔꯤꯡ ꯐ꯭ꯔꯤꯡ ꯀꯥꯎꯔꯝꯕꯅꯤ꯫ ꯇꯥꯟꯖꯥꯗꯨꯗ ꯁꯣꯝꯗ ꯂꯧꯕꯨꯛꯂꯩꯗꯨꯁꯨ ꯍꯦꯛꯇ ꯃꯕꯨꯛꯇꯨꯗ ꯌꯥꯎꯕ ꯑꯔꯩꯕ ꯏꯈꯦꯡꯉꯩ ꯂꯣꯏꯅ ꯃꯕꯨꯛ ꯊꯤꯟꯀꯠꯄ ꯃꯈꯩ ꯃꯃꯤꯠ ꯃꯃꯥꯏ ꯃꯃꯤꯠꯇ ꯉꯥꯡꯁꯪ ꯉꯥꯡꯉꯦ ꯔꯣꯛ ꯔꯣꯛ ꯑꯣꯊꯔꯒ ꯂꯩ꯫ ꯃꯅꯦꯝꯕꯣꯛꯀꯤ ꯑꯁꯤꯕ ꯍꯛꯆꯥꯡꯗꯨꯕꯨ ꯂꯧꯈꯣꯡꯒꯤ ꯏꯔꯣꯜꯅꯨꯡ ꯑꯗꯨꯗ ꯅꯝꯁꯤꯜꯂꯝꯂꯤ꯫ ꯐꯥꯎꯒꯠꯂꯛꯇꯅꯕꯅꯤ ꯍꯥꯏꯗꯅ ꯂꯧꯈꯣꯡ ꯃꯇꯥꯏ ꯑꯗꯨꯗ ꯂꯩꯕꯥꯛ ꯂꯩꯇꯨꯝ ꯑꯆꯧ ꯑꯆꯧꯕ ꯐꯛꯂꯤ ꯍꯥꯏꯔꯒ ꯅꯟꯁꯤꯜꯂꯝꯃꯤ꯫ ꯀꯥꯈꯠꯂꯛꯄ ꯃꯇꯝꯗꯗꯤ ꯍꯦꯛꯇ ꯎꯄ꯭ꯔꯥꯡ ꯎꯞꯂꯒ ꯇꯥꯔꯒ ꯂꯩꯔꯝꯂꯦꯗꯣ ꯂꯧꯕꯨꯛꯂꯩꯁꯨ꯫ ꯈꯤ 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 ꯅꯣꯛꯂꯤ ꯂꯣꯏꯇꯥꯡ꯫ ꯃꯤꯍꯨꯜ ꯌꯥꯎꯗ꯭ꯔꯦ ꯂꯧꯕꯨꯛꯂꯩꯁꯨ꯫ ꯃꯕꯨꯛ ꯑꯗꯨꯗ ꯑꯌꯥꯎꯕ ꯊꯤꯕꯣꯡ ꯊꯤꯔꯤꯟ ꯐꯥꯎꯕ ꯂꯣꯏꯅꯃꯛ ꯑꯣꯊꯣꯛꯂꯒ ꯅꯞꯁꯜꯂꯒ ꯇꯥꯔꯒ ꯂꯩꯍꯧꯔꯦ꯫ ꯈꯦꯡꯅꯩꯃꯨ ꯃꯔꯛ ꯑꯗꯨꯗ ꯐꯤꯕꯝ ꯇꯥꯗꯅ ꯂꯣꯏꯇꯥꯡꯁꯨ ꯂꯩꯈꯣꯝ ꯂꯩꯅꯥꯡ ꯀꯌꯥ ꯑꯗꯨꯒ ꯂꯣꯏꯅꯅ ꯃꯌꯨꯝ ꯇꯝꯅ ꯂꯥꯛꯂꯝꯃꯤ꯫ ꯁꯣꯝꯗ ꯃꯊꯥ ꯁꯥꯅ ꯃꯀꯣꯛ ꯄꯥꯏꯔꯒ ꯃꯃꯥꯁꯨ ꯃꯍꯥꯛꯀꯤ ꯂꯣꯏꯅꯕꯤꯁꯨ ꯂꯩꯔꯝꯗꯕꯒ ꯃꯇꯥꯎ ꯏꯕꯣꯌꯥꯏ ꯂꯩꯈꯤꯗꯕꯒꯤ ꯃꯊꯥꯒ ꯁꯥꯕꯅꯦ꯫ ꯁꯦꯂꯨꯡꯕꯁꯨ ꯙꯔꯤꯗꯨ ꯃꯈꯣꯡ ꯌꯥꯟꯊꯔꯒ ꯐꯝꯃꯒ ꯂꯩꯔꯝꯃꯤ꯫ ꯃꯇꯝ ꯑꯁꯤꯗ ꯂꯣꯏꯇꯥꯡ ꯃꯁꯥꯗꯨ ꯄꯨꯡꯆꯣ ꯆꯣꯔꯨ ꯃꯈꯩ ꯆꯪꯉꯛꯂꯤ꯫ ꯀꯗꯥꯏꯋꯥꯏꯗꯒꯤ ꯆꯥꯝꯊꯣꯔꯛꯂꯤꯕꯅꯣ ꯈꯪꯗꯦ, ꯉꯁꯥꯏ ꯂꯩꯈꯣꯝ ꯀꯌꯥ ꯇꯩꯈꯤꯕꯗꯣ ꯍꯧꯖꯤꯛ ꯀꯔꯤꯁꯨ ꯇꯩꯔꯛꯇ꯭ꯔꯦ꯫ "ꯑꯦ, ꯅꯪꯗꯤ ꯀꯗꯥꯏ ꯆꯠꯂꯨꯔꯤꯕꯅꯣꯅꯦ? ꯑꯩꯅ ꯁꯣꯝꯗ ꯏꯃꯥꯒ ꯅꯪꯒ ꯂꯩꯇꯦꯗꯅ ꯊꯤꯔꯤ꯫" "ꯃꯣꯏ ꯇꯥꯗ, ꯑꯩꯁꯨ ꯇꯥ ꯏꯕꯣꯌꯥꯏꯒꯤ ꯁꯤꯐꯝ ꯌꯧꯔꯨꯕꯅꯤ꯫ ꯃꯣꯏ ꯇꯥꯗꯁꯨ ꯑꯩꯅ ꯀꯧꯕ ꯇꯥꯗꯈꯩ ꯑꯗꯨꯃꯛ ꯆꯠꯄꯤꯈ꯭ꯔꯦ꯫ ꯇꯨꯔꯦꯜꯗ ꯏꯔꯨꯞꯂꯒ ꯂꯥꯛꯂꯤꯕꯁꯤ꯫" "ꯑꯦ, ꯑꯗꯨꯒ ꯅꯪꯕꯨ ꯐꯤꯖꯣꯜꯒꯗꯨꯕꯨ ꯌꯨꯝꯗ ꯁꯦꯠꯅꯕ ꯐꯤꯖꯣꯜ ꯁꯦꯠꯂꯒ ꯆꯠꯂꯤꯕ꯭ꯔꯥꯅꯦ?" "ꯑꯁ, ꯃꯁꯤꯒ ꯀꯥꯎꯏꯗ ꯃꯣꯏ ꯇꯥꯗ꯫ ꯅꯨꯡꯉꯥꯏꯃꯟꯗꯗꯅ ꯑꯩꯁꯨ ꯍꯦꯛ ꯂꯥꯛꯂꯤꯕꯅꯤ꯫" "ꯏꯃꯥꯗꯤ?" "ꯈꯪꯗꯦ꯫ ꯏꯃꯥꯁꯨ ꯑꯗꯨꯃꯛ ꯂꯩꯍꯧꯕꯅꯤ꯫" "ꯏꯃꯥ ꯂꯩꯇꯕ꯭ꯔꯣ ꯍꯥꯏꯁꯤꯕꯣ?" "ꯏꯃꯥꯗꯨ ꯂꯩꯔꯝꯗꯦꯅꯦ꯫ ꯀꯔꯥꯏ ꯆꯠꯈ꯭ꯔꯕ ꯃꯥꯗꯤ?" "ꯑꯩ ꯐꯤꯔꯣꯜꯁꯦ ꯑꯃꯨꯛꯇ ꯍꯣꯡꯗꯣꯛꯈꯤꯒꯦ꯫ ꯃꯩ ꯑꯃꯨꯛꯇꯪ ꯑꯣꯛꯊꯣꯛꯆꯔꯛꯀꯦ꯫" ꯁꯤ ꯍꯥꯏꯗꯅ ꯃꯥꯡꯒꯣꯜ ꯙꯔꯤ ꯃꯆꯤ ꯑꯃꯗ ꯂꯩꯔꯤꯕ ꯆꯦ ꯈꯔ ꯂꯧꯊꯣꯛꯂꯦ ꯍꯥꯏꯔꯒ ꯃꯩꯈꯦꯠꯇꯨꯒ ꯃꯩ ꯑꯣꯛꯊꯣꯛꯂꯒ ꯏꯔꯨ ꯆꯥꯏꯊꯔꯒ ꯃꯇꯩ ꯃꯅꯥꯎ ꯆꯥꯛꯈꯨꯝꯗ ꯆꯪꯂꯒ ꯆꯥꯛ ꯊꯣꯡꯀꯠꯂꯤ꯫ ꯃꯅꯦꯝ ꯑꯗꯨ ꯍꯥꯠꯂꯝꯕꯒꯤ ꯃꯁꯥꯗ ꯀꯔꯤꯁꯨ ꯑꯍꯣꯡꯕ ꯏꯊꯤꯜ ꯑꯃꯠꯇꯁꯨ ꯂꯩꯇꯦ, ꯃꯥꯏꯊꯣꯡ ꯃꯃꯤ ꯑꯃꯠꯇꯁꯨ ꯇꯥꯗꯦ꯫ ꯀꯌꯥꯗ ꯉꯛꯂꯤꯔꯕꯅꯣ ꯂꯣꯏꯇꯥꯡꯁꯦ꯫ ꯃꯇꯝ ꯑꯁꯤꯗ ꯅꯣꯡ ꯃꯃꯤꯁꯨ ꯈꯥꯛꯅ ꯅꯣꯡ ꯃꯪꯁꯤꯟꯕ ꯍꯧꯔꯛꯂꯤ꯫ ꯁꯦꯂꯨꯡꯕꯅ, "ꯏꯃꯥꯗꯨꯕꯨ ꯀꯗꯥꯏ ꯆꯠꯈ꯭ꯔꯕꯖꯥꯠꯅꯣ? ꯑꯩ ꯑꯁ꯭ꯋꯥꯏꯐꯥꯎ ꯊꯣꯛꯑꯒ ꯌꯦꯡꯉꯨꯒꯦꯅꯦ꯫ ꯅꯣꯡꯁꯨ ꯃꯪꯁꯤꯜꯂꯛꯂꯦ꯫" "ꯃꯣꯏ ꯇꯥꯗ, ꯆꯠꯄꯤꯔꯨꯔꯒꯅꯨꯗ꯫ ꯏꯃꯥꯗꯣ ꯉꯔꯥꯡꯗꯒꯤ ꯃꯄꯥꯝꯗ ꯆꯠꯇꯕ ꯀꯨꯏꯔꯦꯗꯅ ꯍꯥꯏꯔꯒ ꯂꯩꯕꯅꯤ꯫ ꯑꯗꯣꯝꯗ ꯌꯧꯔꯝꯕꯁꯨ ꯌꯥꯏꯗ꯫ ꯃꯁꯥꯒ ꯅꯨꯡꯉꯥꯏꯇꯕꯅꯤ꯫ ꯅꯣꯡ ꯐꯥꯗꯣꯛ ꯆꯠꯄꯗ ꯑꯩꯈꯣꯏꯅ ꯀꯣꯏꯊꯤ ꯊꯤꯗꯅ ꯀꯣꯏꯍꯨꯝ ꯍꯨꯝꯗꯅ ꯇꯧꯕꯤꯔꯔꯣꯏꯁꯤꯗ꯫ ꯏꯃꯥꯅ ꯂꯥꯛꯅꯤꯡꯕ ꯀꯥꯟꯗ ꯍꯦꯛ ꯂꯥꯛꯆꯔꯁꯤꯅꯤ꯫" "ꯑꯗꯨꯕꯨꯕ, ꯐꯖꯅ ꯅꯥꯠ ꯄꯨꯠ ꯇꯥꯅ ꯍꯥꯏꯔꯝꯂꯕꯗꯤ ꯐꯩꯗꯅ꯫ ꯑꯍꯜꯒ ꯑꯣꯏꯔꯛꯄꯅꯦ ꯑꯩꯈꯣꯏ ꯏꯃꯥꯁꯤꯕꯨ ꯄꯦꯡꯒ ꯆꯣꯏꯔꯛꯂꯕ꯭ꯔꯥ ꯈꯪꯗꯦꯅꯦ꯫" "ꯑꯗꯨꯝꯅꯁꯨ ꯍꯥꯏꯕꯤꯅꯨꯗ ꯃꯣꯏ ꯇꯥꯗ꯫ ꯏꯃꯥꯅ ꯃꯁꯥ ꯅꯨꯡꯉꯥꯏꯖꯗꯅꯕꯨ ꯍꯥꯏꯔꯕꯗꯤ ꯏꯃꯥꯅ ꯂꯩꯅꯤꯡꯕ ꯃꯐꯝꯗ ꯂꯩꯕꯗ ꯑꯀꯥꯏꯕ ꯂꯩꯇꯦ ꯀꯩꯅꯣ꯫" "ꯑꯣ, ꯐꯔꯦ ꯐꯔꯦ꯫ ꯑꯗꯨꯅꯤꯅꯦ, ꯅꯪ ꯆꯥꯛꯇꯣ ꯂꯣꯏꯁꯤꯜꯂꯛꯂꯣ꯫ ꯑꯩꯅꯦ, ꯃꯌꯥꯏ ꯀꯥꯁꯤꯗ ꯐꯛꯇꯤ ꯊꯥꯔꯒ ꯉꯥꯏꯍꯥꯛꯇꯪ ꯍꯤꯞꯂꯨꯈꯤꯒꯦ꯫ ꯍꯣꯏ, ꯍꯣꯏ, ꯐꯔꯦ꯫" ꯁꯨꯝꯅ ꯑꯌꯨꯛ ꯑꯗꯨꯒꯤ ꯆꯥꯛꯇꯨ ꯂꯣꯏꯁꯤꯜꯂꯦ ꯍꯥꯏꯔꯒ ꯃꯇꯩ ꯃꯅꯥꯎ ꯆꯥꯃꯤꯟꯅꯔꯤ꯫ ꯑꯗꯨꯕꯨ ꯃꯍꯥꯛ ꯎꯗ꯭ꯔꯤꯉꯩ ꯃꯍꯥꯛꯀꯤ ꯃꯇꯨꯡ ꯑꯗꯣꯝꯗ ꯃꯍꯥꯛꯀꯤ ꯂꯣꯏꯇꯥꯡꯅ ꯅꯣꯛꯂꯤꯕ ꯃꯤꯅꯣꯛ, ꯌꯦꯡꯂꯤꯕ ꯃꯤꯠꯌꯦꯡ ꯑꯍꯣꯡꯕ ꯀꯌꯥ ꯑꯁꯤꯗꯤ ꯃꯍꯥꯛ ꯀꯔꯤꯁꯨ ꯈꯪꯂꯝꯗꯦ, ꯎꯔꯝꯗꯦ꯫ ꯀꯔꯤꯕꯨ ꯊꯣꯛꯂꯒꯗꯧꯔꯤꯕ, ꯀꯔꯤꯕꯨ ꯇꯧꯔꯛꯀꯗꯧꯔꯤꯕ ꯈꯪꯕ ꯉꯝꯗꯦ꯫ ꯌꯨꯝ ꯑꯁꯤꯗ ꯃꯤ ꯑꯅꯤ ꯂꯩꯔꯤꯉꯩ ꯃꯇꯝꯗꯗꯤ ꯑꯁꯣꯟꯕ ꯑꯍꯜ ꯑꯗꯨꯗ ꯃꯤꯇꯥꯗꯨꯅꯇ ꯂꯩꯔꯝꯕꯅꯤ, ꯂꯣꯏꯇꯥꯡꯒꯤ ꯃꯁꯥꯗ ꯆꯪꯂꯤꯕ ꯊꯋꯥꯏ ꯑꯁꯤꯅ꯫ ꯑꯗꯨꯕꯨ ꯑꯁꯣꯟꯕꯗꯨꯁꯨ ꯍꯥꯠꯈ꯭ꯔꯕꯅꯤꯅ ꯍꯧꯖꯤꯛ ꯀꯅꯥꯗꯨꯅ ꯃꯤꯇꯥꯔꯛꯀꯗꯧꯔꯤꯕ? ꯁꯦꯂꯨꯡꯕꯗ ꯃꯤꯇꯥꯔꯛꯄ ꯇꯥꯕꯅꯤ꯫ ꯅꯨꯡꯊꯤꯜ ꯑꯗꯨꯃ ꯃꯁꯥꯗꯨ ꯏꯇꯦꯛ ꯇꯦꯛꯏ ꯍꯥꯏꯗꯨꯅ ꯁꯦꯂꯨꯡꯕ ꯃꯍꯥꯛꯀꯤ ꯐꯃꯨꯡ ꯑꯗꯨꯗ ꯍꯤꯞꯇꯨꯅ ꯂꯩꯔꯤ꯫ ꯑꯁꯣꯝꯗꯅ ꯅꯣꯡ ꯈꯔ ꯈꯔ ꯈꯤꯛꯄ ꯍꯧꯔꯛꯂꯕ ꯃꯇꯝ ꯑꯗꯨꯗ ꯂꯧꯈꯣꯡ ꯑꯆꯧꯕꯗꯨꯗ ꯃꯁꯥ ꯇꯥꯎꯈꯠꯂꯛꯄ ꯉꯝꯗꯈꯩ ꯑꯍꯜ ꯑꯣꯏꯔꯤꯕ ꯃꯍꯥꯛꯀꯤ ꯑꯁꯤꯕ ꯍꯛꯆꯥꯡꯗꯨ ꯂꯩꯈ꯭ꯔꯦ ꯏꯔꯣꯜ ꯅꯨꯡ ꯏꯅꯩ ꯃꯔꯛ ꯑꯗꯨꯗ꯫ ꯂꯧꯕꯨꯛ ꯂꯩꯒꯤ ꯃꯁꯥꯗꯨꯅ ꯎꯄ꯭ꯔꯥꯡ ꯎꯞꯂꯒ ꯑꯗꯨꯃꯛ ꯇꯥꯔꯒ ꯂꯩꯔꯤ꯫ ꯁꯨꯝꯅ ꯂꯩꯔꯤꯉꯩ ꯃꯇꯝ ꯑꯁꯤꯗ ꯂꯣꯏꯇꯥꯡ ꯃꯍꯥꯛꯀꯤ ꯅꯨꯄꯥꯅ ꯇꯨꯝꯂꯤꯕ ꯐꯃꯥꯡ ꯑꯗꯨꯗ ꯂꯦꯞꯂꯦ ꯍꯥꯏꯔꯒ ꯃꯍꯥꯛꯀꯤ ꯃꯄꯨꯔꯣꯏꯕꯁꯤꯕꯨ ꯃꯍꯥꯛ ꯀꯔꯤꯒꯨꯝꯕ ꯃꯑꯣꯡ ꯑꯃꯗ ꯃꯌꯥꯒ ꯀꯥꯊꯣꯛꯄ ꯃꯈꯩ ꯆꯥꯗꯣꯏꯈꯩ ꯌꯦꯡꯂꯤ꯫ ꯃꯃꯤꯠ ꯐꯠ ꯐꯪꯂꯛꯏ꯫ "ꯑꯦ, ꯅꯪꯗꯤ ꯀꯩꯗꯧꯔꯤꯕ? ꯅꯪꯁꯨ ꯍꯤꯞꯅꯤꯡꯉꯗꯤ ꯉꯥꯏꯍꯥꯛ ꯍꯤꯞꯄꯨ ꯂꯥꯎꯗꯅ꯫ ꯏꯁꯥꯁꯤ ꯏꯅꯨꯡ ꯅꯨꯡꯉꯥꯏꯇꯦꯅꯦ ꯅꯨꯄꯤ ꯅꯪꯕꯣ꯫ ꯏꯇꯥꯎ ꯏꯕꯣꯌꯥꯏꯒꯤ ꯃꯤꯁꯤꯗꯣ ꯃꯔꯩꯒꯗꯣ ꯁꯥꯡꯅ ꯇꯤꯡꯊꯣꯛꯂꯦ ꯍꯥꯏꯔꯒ, ꯉꯔꯥꯡꯒꯤ ꯏꯇꯥꯎ ꯆꯥꯎꯕꯤꯍꯜꯒꯤ ꯈꯨꯁꯤꯒꯗꯤ ꯃꯥꯟꯅꯗꯦ꯫ ꯃꯅꯝꯗꯤ ꯆꯞ ꯃꯥꯟꯅꯩ, ꯅꯝꯊꯤꯕꯗ ꯂꯣꯏꯔꯦ꯫ ꯑꯁ, ꯑꯗꯨ ꯃꯤꯠꯇ ꯑꯗꯨꯝ ꯎꯔꯒ ꯂꯩꯔꯦꯅꯦ꯫ ꯄꯥꯡꯊꯣꯔꯛꯄꯒ ꯅꯪ ꯑꯃꯨꯛ ꯂꯦꯞꯄꯒ ꯂꯩꯔꯝꯃꯤ꯫ ꯀꯌꯥꯗꯤ ꯃꯤꯍꯨꯟꯁꯦ ꯑꯥ ꯌꯧꯔꯨꯔꯦ꯫ ꯂꯥꯎ, ꯂꯥꯎ, ꯍꯤꯞꯄꯨ ꯂꯥꯎ꯫" "ꯃꯄꯥ, ꯑꯩ ꯍꯤꯞꯅꯤꯡꯗꯦꯗ꯫ ꯑꯗꯣ ꯃꯄꯥ, ꯑꯩꯈꯣꯏꯒꯤꯁꯨ ꯁꯤꯡꯁꯦ ꯂꯣꯏꯁꯤꯜꯂꯛꯀꯗꯧꯔꯦ꯫ ꯃꯅꯤꯡꯒꯤ ꯎꯃꯪꯗꯒꯤ ꯁꯤꯡ ꯈꯔ ꯆꯜꯍꯧꯕꯅ ꯐꯔꯣꯏꯗ꯭ꯔꯥ? ꯅꯣꯡꯖꯨ ꯄꯟꯊꯥ ꯂꯥꯛꯂꯕꯗꯤ ꯁꯤꯡꯁꯦ ꯋꯥꯠꯂꯒꯅꯤꯗ, ꯁꯤꯡꯗꯤ ꯂꯩꯔꯛꯇ꯭ꯔꯦ꯫" "ꯑꯁ, ꯃꯅꯤꯡꯒꯤ ꯎꯃꯪꯗꯣ ꯄꯜꯂꯛꯀꯅꯨꯗ ꯅꯨꯄꯤ꯫ ꯃꯗꯨꯒꯤ ꯎꯃꯪꯗꯨꯗ ꯆꯪꯂꯨꯕꯗꯒꯤꯅꯤꯅꯦ ꯏꯇꯥꯎ ꯑꯅꯤꯒꯤ ꯊꯋꯥꯏ ꯃꯥꯡꯈ꯭ꯔꯤꯕꯁꯦ꯫ ꯑꯩ ꯃꯗꯨꯗꯒ ꯆꯪꯕ ꯉꯝꯂꯣꯏꯀꯣ꯫" ꯃꯔꯝ ꯆꯥꯗꯅ ꯈꯪꯁꯥꯎ ꯁꯥꯎꯒꯠꯂꯛꯂꯒ ꯂꯣꯏꯇꯥꯡꯅ, "ꯑꯗꯨꯗꯤ ꯑꯩꯈꯣꯏ ꯆꯥꯛ ꯊꯣꯡꯗꯕꯤ ꯇꯣꯛꯂꯁꯤ ꯍꯥꯏꯔꯤꯕ꯭ꯔꯣ?" ꯃꯍꯥꯛꯀꯤ ꯅꯨꯄꯤꯗꯨꯗ ꯑꯉꯛꯄ ꯑꯃꯒ ꯂꯣꯏꯅꯅ ꯌꯦꯡꯂꯤ꯫ ꯂꯣꯏꯇꯥꯡ ꯑꯃꯨꯛꯀꯁꯨ ꯇꯞꯊꯅ, "ꯃꯣꯏꯇꯥꯗ, ꯑꯩ ꯌꯥꯎꯔꯤꯕꯁꯤꯗꯤ ꯀꯔꯤꯕꯨ ꯇꯧꯔꯨꯅꯤꯒꯦ? ꯃꯊꯟ ꯃꯊꯟꯇ ꯆꯪꯂꯨꯕꯗꯨꯗ ꯊꯣꯛꯄ ꯑꯣꯏꯔꯝꯒꯅꯤ꯫ ꯑꯗꯨ ꯑꯣꯏꯔꯕꯁꯨ ꯑꯩ꯫" "ꯃꯣꯏꯇꯥꯗ, ꯑꯩꯅ ꯍꯥꯏꯔꯤꯕꯁꯤꯅꯤ, ꯁꯤꯡ ꯈꯔꯗꯤ ꯆꯜꯍꯧꯗꯕ ꯌꯥꯔꯣꯏ꯫" ꯁꯤ ꯍꯥꯏꯔꯒ ꯐꯦꯠ ꯂꯥꯎꯔꯒ ꯊꯣꯛꯈ꯭ꯔꯤ꯫ ꯀꯔꯤꯅꯣꯅꯦ ꯃꯁꯤꯒꯤ ꯅꯨꯄꯤꯁꯤꯕꯣ? ꯃꯥꯒꯤꯁꯤꯕꯨ ꯃꯑꯣꯡ ꯃꯔꯤꯜ ꯇꯥꯗꯕ ꯑꯃꯗꯤ ꯇꯧꯏꯁꯦ꯫ ꯁꯨꯝ ꯆꯝꯅ ꯂꯦꯝꯅꯗꯅ ꯂꯩꯕ ꯅꯨꯄꯤ ꯑꯁꯤꯁꯨ ꯅꯣꯡ ꯐꯥꯗꯣꯛ ꯁꯥꯎꯗꯣꯔꯛꯄꯗꯗꯤ ꯅꯥꯞ ꯌꯥꯝꯅ ꯆꯥꯗꯕ ꯖꯥꯠꯅꯤꯗ, ꯃꯔꯝ ꯆꯥꯗꯉꯩ ꯁꯥꯎꯔꯤꯕꯁꯤ꯫ ꯀꯥꯟꯅꯗꯦꯗ, ꯉꯥꯏꯍꯥꯛꯇꯪ ꯍꯤꯞꯀꯦ ꯍꯥꯏꯗꯅ ꯃꯃꯥꯏꯗꯣ ꯐꯛꯂꯥꯡꯂꯣꯝꯗ ꯑꯣꯟꯁꯤꯜꯂꯒ ꯈ꯭ꯔꯣꯛ ꯈ꯭ꯔꯣꯛ ꯅꯥꯀꯣꯡꯉꯩ ꯁꯦꯂꯨꯡꯕꯗꯤ ꯇꯨꯝꯂꯤ꯫ ꯑꯁꯣꯝꯗꯅ ꯅꯣꯡꯅ ꯖꯝ ꯖꯝ ꯆꯨꯊꯔꯛꯂꯕ ꯃꯇꯝ ꯑꯁꯤꯗ ꯂꯣꯏꯇꯥꯡꯗꯤ ꯑꯉꯛꯄ ꯑꯃ ꯐꯟꯅ ꯃꯁꯝꯒꯗꯣ ꯏꯐꯥ ꯐꯥꯔꯦ ꯍꯥꯏꯔꯒ ꯗꯥꯔꯤ ꯑꯗꯨꯗ ꯐꯝꯂꯒ ꯖꯨꯔꯤ ꯃꯈꯥꯗ ꯃꯈꯣꯡ ꯌꯥꯟꯊꯔꯒ ꯃꯈꯣꯡꯗꯣ ꯐ꯭ꯔꯪ ꯐ꯭ꯔꯪ ꯀꯥꯎꯔꯒ ꯈꯤ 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 ꯅꯣꯛꯂꯤ꯫ ꯃꯝꯁꯤꯜꯂꯛꯂꯕꯅꯤ ꯄꯨꯡꯃꯝ, ꯅꯣꯡ ꯆꯨꯊꯔꯛꯂꯤꯕꯗꯨꯁꯨ ꯅꯣꯡ ꯃꯪꯕꯒꯤ ꯃꯝꯂꯤꯕꯅꯤ꯫ ꯑꯗꯨ ꯐꯥꯎꯕ ꯀꯔꯤꯁꯨ ꯇꯥꯈꯤꯗ꯭ꯔꯦ, ꯇꯨꯝꯈ꯭ꯔꯦ ꯁꯦꯂꯨꯡꯕꯗꯨꯗꯤ꯫ ꯌꯥꯆꯪꯂꯛꯄꯒꯤ ꯃꯇꯝ ꯑꯣꯏꯔꯛꯄ ꯃꯇꯝꯗ ꯅꯣꯡ ꯍꯥꯡꯈ꯭ꯔꯦ꯫ ꯅꯣꯡꯖꯥꯕꯤꯅ ꯆꯤꯡꯌꯥ ꯊꯦꯡꯕ ꯃꯈꯩ ꯉꯥꯡꯁꯪ ꯉꯥꯡꯉꯩ ꯊꯣꯛꯂꯤ꯫ ꯃꯇꯝ ꯑꯁꯤꯗ ꯁꯦꯂꯨꯡꯕꯁꯨ ꯉꯁꯥꯏ ꯃꯈꯩ ꯄꯣꯊꯥꯔꯨꯕꯗꯨ ꯍꯧꯒꯠꯂꯛꯂꯤ꯫ ꯑꯗꯨꯒ ꯃꯃꯥꯗꯨꯕꯨ ꯍꯧꯖꯤꯛ ꯂꯥꯛꯂꯕ ꯖꯥꯠꯂꯥ ꯍꯥꯏꯗꯅ ꯃꯃꯥꯒꯤ ꯀꯥꯗ ꯆꯪꯉꯒ ꯌꯦꯡꯉꯤ꯫ ꯍꯧꯖꯤꯛ ꯐꯥꯎꯕꯗꯤ ꯃꯃꯥꯗꯨ ꯂꯥꯛꯂꯝꯗ꯭ꯔꯤ꯫ ꯑꯩꯈꯣꯏ ꯏꯃꯥꯁꯦ ꯍꯧꯖꯤꯛ ꯐꯥꯎꯕ ꯂꯥꯛꯂꯝꯗ꯭ꯔꯤꯅꯦꯁꯦ꯫ ꯍꯅꯨ ꯍꯅꯨꯔꯒ ꯑꯩꯈꯣꯏ ꯏꯃꯥꯁꯤ ꯃꯄꯦꯡꯁꯤ ꯀꯟꯅ ꯁꯣꯏꯈꯠꯂꯛꯂꯤ꯫ ꯂꯣꯏꯇꯥꯡ! ꯂꯣꯏꯇꯥꯡ! ꯇꯥꯗꯦꯅꯦ ꯃꯁꯤꯕꯣ꯫ ꯀꯔꯥꯏꯗ ꯑꯃꯨꯛ ꯂꯩꯈ꯭ꯔꯕ ꯖꯥꯠꯅꯣ? ꯄ꯭ꯔꯞ ꯄ꯭ꯔꯞ ꯊꯣꯛꯂꯛꯏ꯫ ꯑꯦ, ꯂꯩꯇꯦꯅꯦ꯫ ꯀꯗꯥꯏꯗꯅꯣ ꯁꯤ ꯅꯨꯄꯤꯁꯤꯅ? ꯑꯩꯉꯣꯟꯗ ꯆꯠꯀꯦ ꯈꯣꯠꯀꯦꯁꯨ ꯍꯥꯏꯔꯝꯗꯅ꯫ ꯃꯅꯤꯡ ꯃꯌꯥ ꯀꯣꯏꯌꯦꯡ ꯌꯦꯡꯉꯤ, ꯂꯩꯇꯦ꯫ ꯃꯃꯥꯡꯒꯤ ꯃꯇꯧꯒꯨꯝ ꯃꯃꯥꯡ ꯁꯪꯗ ꯃꯈꯣꯡ ꯍꯥꯝꯊꯗꯅ ꯑꯃꯨꯛ ꯂꯩꯔꯝꯗꯅꯀꯣ, ꯑꯃꯥꯡ ꯁꯪꯗꯨꯗ ꯌꯦꯡꯂꯨꯕꯗꯁꯨ ꯂꯩꯇꯦ꯫ ꯊꯣꯡꯒꯥꯜꯂꯣꯝꯗꯁꯨ ꯊꯣꯛꯂꯛꯏ, ꯂꯩꯇꯦ꯫ ꯃꯝꯗꯤ ꯃꯝꯁꯤꯜꯂꯛꯀꯗꯧꯔꯦ꯫ ꯅꯠꯇ꯭ꯔꯒꯅ ꯑꯩꯉꯣꯟꯗ ꯉꯁꯥꯏ ꯍꯥꯏꯔꯝꯕꯗ ꯑꯩꯅ ꯇꯨꯝꯂꯤꯉꯩꯗ ꯇꯥꯗ꯭ꯔꯕ ꯖꯥꯠꯂꯣ? ꯃꯁꯤ ꯅꯨꯄꯤꯁꯤꯅ ꯇꯧꯊꯣꯔꯛꯄꯁꯦ ꯅꯥꯞ ꯑꯃ ꯏꯆꯥ ꯆꯥꯔꯛꯇ꯭ꯔꯤ ꯍꯟꯗꯛꯁꯦ꯫ ꯑꯁ, ꯑꯩꯁꯨ ꯀꯥꯟꯅꯗꯦꯗ, ꯃꯥꯡꯒꯣꯜꯗ ꯑꯣꯏꯅ ꯐꯝꯃꯒ ꯉꯥꯏꯒꯦꯗ꯫ ꯂꯣꯏꯇꯥꯡꯗꯤ ꯑꯁꯣꯝꯗ ꯁꯨꯛꯂꯕ ꯃꯝꯂꯔꯕ ꯑꯀꯤꯕꯅ ꯄꯤꯛ ꯊꯜꯂꯔꯕ ꯎꯃꯪ ꯑꯗꯨꯗ ꯎꯖꯥꯎꯔꯦꯜ ꯑꯃꯒꯤ ꯃꯈꯣꯡꯗ ꯂꯦꯞꯂꯦ ꯍꯥꯏꯔꯒ ꯃꯍꯥꯛ ꯎꯇꯣꯜ ꯇꯝꯅ ꯌꯦꯡꯈꯠꯂꯒ ꯂꯩꯔꯤ꯫ ꯃꯇꯝ ꯑꯁꯤꯗ ꯃꯍꯥꯛꯀꯤ ꯑꯀꯣꯏꯕꯗ ꯃꯨꯁꯤꯟ ꯃꯨꯁꯤꯟ ꯃꯨꯔꯕ, ꯐꯤꯕꯝ ꯃꯑꯣꯡ ꯃꯔꯤꯜ ꯇꯥꯗ꯭ꯔꯕ ꯂꯥꯏ ꯐꯠꯇꯕ ꯀꯌꯥꯁꯨ ꯉꯔꯪ ꯉꯔꯪ ꯉꯪꯅꯔꯒ ꯂꯩꯔꯤ꯫ ꯂꯣꯏꯇꯥꯡꯒꯤ ꯃꯁꯥ ꯑꯁꯤꯗ ꯇꯣꯡꯂꯝꯕ ꯇꯣꯡꯁꯥꯗꯨꯁꯨ ꯐꯜ ꯂꯥꯎꯅ ꯆꯣꯡꯊꯣꯛꯈ꯭ꯔꯦ꯫ ꯑꯗꯨꯒ ꯎꯖꯥ ꯎꯔꯦꯜꯗꯨꯒꯤ ꯃꯁꯥ ꯑꯃꯗ ꯅꯞꯇꯨꯅ ꯂꯩꯈ꯭ꯔꯦ꯫ ꯍꯦꯛ ꯆꯣꯡꯊꯣꯛꯈꯤꯕꯒ ꯂꯣꯏꯇꯥꯡꯁꯨ ꯃꯁꯥꯗꯨ ꯄꯗ꯭ꯔꯥꯛ ꯄꯗ꯭ꯔꯥꯛ ꯇꯥꯅ ꯂꯩꯃꯥꯏꯗꯨꯗ ꯍꯪ ꯌꯥꯎꯗ꯭ꯔꯒꯨꯝ ꯇꯥꯔꯒ ꯋꯥꯈꯜ ꯃꯥꯡꯈ꯭ꯔꯦ꯫ ꯑꯀꯤꯕ ꯐꯪꯂꯕ ꯇꯣꯡꯁꯥ ꯍꯥꯏꯔꯤꯕ ꯈꯣꯌꯨꯝ ꯐꯠꯇꯕꯁꯤꯅ ꯑꯀꯣꯏꯕꯗꯨꯗ ꯂꯩꯔꯤꯕ ꯇꯤꯟꯃꯨ ꯂꯩꯃꯨ ꯃꯌꯥꯝ ꯑꯗꯨꯗ ꯑꯀꯤꯕ ꯈꯣꯟꯖꯦꯜ ꯑꯃꯗ ꯉꯔꯪ ꯉꯔꯪ ꯉꯪꯅ ꯋꯥꯍꯩ ꯀꯌꯥ ꯃꯈꯣꯏꯒꯤ ꯈꯪꯅꯕꯤ ꯂꯣꯟꯗꯥꯗ ꯍꯥꯏꯔꯤ꯫ ꯃꯗꯨꯗꯒꯤ ꯈꯪꯍꯧꯗꯅ ꯇꯤꯟꯃꯨ ꯂꯩꯃꯨ ꯃꯌꯥꯝꯗꯣ ꯖꯔ ꯖꯔ ꯑꯀꯣꯏꯕꯗꯨꯗꯒꯤ ꯆꯥꯏꯊꯣꯛꯅꯈ꯭ꯔꯦ, ꯑꯗꯨꯒ ꯃꯐꯝ ꯈꯪꯗꯅ ꯃꯥꯡꯈ꯭ꯔꯦ꯫ ꯃꯗꯨꯒꯤ ꯃꯇꯨꯡꯗ ꯃꯍꯥꯛꯅ ꯇꯣꯡꯂꯤꯕ ꯎꯖꯥꯎ ꯎꯔꯦꯜꯗꯨꯕꯨ ꯄ꯭ꯔꯦꯛ ꯄ꯭ꯔꯦꯛ ꯇꯦꯛꯊꯔꯛꯇꯨꯅ ꯂꯣꯏꯇꯥꯡꯅ ꯍꯤꯛ ꯍꯤꯞꯂꯤꯕꯗꯨꯒꯤ ꯅꯥꯀꯜꯗ ꯕꯣꯝ ꯂꯥꯎꯅ ꯇꯥꯈꯤ꯫ ꯂꯣꯏꯇꯥꯡ ꯃꯁꯥꯗ ꯊꯪꯅꯕ ꯃꯤꯀꯨꯞꯇ ꯐꯜ ꯂꯥꯎꯅ ꯇꯣꯡꯁꯥꯗꯨꯅ ꯆꯣꯡꯁꯤꯟꯈ꯭ꯔꯦ꯫ ꯃꯃꯤꯠ ꯄꯥꯡꯊꯣꯔꯛꯏ, ꯈꯤꯈꯤ ꯅꯣꯛꯂꯒ ꯐꯨꯛ ꯂꯥꯎꯅ ꯍꯧꯒꯠꯂꯛꯈꯤ꯫ ꯅꯥꯀꯜ ꯑꯃꯔꯣꯝꯗꯅ ꯀꯝꯗꯧꯔꯤ? ꯈꯥꯛ ꯂꯥꯎꯔꯕ ꯃꯔꯛ ꯑꯗꯨꯗ ꯃꯁꯥꯗꯨ ꯑꯀꯤꯕ, ꯅꯨꯡꯉꯥꯏꯕ, ꯍꯔꯥꯎꯕ ꯍꯥꯏꯕꯗꯨ ꯄꯨꯝꯅꯃꯛ ꯊꯥꯗꯣꯛꯂꯗꯨꯅ ꯕꯣꯠꯆꯧ ꯃꯍꯥꯛꯀꯤ ꯃꯜꯂꯔꯕ ꯀꯣꯛꯐꯥꯏ ꯀꯥꯔꯕ ꯂꯩꯀ꯭ꯔꯛ ꯆꯠꯂꯕ ꯃꯪꯒꯣꯜ ꯎꯈꯣꯡ ꯇꯦꯟ ꯑꯗꯨꯗ ꯉꯥꯔꯒ ꯈꯤ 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 ꯃꯊꯟꯇ ꯅꯣꯛꯂꯤ꯫ ꯃꯀꯣꯛꯀꯁꯨ ꯑꯃꯨꯛ ꯑꯃꯨꯛ ꯈꯣꯠꯂꯒ, "ꯏꯆꯥ ꯊꯣꯏꯕꯤ, ꯏꯆꯥ ꯊꯣꯏꯕꯤ, ꯈꯤ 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 ꯈꯤ" ꯑꯗꯨꯅ ꯅꯣꯛꯂꯤ꯫ ꯕꯣꯠꯆꯧ ꯍꯧꯖꯤꯛꯇꯤ ꯃꯊꯟꯇ ꯅꯥꯏꯇꯣꯝ ꯇꯥꯕ ꯄꯨꯟꯁꯤ ꯍꯥꯏꯕꯗꯨ ꯑꯣꯏꯕꯗ ꯅꯠꯇꯅ ꯋꯥꯈꯜ ꯃꯄꯨꯡ ꯐꯥꯅ ꯉꯥꯎꯕ ꯍꯥꯏꯕꯗꯨ ꯑꯣꯏꯔꯕꯅꯤ꯫ ꯆꯍꯤ ꯑꯁꯨꯛ ꯌꯥꯝꯅ ꯌꯥꯝꯂꯔꯕꯁꯦ ꯃꯌꯣꯛꯅꯕꯤ ꯑꯃꯥꯏꯕꯤ ꯇꯝꯐꯥꯒꯤ ꯃꯅꯥꯛꯇ ꯂꯥꯛꯇꯅ ꯃꯆꯥꯅꯨꯄꯤꯒꯤ ꯋꯥꯁꯨ ꯅꯣꯡꯃꯇ ꯍꯪꯂꯗ꯭ꯔꯤ꯫ "ꯏꯆꯥ ꯊꯣꯏꯕꯤ, ꯏꯆꯥ ꯇꯣꯝꯕꯤ" ꯍꯥꯏꯕ ꯋꯥꯍꯩꯁꯤꯗꯤ ꯑꯉꯥꯎꯕꯅꯤꯅ ꯃꯊꯟꯇ ꯄꯨꯡꯁꯣꯟꯗ ꯁꯣꯜꯂꯤ꯫ ꯃꯇꯝ ꯑꯁꯤꯗ ꯈꯪꯍꯧꯗꯅ ꯃꯍꯥꯛꯀꯤ ꯃꯁꯥꯗ ꯀꯔꯤꯒꯨꯝꯕ ꯏꯊꯤꯜ ꯑꯃ ꯐꯥꯎꯕꯒꯨꯝ ꯇꯧꯏ꯫ ꯃꯗꯨꯗꯒꯤ ꯕꯣꯠꯆꯧ ꯍꯜ ꯂꯥꯎꯅ ꯃꯪꯒꯣꯜꯗꯨꯗꯒꯤ ꯁꯨꯃꯥꯡꯗ ꯆꯣꯡꯊꯔꯛꯂꯒ ꯅꯣꯡꯖꯥꯕꯤꯁꯤꯡ ꯅꯣꯡꯆꯨꯞ ꯃꯥꯏꯀꯩꯗ ꯊꯣꯔꯛꯂꯤꯕꯗꯨꯕꯨ ꯌꯦꯡ꯫ ꯃꯗꯨꯗꯒꯤ ꯍꯧ ꯊꯥ ꯃꯈꯩ ꯇꯨꯛ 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 ꯃꯅꯤꯡ ꯑꯗꯣꯝꯗ ꯆꯦꯜꯂꯛꯂꯤ꯫ ꯀꯗꯥꯏꯋꯥꯏꯗꯅꯣ ꯃꯥꯅ ꯆꯦꯜꯂꯛꯂꯤꯕ? ꯃꯅꯤꯡ ꯎꯃꯪ ꯑꯁꯣꯝꯗꯅꯤ꯫ ꯃꯅꯤꯡ ꯎꯃꯪ ꯌꯧꯔꯝꯗꯥꯏꯗꯨꯗ ꯂꯃꯥꯡ ꯑꯗꯨꯗꯤ ꯂꯦꯞꯂꯤ ꯍꯥꯏꯔꯒ ꯃꯍꯥꯛ ꯃꯤꯠꯌꯦꯡ ꯑꯃꯗ ꯌꯦꯡꯂꯤ꯫ ꯎꯔꯤ꯫ ꯁꯥꯡꯂꯔꯕ ꯆꯥꯎꯔꯔꯕ ꯎꯖꯥꯎ ꯎꯔꯦꯜꯗꯨ ꯃꯔꯦꯡꯕꯥꯜꯗꯨꯗ ꯍꯥꯞꯂꯤ ꯍꯥꯏꯔꯒ ꯅꯨꯄꯤ ꯑꯃꯅ ꯃꯁꯝ ꯏꯐꯥ ꯐꯥ ꯃꯈꯩ ꯄꯨꯔꯒ ꯀꯦꯀ꯭ꯔꯨ ꯈꯨꯜ ꯇꯝꯅ ꯆꯠꯈ꯭ꯔꯤꯕꯗꯨ꯫ ꯏꯆꯥ ꯊꯣꯏꯕꯤ, ꯏꯆꯥ ꯊꯣꯏꯕꯤ, ꯍꯤ, ꯍꯤ" ꯍꯥꯏꯗꯨꯅ ꯁꯣꯜꯂꯝꯂꯒ ꯃꯌꯨꯝꯂꯣꯝꯗ ꯑꯃꯨꯛ ꯕꯣꯠꯆꯧ ꯆꯦꯟꯁꯤꯟꯈꯤ꯫ ꯀꯔꯤꯅꯣ ꯃꯍꯥꯛꯀꯤ ꯃꯁꯥꯗ ꯐꯥꯎꯔꯤꯕ? ꯃꯍꯥꯛꯇꯤ ꯃꯃꯥꯡꯒꯤ ꯃꯇꯝꯗꯒꯤ ꯑꯗꯨꯃꯛ ꯃꯅꯤꯡꯒꯤ ꯎꯃꯪꯗ ꯎ ꯌꯥꯟꯗꯨꯅ ꯆꯥꯔꯝꯕ ꯃꯤꯑꯣꯏ ꯑꯃꯈꯛ꯫ ꯑꯗꯨꯕꯨ ꯅꯣꯡꯃꯇ ꯃꯍꯥꯛ ꯐꯠꯇꯕ ꯈꯣꯌꯨꯝ ꯂꯥꯏꯅ ꯌꯦꯜꯂꯛꯈꯤꯗꯦ꯫ ꯍꯥꯏꯅꯕꯗꯨ ꯆꯨꯝꯕꯖꯥꯠꯅꯤ, ꯑꯍꯜ ꯂꯃꯟꯅ ꯉꯥꯡꯅꯕꯗꯨ꯫ ꯋꯥꯈꯜ ꯇꯥꯗ꯭ꯔꯕ, ꯃꯤꯒ ꯃꯤꯃꯥꯟꯅꯗ꯭ꯔꯕ, ꯋꯥꯈꯜ ꯆꯣꯏꯔꯕ ꯃꯤꯑꯣꯏꯁꯤꯡꯗꯤ ꯂꯥꯏꯅ ꯆꯥꯔꯤ꯫ ꯂꯥꯏ ꯑꯐꯕꯅꯁꯨ ꯐꯠꯇꯕꯅꯁꯨ ꯃꯈꯣꯏꯗ ꯌꯦꯠꯄ ꯉꯝꯗꯦ ꯍꯥꯏꯕꯗꯨ ꯆꯨꯝꯂꯤꯕ ꯖꯥꯠꯂꯥ? ꯕꯣꯆꯧ ꯑꯉꯥꯎꯕꯗꯨ ꯌꯨꯝꯗ ꯑꯃꯨꯛ, ꯃꯌꯨꯝ ꯀꯣꯛꯐꯥꯏ ꯀꯥꯕꯗꯨꯗ ꯑꯃꯨꯛ ꯆꯦꯟꯁꯤꯟꯈ꯭ꯔꯦ꯫ ꯁꯣꯝꯗꯅ ꯁꯦꯂꯨꯡꯕꯅ ꯋꯥꯈꯜ ꯃꯪꯗꯅ ꯃꯍꯥꯛ ꯃꯥꯡꯒꯣꯜꯗꯨꯗ ꯂꯩꯔꯤꯉꯩꯗ ꯕꯣꯝ ꯂꯥꯎꯕ ꯑꯍꯧꯕ ꯈꯣꯟꯖꯦꯜ ꯑꯃꯈꯛ ꯃꯈꯣꯏ ꯈꯥ ꯊꯪꯕ ꯌꯦꯅꯈꯥꯗꯨꯗ ꯇꯥꯈꯤ꯫ ꯄ꯭ꯔꯣꯛ ꯆꯦꯟꯊꯣꯔꯛꯏ꯫ ꯎꯔꯦ, ꯆꯥꯎꯔꯕ ꯎꯖꯥꯎ ꯑꯣꯏꯔꯦ꯫ ꯃꯁꯥ ꯃꯔꯦꯜꯗꯤ ꯑꯝꯇ ꯌꯥꯎꯗꯈꯩ ꯃꯈꯣꯡꯗꯒꯤꯅ ꯃꯇꯣꯜ ꯐꯥꯎꯕ ꯁꯥꯡꯇ꯭ꯔꯣꯡ ꯁꯥꯡꯕ ꯌꯦꯅꯈꯥꯗꯨꯗ ꯊꯝꯂꯤꯕ꯫ ꯀꯔꯤꯅꯣ? ꯀꯗꯥꯏꯗꯒꯤꯅꯣ ꯁꯤꯗꯤ? ꯀꯧꯏꯂꯤꯌꯥ ꯄꯥꯝꯕꯤꯅꯤꯅ ꯁꯤꯗꯤ꯫ ꯀꯌꯥꯗ ꯆꯥꯎꯈ꯭ꯔꯕꯅꯣ ꯃꯤ ꯑꯃ ꯑꯣꯟꯕ ꯊꯨꯡꯂꯣꯏꯗꯕꯁꯤꯕꯣ? ꯀꯔꯤꯅꯣ ꯁꯤꯕꯣ? ꯑꯩꯈꯣꯏꯒꯤ ꯏꯪꯈꯣꯜꯗꯁꯨ ꯍꯧꯗꯦ꯫ ꯁꯨꯝꯅ ꯂꯩꯔꯤꯉꯩ ꯃꯥꯡꯒꯣꯜ ꯑꯁꯣꯝꯗꯒꯤ, "ꯃꯣꯏ ꯇꯥꯗ, ꯃꯣꯏ ꯇꯥꯗ" ꯍꯥꯏꯗꯨꯅ ꯀꯧꯔꯛꯏ꯫ ꯄ꯭ꯔꯞ ꯆꯦꯟꯁꯤꯜꯂꯛꯏ꯫ ꯃꯍꯥꯛꯀꯤ ꯅꯨꯄꯤꯗꯣ ꯍꯨꯃꯥꯡ ꯑꯅꯞꯄꯤꯒ ꯀꯥꯈꯩ ꯏꯁꯤꯡ ꯈꯨꯖꯥꯏ ꯑꯃ ꯄꯨꯊꯣꯔꯛꯂꯦ꯫ "ꯃꯣꯏ ꯇꯥꯗ, ꯁꯦ, ꯏꯁꯤꯡꯁꯦ ꯈꯔ ꯊꯛꯆꯟꯕꯤꯌꯨ꯫" ꯏꯁꯤꯡ ꯈꯧꯔꯥꯡꯗꯨꯅ ꯂꯩꯔꯝꯕꯅꯤꯀꯣ ꯁꯦꯂꯨꯡꯕꯁꯨ꯫ ꯃꯍꯥꯛꯀꯤ ꯅꯨꯄꯤꯗꯨꯗ ꯉꯛꯅ ꯌꯦꯡꯂꯤ ꯃꯌꯥ ꯀꯥꯈꯩ꯫ ꯏꯁꯤꯡꯗꯣ ꯃꯈꯨꯠ ꯑꯗꯨꯅ ꯄꯥꯏꯔꯒ ꯒ꯭ꯔꯨ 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 ꯆꯤꯡꯂꯤ ꯍꯥꯏꯔꯒ, "ꯅꯪꯗꯤ ꯉꯁꯥꯏ ꯃꯈꯩ ꯀꯗꯥꯏ ꯆꯠꯂꯨꯕ? ꯑꯗꯨꯒ ꯃꯈꯥ ꯊꯪꯕ ꯌꯦꯅꯈꯥꯁꯤꯗ ꯂꯩꯔꯤꯕ ꯎꯖꯥꯎ ꯎꯔꯦꯜꯁꯤꯅ ꯀꯅꯥꯅ ꯄꯨꯔꯛꯂꯤꯕ, ꯀꯅꯥꯅ ꯊꯝꯂꯝꯂꯤꯕ?" "ꯃꯣꯏ ꯇꯥꯗꯅ ꯌꯥꯕꯤꯗꯕꯗꯨꯗ ꯅꯅꯥꯎ ꯑꯣꯏꯕꯤ ꯑꯩꯅ ꯆꯟꯖꯔꯨꯕꯅꯤ ꯀꯩꯅꯣ ꯃꯅꯤꯡꯒꯤ ꯎꯃꯪꯗꯒꯤ꯫" "ꯍꯥ? ꯀꯔꯤ ꯍꯥꯏꯕ?" ꯃꯈꯣꯡꯗꯣ ꯃꯅꯤꯡꯗ ꯈꯣꯡ ꯈꯣꯡ ꯈꯔ ꯍꯜꯂꯤ꯫ "ꯌꯥꯔꯦ ꯏꯕꯨꯡꯉꯣ, ꯉꯥꯛꯄꯤꯔꯒꯅꯨ꯫ ꯑꯩꯅ ꯉꯝꯕꯣꯏ ꯉꯝꯗꯕꯣꯏ ꯇꯧꯔꯒ ꯊꯥꯡꯂꯒ ꯄꯨꯔꯛꯂꯤꯕꯅꯤ꯫" ꯉꯛꯈ꯭ꯔꯦ ꯁꯦꯂꯨꯡꯕ꯫ ꯑꯉꯛꯄ ꯄꯥꯈꯠꯄ ꯊꯥꯖꯗꯕꯅ ꯑꯃꯨꯛꯇꯣꯏꯕ ꯉꯥꯛ ꯊꯟꯈ꯭ꯔꯦ꯫ "ꯌꯥꯔꯦ, ꯈꯨꯖꯥꯏꯗꯣ ꯄꯤꯔꯛꯑꯣ꯫" ꯈꯨꯖꯥꯏꯗꯣ ꯇꯥ ꯄꯥꯏꯔꯦ ꯍꯥꯏꯔꯒ ꯏꯃꯨꯡꯗ ꯄ꯭ꯔꯞ ꯄ꯭ꯔꯞ ꯆꯪꯈ꯭ꯔꯦ꯫ ꯁꯦꯂꯨꯡꯕ ꯍꯧꯖꯤꯛꯇꯗ ꯀꯣꯛꯆꯥꯎꯕꯤ ꯀꯥꯅ ꯃꯍꯥꯛ ꯃꯃꯥꯅ ꯍꯥꯏꯔꯝꯈꯤꯕꯗꯨ ꯅꯤꯡꯁꯤꯡꯂꯛꯏ꯫ "ꯏꯕꯨꯡꯉꯣ, ꯏꯃꯧ ꯅꯨꯄꯤꯁꯦ ꯀꯔꯤꯒꯨꯝꯕ ꯑꯃ ꯇꯧꯏ꯫ ꯅꯪ ꯏꯃꯧ ꯅꯨꯄꯤꯁꯤꯗꯤ ꯐꯖꯅ ꯑꯃꯨꯛꯇꯪꯗꯤ ꯑꯃꯥꯏꯕ ꯋꯥꯏꯊꯧꯗ ꯌꯦꯡꯊꯣꯛꯍꯟꯅꯤꯡꯏ" ꯍꯥꯏꯔꯝꯈꯤꯕꯅꯤ꯫ ꯆꯞ ꯌꯨꯡꯅ ꯈꯟꯈ꯭ꯔꯦ, ꯑꯃꯥꯏꯕ ꯋꯥꯏꯊꯧꯒꯤ ꯃꯅꯥꯛꯇ ꯄꯨꯔꯒ ꯃꯍꯥꯛꯀꯤ ꯅꯨꯄꯤꯁꯤ ꯌꯦꯡꯊꯣꯛꯍꯜꯂꯒꯦ ꯍꯥꯏꯗꯨꯅ꯫ ꯏꯃꯨꯡꯗ ꯆꯪꯂꯛꯏ꯫ ꯑꯗꯨꯒ ꯃꯍꯥꯛꯀꯤ ꯐꯃꯨꯡꯗꯨꯗ ꯇꯨꯃꯤꯟꯅ ꯐꯝꯂꯒ ꯂꯩꯔꯤꯗꯣ꯫ ꯃꯄꯨꯡ ꯐꯥꯅ ꯃꯝꯁꯤꯟꯈ꯭ꯔꯦ, ꯅꯨꯃꯤꯗꯥꯡ ꯑꯣꯏꯁꯤꯟꯈ꯭ꯔꯦ ꯍꯧꯖꯤꯛꯇꯤ꯫ ꯃꯇꯝ ꯑꯁꯤꯗ ꯃꯍꯥꯛꯀꯤ ꯅꯨꯄꯤꯁꯨ ꯆꯪꯉꯛꯂꯦ ꯍꯥꯏꯔꯒ ꯐꯃꯨꯡꯗ ꯐꯜ ꯂꯥꯎꯅ ꯆꯣꯡꯈꯠꯈ꯭ꯔꯦ꯫ ꯑꯗꯨꯒ ꯐꯩꯖꯨꯞ ꯁꯨꯞꯂꯒ ꯇꯨꯝꯃꯒ ꯂꯩꯈꯤ꯫ ꯁꯦꯂꯨꯡꯕꯅ, "ꯂꯣꯏꯇꯥꯡ, ꯂꯣꯏꯇꯥꯡ꯫" "ꯀꯔꯤ ꯍꯥꯏꯕꯅꯣ? ꯑꯩ ꯉꯥꯏꯍꯥꯛꯇꯪ ꯇꯨꯝꯒꯦ꯫" "ꯑꯩꯁꯦ ꯏꯁꯥꯁꯨ ꯀꯌꯥ ꯅꯨꯡꯉꯥꯏꯇꯦ꯫ ꯑꯩꯒ ꯂꯣꯏꯅ ꯇꯤꯟꯅꯔꯝꯕꯁꯤꯡꯁꯨ ꯂꯣꯏꯅꯃꯛ ꯂꯩꯈꯤꯗ꯭ꯔꯦ꯫ ꯍꯌꯦꯡꯗꯤꯅꯦ, ꯑꯌꯨꯛ ꯉꯟꯇꯥꯗ ꯑꯃꯨꯛꯇꯪ ꯑꯃꯥꯏꯕ ꯋꯥꯏꯊꯧ" ꯄꯜꯂꯛꯄꯒ ꯂꯣꯏꯇꯥꯡ ꯐꯨꯛ ꯍꯧꯒꯠꯂꯒ ꯃꯃꯤꯠ ꯈꯥꯅ ꯁꯦꯂꯨꯡꯕꯗ ꯌꯦꯡꯉꯤ꯫ ꯁꯦꯂꯨꯡꯕ ꯈꯪꯄ꯭ꯔꯦꯛ ꯈꯪꯉꯤ꯫ "ꯀꯩꯗꯧꯔꯒꯦ ꯅꯪꯅ ꯌꯦꯡꯉꯛꯂꯤꯕꯗꯨꯕꯣ?" "ꯑꯩ ꯏꯁꯥꯁꯦ ꯅꯨꯡꯉꯥꯏꯇꯦ, ꯃꯥꯏꯕꯗ ꯑꯃꯨꯛꯇꯪ ꯌꯦꯡꯂꯨꯁꯤ ꯍꯥꯏꯕꯅꯤ꯫" ꯃꯃꯤꯠ ꯈꯥꯅ ꯌꯦꯡꯉꯤ, ꯋꯥꯍꯩ ꯑꯃꯠꯇ ꯍꯥꯏꯔꯛꯇꯦ꯫ ꯁꯦꯂꯨꯡꯕꯅ, "ꯑꯩ ꯏꯁꯥꯁꯦ ꯅꯨꯡꯉꯥꯏꯇꯦ ꯍꯥꯏꯔꯒ ꯅꯪꯅ ꯑꯩꯉꯣꯟꯗ ꯑꯃꯨꯛ, ꯉꯥꯏꯈꯣꯅꯦ ꯂꯣꯏꯇꯥꯡ, ꯅꯪꯕꯨ ꯑꯩꯕꯨ ꯀꯔꯤꯁꯨ ꯅꯨꯡꯁꯤꯕ ꯐꯥꯎꯗ꯭ꯔꯕ꯭ꯔꯥ? ꯍꯟꯗꯛꯇꯤ ꯅꯪꯒꯤ ꯅꯐꯝꯗꯒꯤ ꯑꯍꯣꯡꯕ ꯀꯌꯥ ꯑꯩꯅꯁꯨ ꯎꯕ ꯐꯪꯏ꯫ ꯍꯥꯏꯌꯨ, ꯑꯩꯁꯦ ꯅꯪ ꯀꯔꯤꯁꯨ ꯅꯨꯡꯁꯤꯗ꯭ꯔꯕ꯭ꯔꯥ?" ꯂꯣꯏꯇꯥꯡ ꯅꯤꯡꯁꯥ ꯁꯣꯔ ꯑꯃ ꯍꯣꯟꯗꯣꯛꯂꯒ, "ꯀꯔꯤꯒꯤ ꯅꯨꯡꯁꯤꯔꯣꯏꯗꯧꯔꯤꯕꯅꯣ? ꯑꯩ ꯇꯥ ꯁꯦꯂꯨꯡꯕꯕꯨ ꯊꯃꯣꯏ ꯁꯦꯡꯅ ꯅꯨꯡꯁꯤꯗꯨꯅ ꯅꯍꯥꯛꯀꯤ ꯅꯇꯨꯡ ꯏꯜꯂꯛꯈꯤꯕ ꯅꯠꯇ꯭ꯔꯥ? ꯍꯣꯏ, ꯌꯥꯏ, ꯅꯪꯅ ꯆꯠꯂꯨꯁꯤ ꯍꯥꯏꯔꯕꯕꯨꯗꯤ ꯆꯠꯂꯨꯕ ꯌꯥꯏ꯫ ꯑꯗꯨꯕꯨ ꯑꯩꯗꯤ ꯆꯠꯄ ꯇꯜꯂꯤ꯫ ꯅꯍꯥꯛ ꯑꯗꯨꯝ ꯆꯠꯄꯤꯔꯨꯔꯣ, ꯑꯩ ꯌꯨꯝ ꯁꯪꯂꯝꯂꯒꯦ꯫" ꯁꯦꯂꯨꯡꯕꯅꯗꯤ ꯃꯍꯥꯛꯀꯤ ꯃꯁꯥ ꯅꯨꯡꯉꯥꯏꯇꯦ ꯍꯥꯏꯖꯤꯜꯂꯒ ꯃꯍꯥꯛꯀꯤ ꯅꯨꯄꯤꯁꯤ ꯄꯨꯔꯒ ꯌꯦꯡꯍꯟꯒꯦꯗꯅ ꯈꯟꯕꯅꯤ꯫ ꯑꯗꯨꯕꯨ ꯃꯍꯥꯛꯀꯤ ꯅꯨꯄꯤꯅ ꯍꯥꯏꯗꯣꯔꯛꯂꯤꯕ ꯋꯥꯁꯤꯗ ꯈꯪꯂꯤ, ꯀꯔꯤꯒꯨꯝꯕ ꯑꯃꯗꯤ ꯁꯨꯡꯁꯣꯏ ꯁꯣꯏꯗꯅ ꯃꯍꯥꯛꯀꯤ ꯅꯨꯄꯤꯁꯤꯗ ꯂꯩꯔꯤ ꯍꯥꯏꯕꯗꯨ꯫ "ꯂꯣꯏꯇꯥꯡ, ꯅꯪꯒꯤ ꯅꯄꯥꯡꯒꯜꯗꯨꯒ ꯁꯥꯃꯨ 10ꯅ ꯄꯨꯔ ꯐꯥꯎꯕ ꯂꯨꯝꯒꯗꯕ ꯆꯥꯎꯔꯕ ꯀꯧꯕꯤꯂꯤꯌꯥ ꯄꯥꯝꯕꯤꯁꯤꯕꯨ ꯏꯁꯥꯡ ꯁꯥꯡ ꯃꯈꯩ ꯄꯨꯔꯒ ꯂꯥꯛꯂꯤ ꯍꯥꯏꯔꯤꯕꯁꯤꯕꯨ, ꯃꯁꯤꯕꯨ ꯊꯥꯖꯕ ꯌꯥꯔꯤꯕ꯭ꯔꯣ? ꯍꯥꯏꯌꯨ, ꯅꯪꯅ ꯑꯩꯕꯨ ꯊꯃꯣꯏ ꯁꯦꯡꯅ ꯅꯨꯡꯁꯤꯔꯕꯗꯤ ꯅꯪꯒꯤ ꯅꯁꯥꯁꯤꯗ ꯂꯩꯔꯤꯕ ꯄꯣꯠꯁꯛꯇꯨ ꯀꯔꯤꯅꯣ? ꯍꯥꯏꯌꯨ, ꯅꯪꯒꯤ ꯅꯁꯥꯗꯨꯗ ꯂꯩꯔꯤꯕ ꯄꯣꯠꯁꯛꯇꯨ ꯀꯔꯤꯅꯣ?" ꯂꯣꯏꯇꯥꯡꯈꯣꯝꯗꯤ ꯃꯃꯤꯠ ꯃꯨꯟꯅ ꯌꯦꯡꯉꯤ꯫ ꯁꯥꯎꯕꯒꯤ ꯃꯥꯏꯊꯣꯡꯁꯨ ꯅꯠꯇꯦ, ꯍꯔꯥꯎꯕ ꯅꯨꯡꯉꯥꯏꯕꯒꯤ ꯃꯥꯏꯊꯣꯡ ꯅꯣꯛꯈꯤꯕꯁꯨ ꯅꯠꯇꯦ꯫ ꯁꯛꯐꯝ ꯀꯥꯏꯗꯅ ꯆꯨꯝꯗ꯭ꯔꯤꯡꯅ ꯃꯨꯔꯇꯤ ꯑꯃꯒꯨꯝ ꯃꯍꯥꯛꯀꯤ ꯅꯨꯄꯥꯁꯤꯗ ꯌꯦꯡꯂꯤ꯫ ꯁꯨꯝꯅ ꯇꯧꯔꯤꯉꯩꯗ, "ꯆꯥꯊꯣꯏꯕꯤ! ꯆꯥꯊꯣꯏꯕꯤ!" ꯃꯄꯥꯜꯗꯩ ꯀꯧꯔꯛꯏ꯫ ꯈꯪꯄ꯭ꯔꯦꯛ ꯈꯪꯕꯅꯤ ꯈꯣꯟꯖꯦꯜꯗꯨ ꯇꯥꯕꯗ ꯁꯦꯂꯨꯡꯕꯗꯤ꯫ ꯃꯥꯒꯤ ꯅꯨꯄꯤꯅ ꯌꯦꯡꯂꯕ ꯃꯤꯠꯌꯦꯡꯗꯨꯒ ꯀꯤꯔꯨꯝ ꯀꯤꯔꯨꯝ ꯇꯧꯔꯝꯃꯒ ꯐꯨꯛ ꯍꯧꯒꯠꯂꯦ꯫ "ꯑꯦ, ꯀꯅꯥꯅꯣ ꯂꯥꯛꯂꯤꯕꯁꯤ?" ꯄ꯭ꯔꯞ ꯄ꯭ꯔꯞ ꯊꯣꯛꯈꯤ꯫ ꯊꯣꯡꯗꯣ ꯍꯥꯡꯗꯣꯛꯂꯒ ꯌꯦꯡꯂꯨꯕꯗ ꯂꯥꯔꯇꯦꯟ ꯊꯥꯎꯃꯩꯗꯨ ꯄꯨꯊꯣꯛꯂꯒ ꯎꯔꯤ ꯃꯈꯥꯗꯨꯗ ꯃꯁꯝ ꯃꯀꯣꯏ ꯏꯁꯥꯡ ꯁꯥꯡꯕ ꯑꯉꯥꯎꯕꯒꯤ ꯐꯤꯕꯝ ꯃꯥꯟꯕ ꯑꯃꯈꯛ ꯂꯦꯞꯂꯝꯃꯤ꯫ ꯃꯗꯨ ꯎꯕꯗ ꯈꯪꯂꯨꯔꯦ꯫ ꯃꯇꯝ ꯂꯣꯏꯇꯥꯡ ꯊꯣꯔꯛꯂꯒ, "ꯀꯅꯥꯅꯣ?" "ꯑꯩ ꯈꯪꯗ꯭ꯔꯕꯔꯥ, ꯏꯆꯥ ꯊꯣꯏꯕꯤ? ꯅꯪꯒꯤ ꯅꯄꯥ ꯕꯣꯆꯧꯅꯤ꯫ ꯑꯩꯒꯤ ꯏꯆꯥ ꯊꯣꯏꯕꯤ, ꯑꯩꯒꯤ ꯏꯆꯥ ꯊꯣꯏꯕꯤ ꯂꯣꯏꯇꯥꯡ꯫" ꯀꯔꯝ ꯇꯧꯅ ꯕꯣꯆꯧꯅ ꯃꯆꯥꯅꯨꯄꯤꯅꯦꯗꯅ ꯈꯪꯂꯤꯕ ꯂꯣꯏꯇꯥꯡꯁꯤꯕꯨ? ꯉꯁꯥꯏ ꯑꯌꯨꯛꯀꯤ ꯃꯇꯝ ꯉꯟꯇꯥꯅ ꯑꯃꯥꯏꯕꯤ ꯃꯥꯌꯣꯛꯅꯕꯤꯗꯨ ꯂꯥꯛꯂꯦ ꯍꯥꯏꯔꯒ ꯃꯍꯥꯛ ꯃꯁꯥꯁꯨ ꯌꯥꯝꯅ ꯁꯣꯟꯖꯜꯂꯤ꯫ ꯕꯣꯆꯧꯒꯤ ꯃꯐꯝꯗ ꯋꯥꯍꯩ ꯑꯗꯨꯃꯛ ꯍꯥꯏꯗ꯭ꯔꯕꯗꯤ ꯃꯍꯥꯛ ꯁꯣꯏꯗꯅ ꯄꯥꯞ ꯄꯨꯔꯒꯅꯤ ꯍꯥꯏꯗꯅ ꯁꯦꯡꯅ ꯍꯥꯏꯔꯝꯕꯅꯤ꯫ ꯑꯉꯥꯎꯕ ꯑꯣꯏꯔꯕꯁꯨ ꯃꯆꯥꯕꯨ ꯅꯨꯡꯁꯤꯕ ꯐꯥꯎꯔꯛꯄꯒꯨꯝꯅ ꯃꯍꯥꯛ ꯀꯣꯏꯊꯤ ꯊꯤꯔꯒ ꯂꯣꯏꯇꯥꯡꯒꯤ ꯃꯅꯥꯛꯇ ꯂꯥꯛꯂꯤꯕꯅꯤ꯫ ꯉꯁꯥꯏ ꯎ ꯍꯣꯟꯈꯤꯕꯗꯨꯁꯨ ꯃꯆꯥꯅꯨꯄꯤꯅꯦꯗꯅ ꯃꯍꯥꯛꯅ ꯈꯪꯈꯤ꯫ ꯑꯗꯨꯕꯨ ꯑꯉꯥꯎꯕ ꯍꯥꯏꯔꯦꯗꯅ ꯃꯍꯥꯛ ꯃꯆꯥꯅꯨꯄꯤꯁꯤꯅ ꯎꯖꯥꯎ ꯍꯣꯟꯈꯤꯕꯗꯨ ꯀꯔꯤ ꯀꯔꯤꯒꯤꯅꯣ ꯍꯥꯏꯕꯗꯤ ꯃꯍꯥꯛ ꯃꯨꯟꯅ ꯈꯪꯂꯨꯗꯦ꯫ ꯂꯣꯏꯇꯥꯡ ꯃꯨꯟꯅ ꯌꯦꯡꯉꯤ ꯑꯉꯥꯎꯕ ꯅꯨꯄꯥꯗꯨꯗ꯫ ꯕꯣꯆꯧꯅ, "ꯅꯄꯥꯅꯤꯅꯦ, ꯅꯪꯕꯨ ꯄꯤꯛꯂꯤꯉꯩꯗ ꯃꯥꯌꯣꯛꯅꯕꯤ ꯑꯃꯥꯏꯕꯤ ꯇꯝꯐꯥꯅ ꯅꯁꯥ ꯅꯥꯕ ꯐꯅꯕ ꯄꯨꯈꯤꯒꯦ ꯍꯥꯏꯗꯅ ꯄꯨꯈꯤꯕꯗꯒꯤ ꯏꯄꯥꯒꯤ ꯐꯝꯗ ꯑꯃꯨꯛ ꯍꯟꯅ ꯏꯆꯥꯕꯨ ꯁꯤꯟꯅꯔꯛꯇ꯭ꯔꯤ꯫ ꯑꯗꯨꯕꯨ ꯑꯩ ꯍꯧꯖꯤꯛ ꯏꯆꯥꯒꯤ ꯂꯤꯈꯨꯜ ꯂꯤꯗꯨꯅ ꯂꯥꯛꯂꯤꯕꯅꯤ꯫ ꯏꯆꯥ ꯊꯣꯏꯕꯤ, ꯏꯄꯥ, ꯏꯄꯥꯅꯦ, ꯏꯄꯥꯅꯦ" ꯍꯥꯏꯗꯨꯅ ꯀꯧꯔꯤ꯫ ꯈꯪꯁꯥꯎ ꯁꯥꯎꯔꯛꯂꯗꯨꯅ ꯁꯦꯂꯨꯡꯕꯅ, "ꯍꯩ ꯑꯉꯥꯎꯕ, ꯆꯠꯈ꯭ꯔꯣ, ꯆꯠꯂꯣ꯫ ꯑꯃꯨꯛ ꯍꯟꯅ ꯅꯍꯥꯛ ꯑꯁꯤꯗ ꯂꯥꯛꯀꯅꯨ꯫ ꯀꯗꯥꯏꯗꯒꯤ ꯅꯆꯥꯅꯨꯄꯤꯅꯣ? ꯑꯩꯒꯤ ꯅꯨꯄꯤꯁꯤꯒꯤ ꯃꯃꯤꯡꯈꯛ ꯈꯪꯉꯒ ꯑꯃꯥꯏꯕꯤ ꯃꯥꯌꯣꯛꯅꯕꯤ ꯇꯝꯐꯥꯒꯤ ꯃꯃꯤꯡꯒ ꯄꯜꯂꯒ ꯍꯦꯛꯇ ꯌꯥꯔꯒꯗ꯭ꯔꯣ? ꯑꯩꯒꯤ ꯅꯨꯄꯤꯁꯦ ꯍꯧꯖꯤꯛ ꯃꯄꯨꯔꯣꯏꯕ ꯑꯩꯒꯤ ꯏꯈꯥꯗ ꯂꯩꯔꯕꯅꯤ꯫ ꯑꯉꯥꯎꯕꯅ ꯅꯨꯃꯤꯗꯥꯡꯁꯤꯗ ꯂꯥꯛꯂꯒ ꯃꯆꯥꯅꯤ ꯍꯥꯏꯖꯤꯟꯕ ꯌꯥꯕ꯭ꯔꯣ? ꯆꯠꯂꯨ꯫ ꯑꯗꯨꯒꯨꯝꯕ ꯅꯕꯨꯛꯆꯦꯜ ꯆꯦꯠꯄ ꯉꯥꯎꯁꯤꯟꯅꯔꯒ ꯅꯨꯄꯤ ꯑꯉꯥꯡꯗ ꯀꯔꯟ ꯇꯥꯒꯦ ꯈꯟꯕ ꯅꯪ ꯅꯊ꯭ꯋꯥꯏꯗꯨ ꯂꯧꯔꯥ? ꯆꯠꯂꯨ!" ꯕꯣꯆꯧ ꯂꯦꯞꯄꯒ ꯌꯦꯡꯉꯒ ꯂꯩꯍꯧꯏ꯫ ꯃꯗꯨꯗꯒꯤ ꯂꯣꯏꯇꯥꯡ ꯃꯍꯥꯛꯀꯤ ꯃꯄꯨꯔꯣꯏꯕꯕꯨ ꯄꯨꯁꯟꯈ꯭ꯔꯦ ꯍꯥꯏꯔꯒ ꯊꯣꯡ ꯂꯣꯟꯁꯤꯜꯂꯒ ꯆꯪꯈ꯭ꯔꯦ꯫ ꯕꯣꯆꯧꯁꯨ ꯃꯄꯤ ꯆꯗꯨꯝ ꯆꯗꯨꯝ ꯇꯥꯅ ꯃꯍꯥꯛ ꯊꯣꯛꯈꯤ꯫ ꯊꯣꯡꯒꯥꯜ ꯑꯗꯨꯗꯗꯤ ꯑꯗꯨꯃꯛ ꯐꯝꯂꯒ ꯀꯞꯄꯒ ꯂꯩꯔꯤ ꯕꯣꯆꯧ꯫ ꯃꯇꯝꯗꯤ ꯑꯗꯨꯃꯛ ꯊꯦꯡꯖꯤꯜꯂꯦ, ꯑꯍꯤꯡꯒꯤ ꯃꯇꯝ ꯍꯥꯏꯕꯗꯨ ꯑꯣꯏꯈ꯭ꯔꯦ꯫ ꯍꯧꯖꯤꯛꯇꯤ ꯁꯦꯂꯨꯡꯕꯁꯨ ꯈ꯭ꯔꯣꯛ ꯈ꯭ꯔꯣꯛ ꯅꯥꯈꯣꯛꯇꯨꯅ ꯇꯨꯝꯂꯛꯄ ꯃꯇꯝꯅꯤ꯫ ꯃꯁꯤꯗ ꯈꯪꯍꯧꯗꯅ ꯂꯣꯏꯇꯥꯡ ꯇꯨꯝꯂꯝꯕꯗꯒꯤ ꯐꯨꯛ ꯂꯥꯎꯅ ꯍꯧꯒꯠꯂꯛꯂꯦ ꯍꯥꯏꯔꯒ ꯃꯍꯥꯛꯀꯤ ꯃꯄꯨꯔꯣꯏꯕꯁꯤꯗ ꯃꯍꯥꯛ ꯃꯨꯟꯅ ꯃꯃꯤꯠ ꯈꯥꯅ ꯌꯦꯡꯂꯤ꯫ ꯑꯗꯨꯒ ꯃꯁꯥ ꯇꯞꯅ ꯍꯧꯒꯠꯂꯛꯂꯦ ꯍꯥꯏꯔꯒ ꯃꯍꯥꯛꯀꯤ ꯈꯣꯡꯄꯥꯛ ꯑꯅꯤꯗꯨꯅ ꯃꯄꯨꯔꯣꯏꯕꯒꯤ ꯃꯊꯕꯥꯛ ꯌꯦꯠ ꯑꯣꯏꯗ ꯇꯞꯅ ꯀꯥꯈꯠꯂꯒ ꯘꯦꯠ ꯂꯥꯎꯅ ꯃꯄꯨꯔꯣꯏꯕꯒꯤ ꯃꯊꯕꯥꯛ ꯑꯗꯨꯗ ꯃꯈꯣꯡ ꯑꯅꯤꯗꯨꯅ ꯀꯟꯅ ꯅꯝꯁꯤꯜꯂꯤ ꯃꯦꯠꯁꯤꯜꯂꯤ꯫ "ꯏꯛ, ꯏꯛ, ꯏꯛ" ꯍꯥꯏꯗꯅ ꯁꯦꯂꯨꯡꯕꯗꯨ ꯇꯧꯔꯤ꯫ ꯇꯨꯝꯂꯒ ꯇꯨꯝꯕꯅꯤ, ꯃꯪꯂꯥꯛꯅꯕ ꯑꯣꯏꯅ ꯇꯧꯔꯤ꯫ ꯃꯈꯣꯡ ꯑꯅꯤꯗꯨꯅ ꯁꯦꯂꯨꯡꯕꯒꯤ ꯃꯊꯕꯥꯛ ꯑꯅꯤꯗꯨꯗ ꯅꯦꯠꯁꯤꯜꯂꯦ ꯍꯥꯏꯔꯒ, ꯃꯈꯨꯠ ꯑꯅꯤꯗꯨꯅ ꯁꯦꯂꯨꯡꯕꯒꯤ ꯃꯉꯛꯁꯝꯗꯨꯗ ꯃꯦꯠꯂꯒ ꯁꯦꯂꯨꯡꯕꯕꯨ ꯍꯥꯠꯀꯗꯕꯒꯤ ꯍꯣꯠꯅꯔꯤ꯫ ꯊꯪꯅꯕ ꯃꯤꯀꯨꯞꯁꯤꯗ ꯂꯣꯏꯇꯥꯡ "ꯃꯣꯏꯇꯥꯗ, ꯃꯣꯏꯇꯥꯗ" ꯍꯥꯏꯗꯨꯅ ꯃꯆꯤꯜꯗꯨꯗ ꯁꯣꯜꯂꯒ ꯃꯄꯤ ꯑꯣꯔꯣ ꯑꯣꯔꯣ ꯇꯥꯉꯩ ꯀꯞꯂꯤ꯫ ꯑꯗꯨꯕꯨ ꯃꯍꯥꯛꯀꯤ ꯃꯁꯥ ꯑꯁꯤꯗꯗꯤ ꯇꯣꯡꯁꯥ ꯍꯥꯏꯔꯤꯕ ꯈꯣꯌꯨꯝ ꯂꯥꯏꯗꯨ ꯇꯣꯡꯕꯅꯤꯅ, ꯆꯪꯈ꯭ꯔꯕꯅꯤꯅ ꯃꯍꯥꯛꯅ ꯄꯨꯝꯅꯃꯛ ꯈꯨꯗꯨꯝ ꯆꯟꯈ꯭ꯔꯦꯗꯣ꯫ ꯃꯈꯨꯠ ꯑꯅꯤꯃꯛꯇꯨꯅ ꯁꯦꯂꯨꯡꯕꯕꯨ ꯀꯟꯅ ꯃꯦꯠꯁꯤꯜꯂꯤ꯫ ꯑꯗꯨꯒ ꯃꯈꯣꯡ ꯈꯣꯡꯄꯥꯛꯇꯨꯅ ꯑꯔꯩꯕ ꯃꯈꯩ ꯅꯝꯊꯕꯅꯤꯅ ꯈꯨꯗꯛꯇ ꯁꯦꯂꯨꯡꯕ ꯃꯊꯕꯥꯛꯀꯤ ꯁꯔꯨꯗꯨ ꯐꯨꯠꯆꯜꯂꯒ ꯇꯦꯛꯂꯦ ꯍꯥꯏꯔꯒ ꯃꯉꯛ ꯁꯝꯗꯨ ꯃꯦꯠꯊꯠꯂꯒ ꯁꯤꯔꯤ꯫ ꯅꯣꯡ ꯀꯟꯅ ꯀꯟꯅ ꯈꯥꯛꯂꯛꯏ꯫ ꯕꯣꯆꯧꯁꯨ ꯃꯇꯝ ꯑꯁꯤꯗ ꯑꯃꯨꯛꯀꯁꯨ ꯌꯨꯝ ꯑꯗꯣꯝꯗ ꯑꯣꯟꯁꯤꯜꯂꯛꯄꯅꯤ꯫ ꯃꯁꯥꯗ ꯀꯔꯤꯒꯨꯝꯕ ꯁꯃꯤꯜ ꯑꯃ ꯐꯪꯕꯒꯨꯝꯅ ꯃꯃꯤꯠ ꯃꯅꯥ ꯂꯪꯈꯠꯂꯦ ꯍꯥꯏꯔꯒ ꯄꯔꯞ ꯄꯔꯞ ꯌꯨꯝ ꯑꯗꯣꯝꯗ ꯆꯪꯉꯛꯏ꯫ ꯌꯨꯝꯒꯤ ꯊꯣꯡ ꯑꯗꯨ ꯐꯠ ꯂꯥꯎꯅ ꯃꯍꯥꯛꯅ ꯅꯝꯈꯥꯏꯔꯒ ꯆꯪꯂꯨꯕ ꯃꯇꯝꯗ, ꯑꯀꯣꯏꯕꯗꯨꯗ ꯌꯦꯡꯕꯗ ꯀꯔꯤꯒꯨꯝꯕ ꯑꯃꯈꯛ ꯏꯃꯨꯡꯁꯤꯗ ꯂꯩꯔꯦ ꯍꯥꯏꯕꯗꯨ ꯈꯪꯂꯦ꯫ "ꯆꯥꯊꯣꯏꯕꯤ! ꯆꯥꯊꯣꯏꯕꯤ!" ꯀꯧ ꯀꯧꯗꯨꯅ ꯆꯦꯟꯁꯤꯜꯂꯛꯏ꯫ ꯎꯔꯤ꯫ ꯕꯣꯆꯧ ꯃꯃꯤꯠꯃꯛꯅ ꯁꯦꯂꯨꯡꯕꯗꯨꯕꯨ ꯃꯉꯛ ꯁꯝ ꯃꯦꯠꯂꯒ ꯃꯆꯥꯅꯨꯄꯤ ꯂꯣꯏꯇꯥꯡꯅ ꯑꯀꯤꯕ ꯁꯑꯣꯡ ꯑꯃ ꯂꯥꯡꯂꯦ ꯍꯥꯏꯔꯒ, ꯍꯧꯖꯤꯛ ꯐꯥꯎꯕ ꯁꯤꯔꯕ ꯁꯦꯂꯨꯡꯕꯗꯨꯒꯤ ꯃꯊꯛꯇ ꯇꯣꯡꯂꯦ ꯍꯥꯏꯔꯒ ꯃꯉꯛ ꯁꯝ ꯀꯟꯅ ꯃꯦꯠꯂꯤꯕꯗꯨ, "ꯆꯥꯊꯣꯏꯕꯤ!" ꯍꯥꯏꯗꯨꯅ ꯀꯧꯏ꯫ ꯂꯣꯏꯇꯥꯡ ꯃꯃꯤꯠ ꯃꯃꯥꯏ ꯐꯠ ꯑꯣꯟꯊꯣꯔꯛꯏ꯫ ꯃꯌꯥ ꯏꯍꯦꯛ ꯍꯦꯛꯉꯩ, ꯃꯈ꯭ꯌꯥꯠ ꯏꯁꯥꯡ ꯁꯥꯡ, ꯃꯃꯤꯠ ꯉꯥꯡꯁꯪ ꯉꯥꯡꯈꯩ, ꯄꯤꯛꯏꯉꯩꯗ ꯌꯦꯅꯈꯥꯗ ꯑꯣꯛꯅꯈꯤꯕ ꯈꯣꯌꯨꯝ ꯐꯠꯇꯕ ꯂꯥꯏ ꯇꯣꯡꯁꯥꯗꯨꯒꯤ ꯃꯁꯛ ꯃꯑꯣꯡ ꯍꯛꯊꯦꯡꯅꯅ ꯂꯧꯔꯦ ꯍꯥꯏꯔꯒ ꯑꯣꯟꯁꯤꯜꯂꯤ꯫ ꯃꯗꯨ ꯎꯕꯗ ꯕꯣꯁꯆꯧ ꯃꯅꯤꯡ ꯍꯜꯂꯤ꯫ "ꯍꯤ, ꯍꯤ, ꯍꯤ" ꯍꯥꯏꯗꯨꯅ ꯃꯅꯤꯡ ꯍꯜꯂꯤ꯫ ꯊꯣꯡ ꯑꯗꯣꯝꯗ ꯊꯣꯛꯈꯤꯅꯕ ꯇꯧꯏ꯫ ꯈꯪꯍꯧꯗꯅ ꯊꯣꯡ ꯑꯗꯨ ꯒꯝ ꯂꯥꯎꯅ ꯂꯣꯟꯁꯤꯟꯈ꯭ꯔꯦ꯫ ꯃꯥꯏ ꯐꯠ ꯂꯩꯊꯣꯔꯛꯄꯗ ꯃꯃꯥꯡꯗ ꯋꯥꯡꯊ꯭ꯔꯪ ꯋꯥꯡꯕ ꯃꯈꯩ ꯃꯆꯥꯅꯨꯄꯤꯒꯤ ꯍꯛꯆꯥꯡꯗꯨꯅ ꯑꯣꯟꯊꯣꯔꯛꯂꯕ ꯇꯣꯡꯁꯥꯒꯤ ꯑꯁꯦꯡꯕ ꯑꯀꯤꯕ ꯐꯪꯂꯔꯕ ꯁꯛꯇꯝ ꯑꯗꯨ ꯂꯦꯞꯄꯒ ꯂꯩꯔꯝꯃꯤ꯫ ꯕꯣꯆꯧ "ꯌꯥ!" ꯍꯥꯏꯗꯨꯅ ꯑꯔꯣꯏꯕ ꯑꯣꯏꯅ ꯀꯟꯅ ꯂꯥꯎꯈꯤ꯫ ꯈꯨꯗꯛꯇ ꯕꯣꯆꯧꯕꯨꯁꯨ ꯌꯨꯝ ꯑꯗꯨꯗ ꯃꯉꯛꯁꯝ ꯑꯗꯨ ꯃꯦꯠꯊꯠꯂꯤ ꯍꯥꯏꯔꯒ ꯃꯁꯥꯗꯨ ꯐꯗꯤ ꯆꯨꯝꯉꯩ ꯁꯨꯝꯇꯠꯂꯤ ꯍꯥꯏꯔꯒ ꯍꯥꯠꯇꯣꯛꯂꯤ꯫ ꯅꯍꯥꯟ ꯃꯈꯩ ꯐꯠꯇꯕ ꯈꯣꯌꯨꯝ ꯂꯥꯏꯅ ꯃꯁꯥꯗ ꯀꯔꯤꯁꯨ ꯇꯧꯈꯤꯗꯕꯅꯤ꯫ ꯑꯗꯨꯕꯨ ꯉꯁꯤꯗꯤ ꯕꯣꯆꯧꯒꯤꯁꯨ ꯃꯇꯝ ꯌꯧꯔꯛꯂꯗꯨꯅ ꯃꯆꯥꯒꯤ ꯃꯈꯨꯠꯇ ꯃꯊ꯭ꯋꯥꯏ ꯊꯥꯕ ꯍꯥꯏꯕꯗꯨ ꯑꯣꯏꯔꯔꯦ꯫ ꯅꯥꯀꯜ ꯑꯁꯣꯝꯗꯅ ꯑꯍꯤꯡ ꯑꯁꯤꯗ ꯑꯃꯥꯏꯕ ꯋꯥꯏꯊꯧ ꯐꯨꯛ ꯂꯥꯎꯅ ꯍꯧꯒꯠꯂꯛꯂꯦ ꯍꯥꯏꯔꯒ ꯅꯤꯡꯁꯥꯁꯨ ꯃꯄꯤ ꯍꯣꯜꯂꯤ꯫ "ꯀꯔꯤꯅꯣ ꯑꯩꯅ ꯎꯔꯤꯕꯗꯨꯕꯣ? ꯂꯧꯕꯨꯛꯂꯩ, ꯏꯆꯥ ꯂꯧꯕꯨꯛꯂꯩꯒꯤ ꯐꯤꯕꯝꯁꯨ ꯎꯕ꯫ ꯉꯁꯥꯏ ꯌꯥꯆꯪꯉꯛꯄ ꯃꯇꯝꯗꯗ ꯏꯆꯥꯒꯤ ꯍꯛꯆꯥꯡ ꯊꯦꯡꯅꯕꯅꯤ꯫ ꯂꯥꯛꯇ꯭ꯔꯦ, ꯂꯥꯛꯇ꯭ꯔꯦ ꯍꯥꯏꯔꯒ ꯅꯣꯡ ꯅꯤꯅꯤꯁꯤꯒꯤ ꯃꯅꯨꯡꯗ ꯂꯥꯛꯀꯗ꯭ꯔꯥ ꯍꯥꯏꯗꯅ ꯏꯅꯦ ꯑꯗꯨꯒ ꯃꯃꯧ ꯅꯨꯄꯤ ꯑꯗꯨꯒ ꯉꯥꯏꯕꯅꯤ꯫ ꯑꯗꯨꯕꯨ ꯑꯩꯒꯤ ꯏꯆꯥ ꯂꯧꯕꯨꯛꯂꯩꯒꯤ ꯑꯁꯤꯕ ꯍꯛꯆꯥꯡ ꯑꯣꯏꯅ ꯊꯦꯡꯅꯕ꯫ ꯐꯔꯦ꯫ ꯈꯨꯜ ꯑꯅꯤ ꯀꯥꯔꯛꯁꯤꯒꯤ ꯂꯝꯕꯤꯗ ꯃꯤꯑꯣꯏ ꯑꯃꯠꯇ ꯇꯣꯏꯅ ꯆꯠꯅꯗꯕꯅ ꯑꯁꯤꯕ ꯍꯛꯆꯥꯡꯗꯨ ꯈꯪꯗꯕꯅꯤ꯫ ꯆꯠꯈꯤꯕ ꯅꯨꯃꯤꯠꯇꯨꯗ ꯁꯤꯕꯅꯤ꯫ ꯉꯁꯤꯗꯤ ꯑꯩ ꯂꯩꯊꯧ ꯄꯥꯡꯊꯣꯛꯂꯒ ꯑꯩꯅ ꯉꯝꯕ꯭ꯔꯥ ꯅꯪꯅ ꯉꯝꯕ꯭ꯔꯥ ꯌꯦꯡꯅ ꯇꯣꯡꯁꯥ, ꯈꯣꯌꯨꯝ ꯐꯠꯇꯕ ꯇꯣꯡꯁꯥ ꯅꯪꯕꯨꯁꯨ ꯑꯃꯗꯤ ꯂꯣꯏꯇꯥꯡ ꯀꯧꯕꯤ ꯅꯨꯄꯤꯖꯥ ꯅꯪꯕꯨꯁꯨ ꯅꯈꯣꯏ ꯑꯅꯤ ꯄꯨꯂꯞꯅ ꯑꯩꯅ ꯂꯣꯏꯁꯤꯜꯂꯒꯦ, ꯅꯊ꯭ꯋꯥꯏ ꯂꯧꯔꯒꯦ꯫" ꯐꯨꯛ ꯂꯥꯎꯅ ꯍꯧꯒꯠꯂꯛꯏ꯫ "ꯌꯥ, ꯌꯥ" ꯍꯥꯏꯗꯅ ꯃꯍꯥꯛꯀꯤ ꯃꯝꯂꯕ ꯂꯥꯏꯊꯧ ꯇꯧꯕꯒꯤ ꯀꯥ ꯑꯗꯨꯗ ꯆꯪꯂꯛꯂꯦꯗꯣ ꯑꯃꯥꯏꯕ ꯋꯥꯏꯊꯧ꯫ ꯈꯣꯡꯒ꯭ꯔꯥꯏ ꯆꯟꯅ ꯐꯝꯂꯔꯦ ꯍꯥꯏꯔꯒ ꯅꯥꯀꯜ ꯑꯗꯨꯗꯒꯤ ꯌꯥꯡꯀꯣꯛ ꯄꯨꯊꯣꯔꯛꯏ꯫ ꯃꯤꯑꯣꯏꯕꯒꯤ ꯃꯤꯇꯝ ꯅꯨꯄꯤꯒꯤ ꯁꯕꯥꯟ ꯃꯥꯟꯕ ꯑꯃ ꯁꯥꯔꯒ ꯂꯩꯔꯤꯕꯁꯤꯡꯗꯨꯗꯒꯤ ꯑꯃ ꯂꯧꯊꯣꯔꯛꯂꯤ꯫ ꯑꯗꯨꯒ ꯃꯍꯥꯛ ꯌꯦꯇꯨꯝ ꯇꯔꯦꯠꯅ ꯃꯤꯇꯝ ꯑꯗꯨꯒꯤ ꯃꯁꯥꯒꯤ ꯑꯀꯣꯏꯕꯗ ꯊꯤꯟꯖꯤꯜꯂꯤ꯫ ꯁꯤ ꯈꯛꯇꯁꯨ ꯅꯠꯇꯅ ꯅꯥꯀꯜ ꯑꯗꯨꯗ ꯃꯍꯥꯛꯀꯤ ꯑꯀꯣꯏꯕꯗ ꯆꯨꯊꯦꯛ ꯃꯔꯤꯗ ꯃꯩ ꯃꯔꯤ ꯊꯣꯛꯅ ꯍꯧꯔꯦ ꯀꯥꯈꯨꯗꯨꯗ꯫ ꯃꯍꯥꯛꯀꯤ ꯃꯁꯥꯒꯤ ꯑꯀꯣꯏꯕꯗ ꯑꯀꯟꯕ ꯂꯥꯏꯁꯣꯜ ꯀꯌꯥ ꯁꯣꯟꯗꯣꯛꯂꯤ꯫ ꯃꯁꯥ ꯄꯨꯝꯅꯃꯛ ꯂꯪ ꯑꯍꯤꯡꯕ ꯑꯉꯧꯕꯗꯨꯅ ꯂꯥꯏ ꯆꯪꯗꯅꯕꯅꯤ ꯍꯥꯏꯗꯨꯅꯁꯨ ꯌꯦꯠꯁꯤꯟꯖꯩ꯫ ꯑꯗꯨꯒ ꯃꯃꯤꯠ ꯆꯦꯅ ꯎꯏꯁꯜꯂꯦ ꯍꯥꯏꯔꯒ ꯃꯆꯤꯟꯅ ꯂꯥꯏꯁꯣꯜ ꯑꯀꯟ ꯑꯀꯟꯕ ꯂꯥꯏꯔꯣꯟ ꯇꯤꯔꯣꯟ ꯀꯌꯥ ꯂꯣꯟꯅ ꯁꯣꯟꯕ ꯍꯧꯔꯛꯏ꯫ ꯕ꯭ꯔꯪ ꯕ꯭ꯔꯪ ꯍꯥꯏꯗꯅ ꯌꯨꯝ ꯀꯥꯁꯤ ꯍꯦꯛꯇ ꯃꯩꯁꯥ ꯋꯪ ꯋꯪ ꯐꯪꯕꯅꯤ ꯀꯥ ꯈꯨꯗꯤꯡꯃꯛꯇ꯫ ꯃꯇꯝ ꯑꯁꯤꯗ ꯈꯪꯍꯧꯗꯅ ꯃꯍꯥꯛꯀꯤ ꯇꯨꯡ ꯑꯗꯣꯝꯗ ꯀꯔꯝ ꯇꯧꯅ ꯐꯥꯎꯖꯤꯜꯂꯛꯂꯤꯕ, ꯀꯔꯝ ꯇꯧꯅ ꯂꯥꯛꯂꯤꯕꯅꯣ ꯈꯪꯗꯦ, ꯇꯣꯡꯁꯥꯒꯤ ꯁꯑꯣꯡ ꯁꯗꯥꯟ ꯆꯪꯂꯔꯕ ꯂꯣꯏꯇꯥꯡꯗꯨ ꯃꯨꯅ ꯃꯉꯣꯟꯗ ꯌꯦꯡꯂꯒ ꯂꯦꯞꯄꯒ ꯂꯩꯔꯔꯦ꯫ ꯈꯪꯍꯧꯗꯅ ꯂꯣꯏꯇꯥꯡ ꯑꯃꯥꯏꯕ ꯋꯥꯏꯊꯧꯒꯤ ꯃꯅꯥꯛꯇ ꯉꯦꯛ ꯐꯝꯊꯔꯛꯏ꯫ ꯃꯗꯨ ꯐꯥꯎꯕ ꯁꯃꯤꯟ ꯐꯪꯉꯤ ꯋꯥꯏꯊꯧ꯫ ꯃꯁꯥꯅ ꯑꯗꯨꯕꯨ ꯃꯃꯤꯠ ꯄꯥꯡꯊꯣꯛꯇꯦ, ꯂꯥꯏꯔꯣꯟ ꯇꯤꯔꯣꯟ ꯀꯌꯥ ꯁꯣꯜꯂꯒ ꯂꯩꯔꯤ꯫ ꯃꯇꯝ ꯑꯁꯤꯗ ꯂꯣꯏꯇꯥꯡꯅ ꯅꯥꯀꯟ ꯅꯥꯀꯟꯗ ꯍꯧꯔꯤꯕ ꯃꯩꯕꯨꯜꯁꯤꯡ ꯑꯗꯨ ꯃꯩꯅꯝ ꯇꯥꯞ ꯇꯥꯞ ꯃꯈꯨꯠ ꯑꯅꯤꯗꯨꯅ ꯄꯥꯏꯔꯦ ꯍꯥꯏꯔꯒ ꯃꯌꯥ ꯈꯤ ꯈꯤ ꯀꯞꯄ ꯃꯈꯩ ꯑꯃꯥꯏꯕ ꯋꯥꯏꯊꯧꯒꯤ ꯅꯥꯀꯣꯡ ꯌꯦꯠ ꯑꯣꯏ ꯑꯗꯨꯗ ꯁꯥꯄꯣꯒꯅ ꯖ꯭ꯔꯛ ꯍꯥꯏꯗꯨꯅ ꯊꯤꯟꯖꯤꯟꯕꯅꯤ꯫ ꯑꯃꯥꯏꯕ ꯋꯥꯏꯊꯧꯅ ꯉꯁꯥꯏ ꯃꯈꯩ ꯇꯧꯔꯨꯔꯤꯕ ꯂꯥꯏꯊꯧ ꯇꯤꯟꯊꯧ ꯀꯔꯤꯁꯨ ꯑꯃꯠꯇ ꯇꯦꯡꯕꯥꯡꯗ꯭ꯔꯦ, ꯑꯔꯦꯝꯕ ꯉꯥꯛꯇ ꯇꯥꯔꯦ꯫ ꯃꯩꯍꯨꯝꯗꯨꯅ ꯃꯩ ꯆꯨꯅ ꯅꯥꯀꯜ ꯅꯥꯀꯜꯗꯒꯤ ꯃꯅꯥꯀꯣꯡꯗ ꯂꯦꯡꯁꯤꯜꯂꯛꯄꯅ ꯃꯀꯣꯛ ꯅꯥꯀꯟ ꯅꯥꯀꯟꯗꯨ ꯃꯩꯍꯨꯝ ꯑꯅꯤꯗꯨꯒꯤ ꯃꯇꯣꯜ ꯃꯇꯣꯜ ꯐꯥꯎꯗꯣꯛꯂꯒ ꯈꯨꯗꯛꯇ ꯃꯔꯩ ꯁꯥꯡꯅ ꯇꯤꯡꯊꯣꯛꯂꯒ ꯑꯃꯥꯏꯕ ꯋꯥꯏꯊꯧꯁꯨ ꯎꯞꯁꯤꯜꯂꯒ ꯇꯥꯅ ꯑꯔꯣꯏꯕ ꯑꯣꯏꯈꯤꯔꯝꯃꯤ꯫ ꯃꯇꯝ ꯑꯁꯤꯗ ꯀꯟꯅ ꯑꯍꯧꯕ ꯈꯣꯟꯖꯦꯜ ꯑꯃ ꯅꯣꯛꯂꯝꯂꯒ ꯇꯣꯡꯁꯥ ꯂꯥꯏ ꯐꯠꯇꯕ ꯆꯪꯂꯔꯕ ꯂꯣꯏꯇꯥꯡ ꯃꯐꯝ ꯑꯗꯨꯗꯒꯤ ꯃꯩꯈꯣꯏ ꯃꯅꯤꯜ ꯌꯨꯝ ꯑꯗꯨꯒꯤ ꯁꯥꯏꯖꯤꯟ ꯁꯌꯥ ꯑꯗꯨꯗ ꯂꯤꯊꯣꯛꯂꯒ ꯄꯥꯏꯊꯣꯛꯈ꯭ꯔꯦ꯫ ꯃꯇꯝ ꯑꯁꯤꯗ ꯑꯃꯥꯏꯕ ꯋꯥꯏꯊꯧꯒꯤ ꯃꯆꯥ ꯃꯁꯨ ꯌꯨꯝ ꯑꯁꯤꯗ ꯂꯩꯔꯤ ꯇꯨꯝꯂꯤ ꯍꯤꯞꯂꯤꯔꯤꯕ ꯀꯌꯥ ꯑꯗꯨ ꯆꯦꯟꯁꯤꯜꯂꯛꯂꯤ ꯍꯥꯏꯔꯒ ꯂꯥꯎ ꯈꯣꯡꯅ ꯁꯤꯔꯤꯕ ꯋꯥꯏꯊꯧ ꯑꯗꯨꯕꯨ ꯌꯦꯡꯅ ꯀꯞꯅꯔꯝꯃꯤ꯫ ꯅꯥꯀꯜ ꯑꯁꯣꯝꯅ ꯃꯩꯈꯣꯏ ꯃꯅꯤꯜꯂꯣꯏ ꯈꯥꯡꯅ ꯈꯥꯡꯅ ꯅꯣꯛꯂꯒ ꯄꯥꯏꯔꯛꯂꯦ ꯍꯥꯏꯔꯒ ꯂꯣꯏꯇꯥꯡꯒꯤ ꯃꯁꯥꯗ ꯆꯪꯂꯔꯕ ꯇꯣꯡꯁꯥ ꯃꯅꯤꯡꯒꯤ ꯎꯃꯪ ꯑꯗꯨ ꯇꯝꯅ ꯄꯥꯏꯁꯟꯈꯤ꯫ ꯂꯣꯏꯇꯥꯡꯒꯤ ꯃꯁꯥꯗꯨꯁꯨ ꯄꯨꯂꯞꯅ ꯂꯥꯏ ꯐꯠꯇꯕ ꯇꯣꯡꯁꯥꯅ ꯈꯨꯗꯨꯝ ꯆꯟꯈ꯭ꯔꯦ꯫ ꯑꯁꯨꯝ ꯇꯧꯅ ꯎꯃꯪ ꯑꯁꯤꯗ ꯆꯪꯅ ꯑꯍꯥꯟꯕ ꯕꯣꯆꯧꯅ ꯎ ꯌꯥꯟꯈꯤꯕ ꯅꯨꯃꯤꯠꯇꯨꯗꯒꯤ ꯃꯍꯥꯛꯀꯤ ꯃꯁꯥꯗ ꯇꯣꯡꯁꯥꯒꯤ ꯃꯩꯈꯣꯏ ꯃꯅꯤꯜꯂꯣꯏ ꯂꯣꯏꯅꯔꯛꯂꯗꯨꯅ ꯃꯍꯥꯛꯀꯤ ꯏꯅꯥꯎꯄꯨꯔꯣꯏꯕꯤ ꯃꯦꯝꯃꯒꯤ ꯃꯁꯥꯗ ꯆꯣꯡꯁꯤꯟꯈꯤꯕꯅꯤ꯫ ꯑꯗꯨꯝꯅ ꯄꯨꯛꯅꯤꯡꯗ ꯌꯥꯎꯔꯤꯕ ꯂꯣꯏꯇꯥꯡ ꯇꯥꯏꯕꯪ ꯐꯥꯎꯗ꯭ꯔꯤꯕꯗꯨꯗ ꯇꯣꯡꯁꯥꯒꯤ ꯊꯋꯥꯏꯅ ꯈꯨꯗꯨꯝ ꯆꯟꯈꯤ꯫ ꯄꯣꯛꯂꯛꯇ꯭ꯔꯤꯉꯩ, ꯇꯥꯏꯕꯪ ꯐꯥꯎꯔꯛꯇ꯭ꯔꯤꯉꯩꯗꯒꯤ ꯈꯨꯗꯨꯝ ꯆꯟꯈꯤꯕꯗꯨꯅ ꯍꯧꯖꯤꯛ ꯃꯌꯨꯝ ꯃꯀꯩ ꯄꯥꯜꯂꯕꯁꯤꯐꯥꯎ ꯈꯨꯗꯨꯝ ꯆꯟꯅ ꯃꯄꯨꯡ ꯐꯥꯅ ꯈꯨꯗꯨꯝ ꯆꯟꯁꯤꯟꯕ ꯍꯥꯏꯕꯗꯨ ꯑꯣꯏꯈꯤꯗꯨꯅ ꯂꯣꯏꯇꯥꯡ ꯇꯣꯡꯁꯥꯒꯤ ꯁꯥꯗꯣꯡ ꯑꯣꯏꯅ ꯇꯤꯟꯈ꯭ꯔꯦꯗꯣ, ꯃꯅꯤꯡꯒꯤ ꯎꯃꯪꯗꯨꯗ ꯌꯥꯇꯥꯈ꯭ꯔꯦꯗꯣ꯫ ꯄꯨꯝꯅꯃꯛ ꯑꯁꯤꯕꯨ ꯂꯣꯏꯅꯃꯛ ꯊꯥꯗꯣꯛꯂꯝꯗꯨꯅ ꯆꯠꯈꯤꯕ ꯃꯤ ꯑꯃꯗꯤ ꯉꯁꯤꯁꯨ ꯃꯃꯤꯠꯇ ꯃꯄꯤ ꯏꯔꯥ ꯇꯥꯅ ꯃꯍꯥꯛꯅ ꯃꯆꯥ ꯎꯅꯈꯤꯕ, ꯃꯄꯨꯔꯣꯏꯕꯒ ꯅꯨꯡꯁꯤꯅ ꯂꯦꯟꯈꯤꯕ ꯑꯗꯨꯕꯨ ꯅꯤꯡꯁꯤꯡ ꯅꯤꯡꯁꯤꯡꯅ ꯑꯍꯜꯒꯤ ꯃꯇꯝ ꯑꯣꯏꯔꯤꯕ ꯃꯍꯥꯛ ꯑꯗꯨ ꯁꯤꯕ ꯉꯥꯏꯅ ꯃꯄꯥꯝ ꯂꯝꯗꯝ ꯑꯗꯨꯗ ꯂꯦꯟꯈꯤ꯫ ꯃꯇꯥꯡ ꯑꯁꯤꯗ ꯃꯅꯤꯡꯒꯤ ꯎꯃꯪ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯑꯃꯨꯛꯀ ꯍꯟꯅ ꯕꯤꯀꯥꯁ NBSꯅ ꯃꯌꯥꯝꯕꯨ ꯈꯨꯔꯨꯝꯖꯔꯤ꯫